ꯍꯣꯏ ꯃꯌꯥꯝ, ꯉꯁꯤꯁꯤ ꯃꯥꯔꯆꯀꯤ ꯇꯥꯡ 8, ꯏꯪ ꯀꯨꯝꯖꯥ 2025, ꯊꯥꯡꯖ ꯅꯨꯃꯤꯠꯅꯤ꯫ ꯅꯨꯡꯊꯤꯜꯒꯤ ꯄꯨꯡ 3ꯒ ꯃꯤꯅꯤꯠ 40ꯔꯣꯝ ꯇꯥꯔꯦ꯫ ꯉꯁꯤ ꯕꯨꯕꯣꯟ ꯁꯥꯙꯨ ꯕꯥꯕꯥꯒ ꯏꯕꯥꯅꯤ ꯕꯣꯟ ꯇꯔꯥꯄꯨꯔꯗ ꯂꯩꯔꯤꯕ ꯕꯔꯥꯛ ꯃ꯭ꯌꯨꯖꯤꯌꯝ ꯑꯦꯟ ꯂꯥꯏꯕ꯭ꯔꯦꯔꯤꯗꯒꯤ ꯊꯣꯛꯆꯔꯛꯄꯅꯤ꯫ ꯊꯣꯛꯆꯔꯛꯑꯒ ꯑꯩꯍꯥꯛꯅ ꯂꯦꯞꯆꯔꯤꯕ ꯃꯐꯝ ꯑꯁꯤ ꯒꯣꯔꯒꯣꯔꯤ ꯍꯥꯏꯅ ꯈꯪꯅꯕ, ꯇꯥꯝꯅ ꯌꯦꯡꯕꯗꯗꯤ ꯌꯥꯝꯅ ꯅꯨꯡꯁꯤꯕ ꯃꯩꯇꯩ ꯑꯩꯈꯣꯏꯒꯤ ꯈꯨꯜꯂꯛ ꯈꯨꯡꯒꯪ ꯑꯃꯗ, ꯃꯩꯇꯩ ꯂꯩꯕ ꯈꯨꯡꯒꯪ ꯑꯃꯗ ꯂꯦꯞꯆꯔꯤꯕꯅꯤ꯫ ꯃꯩꯇꯩ ꯏꯃꯨꯡ ꯌꯨꯝꯊꯣꯡ ꯀꯌꯥꯃꯨꯛ ꯂꯩꯕ ꯈꯪꯖꯗꯦ꯫ ꯂꯥꯛꯏꯕ ꯂꯝꯕꯤꯁꯦ, ꯑꯩꯒꯤ ꯇꯨꯡꯗ ꯆꯠꯈ꯭ꯔꯤꯕ ꯂꯝꯕꯤꯁꯤ ꯀꯆꯥ ꯂꯝꯕꯤꯅꯤ꯫ ꯃꯁꯤ ꯁꯣꯅꯥꯏꯔꯣꯝꯗꯒꯤ ꯂꯥꯛꯄ ꯑꯩꯈꯣꯏꯒꯤ ꯀꯣꯟꯀ꯭ꯔꯤꯠ CC block ꯊꯥꯔꯕ ꯂꯝꯕꯤꯁꯤ ꯀꯤꯂꯣꯃꯤꯇꯔ 7ꯀꯨꯝꯕ, 7-8ꯒꯨꯝꯕ ꯆꯪꯉꯛꯑꯝꯒꯅꯤ꯫ ꯑꯗꯨꯒ ꯑꯩꯈꯣꯏꯅ ꯂꯥꯛꯆꯕꯅ ꯅꯍꯥꯟ ꯃꯃꯥꯡꯗ ꯑꯩꯅ ꯎꯠꯆꯈ꯭ꯔꯤꯕ, ꯑꯩꯅ ꯈ꯭ꯋꯥꯏꯒꯤ ꯃꯐꯝꯗ ꯁꯛꯇꯥꯛꯆꯈ꯭ꯔꯕ ꯖꯣꯔꯥꯒꯨꯜ ꯍꯥꯏꯕ ꯑꯗꯨꯒꯤ ꯀꯩꯊꯦꯜ, ꯑꯩꯈꯣꯏꯒꯤ ꯃꯪꯒꯣꯜꯄꯨꯔ ꯈꯥꯏꯕ, ꯑꯗꯣꯝꯗ ꯃꯪꯒꯣꯜꯄꯨꯔꯔꯣꯝꯗꯒꯤ ꯂꯥꯛꯆꯕꯅꯤ꯫ ꯑꯥꯗ ꯇꯨꯡꯗ ꯇꯥꯝꯅ ꯎꯔꯤꯕ ꯈꯨꯡꯒꯪ ꯑꯁꯤꯅ ꯃꯪꯒꯣꯜꯄꯨꯔꯅꯤ꯫ ꯃꯁꯤꯗꯒꯤ ꯊꯣꯛꯆꯈ꯭ꯔꯒ, ꯒꯣꯔꯒꯣꯔꯦ ꯍꯥꯏꯁꯤꯗꯒꯤ ꯊꯣꯛꯆꯈ꯭ꯔꯒ ꯉꯁꯤꯒꯤ ꯈ꯭ꯋꯥꯏ ꯃꯌꯥꯝꯒꯤ ꯃꯐꯝꯗ ꯑꯩꯈꯣꯏꯒꯤ ꯒꯣꯔꯒꯣꯔꯦ ꯍꯥꯏꯔꯤꯁꯤꯒ ꯃꯪꯒꯣꯜꯄꯨꯔꯒ ꯆꯥꯎꯔꯥꯛꯄ ꯃꯁꯛ ꯑꯃ ꯁꯛꯇꯥꯛꯆꯅꯕ ꯍꯣꯠꯅꯖꯕꯗꯨ ꯂꯣꯏꯁꯤꯟꯖꯒꯦ ꯍꯥꯏꯅ ꯊꯧꯔꯥꯡꯖꯔꯤ꯫ ꯑꯩ ꯃꯐꯝꯁꯤ ꯑꯩ ꯈ꯭ꯋꯥꯏꯒꯤ ꯃꯐꯝꯗ ꯎꯠꯆꯒꯦ꯫ ꯁꯤꯒꯤ ꯀꯆꯥ ꯂꯝꯕꯤꯅꯤ꯫ ꯃꯁꯤ ꯊꯣꯟꯕꯁꯨ ꯄꯪꯀꯨꯏ ꯀꯨꯏꯔꯝꯒꯗꯧꯕ ꯃꯥꯟꯗꯦ꯫ ꯃꯁꯤ ꯂꯩꯇ꯭ꯔꯤꯉꯩꯗꯗꯤ ꯌꯥꯝꯅ ꯅꯥꯇꯩ ꯆꯥꯔꯝꯒꯗꯧꯕ ꯃꯥꯟꯗꯦ꯫ ꯑꯗꯣ ꯁꯨꯝ ꯆꯪꯉꯛꯑꯒ ꯃꯁꯤ ꯂꯝꯖꯥꯎꯗꯒꯤ ꯀꯤꯂꯣꯃꯤꯇꯔ 1ꯔꯣꯝꯒꯤ ꯍꯤꯁꯥꯞꯇ ꯆꯪꯉꯛꯑꯦ꯫ ꯑꯗꯨꯒ ꯃꯥꯡꯗ ꯂꯩꯔꯤꯕ ꯃꯪꯒꯣꯜꯄꯨꯔ ꯈꯨꯡꯒꯪꯗꯒꯤꯁꯨ, ꯃꯪꯒꯣꯜꯄꯨꯔꯒꯤ ꯃꯌꯥꯏ, ꯃꯩꯇꯩ ꯈꯨꯡꯒꯪ ꯃꯪꯒꯣꯜꯄꯨꯔꯒꯤ ꯃꯌꯥꯏ ꯈꯨꯟꯌꯥꯏ ꯐꯥꯎꯔꯒ ꯂꯥꯛꯄ ꯂꯝꯕꯤꯁꯤꯁꯨ ꯀꯤꯂꯣꯃꯤꯇꯔ 1ꯔꯣꯝ ꯂꯧꯕꯨꯛ ꯂꯝꯍꯥꯡꯅ ꯈꯜꯂꯤ꯫ ꯑꯗꯨꯒ ꯃꯁꯤ ꯆꯪꯁꯤꯟꯖꯔꯛꯑꯦꯔꯒ ꯁꯤꯗꯩꯁꯤꯗ ꯁꯤ ꯃꯥꯡꯗ ꯎꯔꯤꯁꯤ ꯃꯩꯇꯩꯒꯤ ꯏꯃꯨꯡꯅꯤ꯫ ꯑꯗꯨꯒ ꯁꯤꯗꯩꯁꯤꯗ ꯑꯩꯈꯣꯏꯒꯤ ꯂꯝꯕꯤꯁꯤ ꯁꯣꯝꯗ ꯃꯈꯥ ꯄꯥꯡꯅ ꯆꯪꯁꯤꯟꯈ꯭ꯔꯤ, ꯃꯈꯥ ꯄꯥꯡꯅ, ꯃꯩꯇꯩ ꯀꯩꯅꯣꯁꯤꯡꯅꯦ, ꯑꯉꯥꯡꯁꯤꯡꯅꯦ ꯆꯠꯈ꯭ꯔꯤꯁꯦ꯫ ꯑꯗꯣ ꯁꯨꯃꯥꯏꯅ ꯇꯧꯗꯅ ꯁꯤꯗꯩꯁꯤꯗ ꯂꯝꯄꯥꯛ ꯑꯣꯏ ꯀꯔꯤ ꯑꯣꯏ, ꯂꯥꯏꯕꯨꯡ ꯑꯣꯏ, ꯂꯥꯏꯕꯨꯡꯗꯤ ꯅꯠꯇꯦ ꯃꯁꯦ, ꯑꯩꯈꯣꯏꯒꯤ ꯃꯨꯁꯜꯃꯥꯟꯁꯤꯡ ꯂꯩ꯫ ꯁꯤꯗ ꯁꯤꯁꯨ ꯃꯨꯁꯜꯃꯥꯟꯒꯤ ꯌꯨꯝꯅꯤ꯫ ꯁꯤꯗ ꯂꯩꯔꯤꯁꯤꯁꯨ ꯂꯧꯕꯨꯛ ꯂꯝꯍꯥꯡꯅ ꯏꯀꯣꯏ ꯀꯣꯏꯁꯤꯜꯂꯤ꯫ ꯑꯗꯨꯒ ꯁꯤꯗꯩꯁꯤꯗ ꯑꯁꯣꯝꯗꯁꯨ ꯂꯧꯕꯨꯛ ꯂꯝꯍꯥꯡ ꯂꯩ, ꯈꯣꯡꯂꯝꯒꯨꯝꯕ ꯑꯃ ꯆꯦꯟꯕ ꯃꯥꯜꯂꯤ꯫ ꯈꯣꯡꯂꯝꯂ ꯇꯨꯔꯦꯜꯂ ꯑꯩ ꯍꯪꯖꯒꯦ꯫ ꯑꯗꯨꯒ ꯑꯍꯥꯟꯕ ꯁꯤꯗꯩꯁꯤꯗ ꯎꯔꯤꯕ ꯑꯩꯈꯣꯏ ꯃꯁꯤ ꯒꯣꯔꯒꯣꯔꯤꯒꯤ ꯅꯣꯡꯆꯨꯞ ꯊꯪꯕ ꯈꯨꯟꯖꯤꯟꯅꯤ ꯑꯩꯅ ꯂꯦꯞꯆꯔꯤꯕꯁꯦ꯫ ꯃꯁꯤ ꯑꯩꯈꯣꯏꯅ ꯅꯣꯡꯄꯣꯛꯂꯣꯝꯗꯒꯤ ꯅꯣꯡꯆꯨꯞꯂꯣꯝꯗ ꯆꯪꯁꯤꯟꯖꯔꯛꯄꯅꯤ꯫ ꯑꯩ ꯃꯁꯤꯒꯤ ꯌꯨꯝꯁꯤꯗ ꯑꯍꯥꯟꯕ ꯑꯣꯏꯅ ꯆꯪꯁꯤꯟꯖꯒꯦ꯫ ꯃꯩꯇꯩ ꯃꯥꯜꯂꯤ ꯑꯍꯟ ꯑꯃ, ꯑꯍꯟ ꯅꯨꯄꯤ ꯑꯃꯁꯨ ꯂꯥꯛꯏ꯫ ꯌꯨꯝꯁꯤ ꯑꯩꯈꯣꯏ ꯁꯥꯗꯨ ꯕꯕꯥꯅ ꯍꯥꯟꯅ ꯑꯩꯈꯣꯏꯒꯤ ꯑꯁꯣꯝꯗ ꯂꯩꯔꯤꯕ ꯃꯩꯇꯩ ꯈꯨꯡꯒꯪꯁꯤꯡꯁꯤ ꯂꯝꯕꯤꯒꯤ ꯂꯝꯕꯤ ꯉꯥꯛꯇ, ꯑꯃꯔꯣꯝꯗꯩ ꯆꯠꯄꯁꯨ ꯌꯥꯕ, ꯑꯃꯔꯣꯝꯗꯩꯁꯨ ꯆꯠꯄ ꯌꯥꯕ, ꯅꯧꯅ ꯁꯦꯝꯒꯠꯂꯛꯄ ꯂꯝꯕꯤ, ꯑꯗꯒꯤ ꯐꯖꯅ ꯁꯦꯝꯃꯕ ꯂꯝꯕꯤ꯫ ꯑꯗ ꯑꯩꯈꯣꯏ ꯃꯩꯇꯩꯒꯤꯅ ꯌꯥꯝ ꯅꯨꯡꯉꯥꯏꯖꯔꯤꯁꯤ, ꯃꯩꯇꯩꯒꯤ ꯏꯔꯨꯖꯕ, ꯅꯣꯡꯃꯒꯤ ꯏꯔꯨꯖꯕꯗ ꯈꯨꯗꯩ ꯑꯣꯏꯔꯁꯨ, ꯑꯗꯒꯤ ꯐꯅꯦꯛ ꯑꯣꯏꯔꯁꯨ, ꯇꯨꯝꯃꯦ ꯍꯥꯏꯔꯒ, ꯕꯥꯠꯔꯨꯝ ꯂꯩꯕ ꯑꯣꯏꯇꯥꯔꯁꯨ, ꯇꯨꯝꯃꯦ ꯍꯥꯏꯔꯒ ꯑꯩꯈꯣꯏꯒꯤ ꯄꯣꯂꯥꯡꯈꯣꯛꯇ ꯀꯔꯤꯗ ꯐꯧꯕꯁꯦ꯫ ꯑꯗ ꯃꯔꯨ ꯑꯣꯏꯅ ꯃꯩꯇꯩ ꯅꯨꯄꯤꯒꯤ ꯐꯅꯦꯛꯁꯤꯗꯤꯕ ꯍꯦꯛꯇ ꯃꯩꯇꯩꯒꯤ ꯏꯃꯨꯡꯅꯤ ꯍꯥꯏꯕꯁꯤ ꯍꯦꯛꯇ ꯈꯪꯕ ꯉꯝꯃꯦ ꯁꯨꯃꯥꯏꯅ ꯆꯠꯄꯁꯤꯗ꯫ ꯑꯗꯣ ꯁꯤ ꯃꯩꯇꯩꯒꯤ ꯏꯃꯨꯡꯅꯤ꯫ ꯑꯣ, ꯁꯣꯝꯒꯤ ꯌꯨꯝꯁꯤꯅ ꯃꯌꯥꯡꯂꯣ? ꯁꯣꯝꯒꯤ ꯌꯨꯝꯁꯤ ꯃꯌꯥꯡꯂꯣ? ꯑꯣ, ꯃꯩꯇꯩꯅꯦꯕ꯫ ꯁꯤꯗ ꯃꯌꯥꯝ ꯄꯨꯂꯞ ꯂꯩ꯫ ꯑꯩ ꯅꯨꯄꯤ ꯃꯆꯥꯁꯤꯡꯒ ꯄꯨꯂꯞ ꯂꯩ꯫ ꯅꯣꯏ ꯄꯨꯂꯞ ꯑꯝꯇ ꯊꯣꯛꯂꯛꯑꯣ ꯍꯦ, ꯏꯀꯥꯏꯗꯅ ꯆꯪꯈꯤꯅꯨ꯫ ꯅꯠꯇꯦ, ꯅꯠꯇꯦ, ꯐꯣꯇꯣ ꯀꯩꯅꯣ ꯂꯧꯕ ꯀꯥꯏꯁꯦ ꯍꯦꯛꯇ ꯌꯥꯄꯣꯟꯇꯦꯗ꯫ ꯀꯩꯒꯤꯅꯣ? ꯏꯟꯗꯣꯟ ꯒꯣꯔꯒꯣꯔꯦꯁꯤ ꯃꯤ ꯀꯌꯥꯝ ꯂꯩꯒꯦ? ꯃꯩꯇꯩ ꯌꯨꯝ ꯀꯌꯥꯝ ꯂꯩꯒꯦ? ꯑꯦ, ꯌꯥꯝꯃꯤꯍꯦ ꯏꯕꯨꯡꯉꯣ꯫ ꯀꯗꯣꯝꯗ ꯆꯠꯈ꯭ꯔꯤꯅꯣ? ꯁꯤꯗꯩꯁꯤꯗ ꯃꯌꯥꯡ ꯅꯨꯄꯤ ꯑꯃꯁꯨ ꯂꯦꯞꯄꯤ꯫ ꯁꯤꯗ ꯁꯨꯝ ꯆꯠꯈꯤꯕꯅꯤ꯫ ꯁꯨꯝ ꯑꯁꯤꯒꯤꯗꯤ ꯃꯌꯥꯡ ꯄꯥꯡꯒꯜ ꯂꯩꯍꯧꯕ ꯃꯥꯜꯂꯤꯗ꯫ ꯑꯁꯤ ꯌꯨꯝꯁꯤꯒ, ꯅꯣꯏ ꯍꯧꯖꯤꯛꯀꯤꯁꯤꯒ ꯑꯅꯤꯁꯦ ꯃꯌꯥꯡ꯫ ꯁꯤꯒꯤ ꯀꯔꯝꯕ? ꯁꯦ ꯃꯅꯨꯡꯗ ꯌꯨꯝ ꯑꯃ ꯂꯩ꯫ ꯃꯅꯨꯡꯗ ꯌꯨꯝ ꯑꯃ, ꯑꯁꯤꯅ ꯃꯌꯥꯡꯅꯦꯕ꯫ ꯑꯗꯒꯤ ꯑꯁꯣꯝꯒꯤꯁꯤꯒ? ꯁꯣꯝꯒꯤꯁꯤꯒ꯫ ꯑꯗꯨ ꯃꯩꯇꯩꯅ ꯀꯗꯥꯏꯗꯩ ꯂꯩꯔꯤꯅꯣ? ꯃꯩꯇꯩꯅ ꯕꯥꯃꯣꯟ ꯊꯣꯡꯒꯥꯟꯗꯩꯅꯦ꯫ ꯁꯤꯒꯩ ꯍꯧꯔꯦ ꯃꯩꯇꯩ꯫ ꯁꯤꯒꯩ ꯍꯧꯏ ꯅꯠꯇ꯭ꯔꯣ? ꯑꯩꯈꯣꯏ ꯁꯤꯒ ꯑꯩꯈꯣꯏ ꯌꯨꯝ ꯑꯅꯤꯁꯤ꯫ ꯌꯨꯝ ꯑꯅꯤꯁꯤ ꯂꯩꯔꯦ꯫ ꯑꯍꯨꯝꯁꯦ, ꯑꯩꯈꯣꯏꯒ ꯑꯍꯨꯝ꯫ ꯃꯥꯡꯗ ꯑꯩꯈꯣꯏ ꯊꯣꯡꯒꯥꯟ ꯂꯩꯌꯦꯕ꯫ ꯍꯥ? ꯃꯥꯡꯗ ꯑꯩꯈꯣꯏ ꯌꯨꯝ ꯂꯩꯌꯦꯕ, ꯁꯤ ꯑꯩ ꯏꯆꯥꯅꯨꯄꯤꯒꯤ ꯌꯨꯝꯅꯦꯕ꯫ ꯑꯍꯨꯝ ꯂꯩ꯫ ꯕꯥꯃꯣꯟ ꯊꯣꯡꯒꯥꯟ ꯂꯩꯅ, ꯂꯥꯏꯅꯤꯡꯊꯧ ꯌꯧꯕꯁꯦ ꯃꯤꯇꯩ ꯃꯇꯩ꯫ ꯑꯗꯨ ꯃꯌꯥꯡꯒꯤ ꯌꯨꯝ ꯀꯌꯥ ꯈꯜꯂꯒꯅꯣ ꯕꯥꯃꯣꯟ ꯏꯃꯨꯡ ꯂꯩꯗꯣꯏꯁꯦ? ꯑꯁꯤ ꯊꯥꯗꯣꯛꯑꯒ ꯊꯣꯡꯒꯥꯟ ꯑꯃ ꯃꯊꯪꯒꯤ ꯊꯣꯡꯒꯥꯟꯗꯨꯒ ꯕꯥꯃꯣꯟꯒꯤ, ꯑꯩꯈꯣꯏꯒꯤ ꯑꯗꯨꯒꯤ ꯃꯊꯪꯗ ꯕꯥꯃꯣꯟꯒꯤ꯫ ꯏꯟꯗꯣꯟ ꯆꯍꯤ ꯀꯌꯥ ꯁꯨꯔꯒꯦ? ꯏꯁ, ꯏꯕꯨꯡꯉꯣ, ꯆꯍꯤ ꯌꯥꯝꯃꯝꯃꯅꯤ꯫ ꯀꯌꯥꯝ ꯁꯨꯔꯦ? 80꯫ ꯑꯍꯟꯗꯨ ꯅꯠꯇꯦꯅꯦ, ꯅꯪꯉꯣꯟꯗ, ꯅꯣꯏꯗ ꯏꯕꯦꯝꯃ, ꯅꯣꯏ ꯌꯨꯝꯅꯥꯛ ꯀꯩꯌꯨꯝꯅꯣ, ꯁꯤꯒꯤ ꯈꯨꯟꯁꯤꯗ ꯃꯩꯇꯩ ꯀꯌꯥꯝ ꯂꯩ, ꯀꯩꯗꯧꯏ ꯀꯥꯏꯅ ꯍꯪꯕꯁꯤ ꯌꯥꯗꯕ꯭ꯔꯣ? ꯅꯨꯄꯥ ꯃꯆꯥ ꯑꯃ ꯂꯩꯔꯝꯗ, "ꯏꯕꯨꯡꯉꯣ, ꯅꯪ ꯅꯃꯤꯡ ꯀꯔꯤ ꯀꯧꯏ, ꯌꯨꯝꯅꯥꯛ ꯀꯔꯤꯅꯣ?" ꯑꯗꯒꯤ, ꯍꯥ, ꯑꯗꯨ ꯍꯪꯗꯣꯏꯅꯦ꯫ ꯑꯗꯣ ꯀꯩꯅꯣ, ꯅꯪꯒꯤ ꯅꯨꯄꯤ ꯃꯆꯥꯁꯤꯡ ꯂꯩꯔꯤꯁꯤꯅ ꯑꯁꯨꯛ ꯌꯥꯝꯅ ꯀꯟꯅ ꯀꯩꯅꯣ ꯇꯧꯔꯤꯁꯤ ꯀꯔꯤꯅꯣ? ꯀꯟꯒꯅꯨ, ꯑꯗꯨꯃꯥꯏꯅ ꯇꯧꯒꯅꯨ꯫ ꯂꯪꯐꯩꯗꯩ ꯂꯥꯛꯏꯅꯤ, ꯅꯣꯏꯒꯤ ꯈꯨꯟꯂꯣꯟ, ꯈꯨꯟꯒꯤ ꯂꯝꯂꯥꯟꯕꯅꯤ ꯂꯥꯛꯏꯁꯦ꯫ ꯀꯅꯥꯅꯣ ꯀꯔꯤꯅꯣ ꯈꯪꯉꯨ꯫ ꯚꯤꯗꯤꯑꯣꯗ ꯑꯔꯥꯟꯕ ꯇꯧꯔꯁꯨ ꯅꯣꯏꯅ, ꯅꯣꯏ ꯑꯗꯨ ꯌꯥꯝ ꯀꯜꯂꯗꯤ, ꯅꯣꯏ ꯑꯗꯨ ꯌꯥꯝꯅ ꯁꯤꯡꯕ ꯑꯣꯏꯇꯥꯔꯗꯤ ꯚꯤꯗꯤꯑꯣꯗ ꯑꯗꯨ ꯅꯝꯕ ꯌꯥꯕ꯭ꯔꯥ ꯍꯥꯏꯕ ꯌꯥꯏꯅ? ꯍꯥ? ꯅꯠꯇꯦꯅꯦ, ꯅꯣꯏ ꯌꯨꯇꯨꯕꯀꯤ ꯀꯔꯤꯒꯤ ꯋꯥ ꯇꯣꯛꯑꯣꯅꯦ꯫ ꯅꯨꯄꯤ ꯃꯆꯥꯁꯤꯡ ꯃꯆꯤꯟ ꯌꯥꯝ ꯀꯜꯂꯤꯗꯨ, ꯑꯩꯅ ꯑꯔꯥꯟꯕ ꯅꯝꯗꯅ ꯈꯣꯠꯇꯅ ꯉꯥꯡꯗꯅ ꯁꯛꯇꯅ ꯇꯧꯔꯗꯤ ꯑꯗꯨ ꯇꯧ ꯌꯥꯕ꯭ꯔꯥ ꯍꯥꯏꯅ ꯅꯣꯏ ꯈꯨꯟ ꯀꯧꯕ ꯌꯥꯏꯑꯕ꯫ ꯑꯗꯨ ꯑꯣꯏꯔꯗꯤ ꯀꯔꯤꯒꯤꯅꯣ ꯑꯗꯨ ꯌꯥꯝꯅ ꯀꯟꯅ ꯀꯩꯅꯣ ꯇꯧꯗꯅ ꯑꯩꯉꯣꯟꯗ ꯍꯧꯖꯤꯛ ꯉꯥꯡꯈ꯭ꯔꯤꯕ ꯋꯥꯗꯨ, ꯅꯣꯏ ꯑꯗꯨ ꯐꯖꯕ꯭ꯔꯥ? ꯑꯣꯖꯥꯁꯤꯡ ꯂꯩꯕꯗꯣ ꯅꯣꯏ, ꯑꯩꯈꯣꯏ ꯑꯗꯨ ꯍꯪꯉꯛꯀꯗꯣꯏꯅꯤꯅꯦ ꯅꯣꯏꯗ꯫ ꯑꯣꯖꯥꯁꯤꯡ ꯀꯗꯥꯏꯗ ꯂꯩ, ꯀꯔꯤ, ꯀꯅꯥ ꯀꯅꯥ ꯈꯨꯟꯒꯤ ꯑꯍꯜ ꯂꯩꯕ ꯀꯅꯥ, ꯑꯗꯨ ꯍꯪꯕꯗꯨ ꯀꯥꯟꯅꯗꯦ꯫ ꯇꯧꯒꯅꯨ꯫ ꯋꯥꯠꯂꯤ ꯇꯧꯏꯅꯦꯕ꯫ ꯃꯣꯏ ꯆꯥꯎꯈꯠꯄ ꯋꯥꯠꯂꯤ ꯇꯧꯏꯅꯦꯕ, ꯂꯥꯏꯔꯤꯛ ꯂꯥꯏꯁꯨ ꯍꯩꯔꯝꯃꯣꯏ꯫ ꯑꯗꯨ ꯌꯥꯝꯅ ꯀꯩꯅꯣ ꯇꯧꯒꯗꯧ ꯅꯠꯇꯦ꯫ ꯇꯧꯒꯅꯨ ꯑꯗꯨꯃꯥꯏꯅ ꯃꯤ ꯂꯥꯛꯄꯗ꯫ ꯑꯍꯥꯟꯕ ꯃꯩꯇꯩ ꯌꯨꯝꯅꯦ ꯆꯪꯉꯨꯕꯁꯤꯗꯤ ꯕꯦꯔꯥ ꯀꯥꯔꯦ ꯍꯥꯏꯇꯥꯔꯦ꯫ ꯅꯨꯄꯥ ꯅꯍꯥ ꯂꯩꯇꯦ, ꯑꯗꯨꯅ ꯋꯥꯔꯤ ꯁꯥꯟꯅꯕ ꯌꯥꯔꯣꯏ ꯍꯥꯏꯗꯅ ꯇꯧꯔꯒ ꯊꯣꯛꯂꯛꯑꯦ꯫ ꯑꯗꯨ ꯃꯣꯏꯁꯤ ꯃꯌꯥꯡꯒ ꯂꯩꯃꯤꯟꯅꯩ꯫ ꯃꯌꯥꯡꯁꯤ ꯀꯔꯝꯕ ꯃꯌꯥꯡꯅꯣꯁꯨ ꯈꯪꯗꯔꯦ꯫ ꯑꯗꯨ ꯍꯪꯅꯕꯒꯤ ꯈꯨꯗꯣꯡꯆꯥꯕꯁꯨ ꯄꯤꯔꯛꯇ꯭ꯔꯦ ꯍꯥꯏꯇꯥꯔꯦ꯫ ꯁꯤꯁꯨ ꯃꯌꯥꯡꯒꯤ ꯌꯨꯝꯅꯤ꯫ ꯃꯌꯥꯡꯒ ꯌꯨꯝꯂꯣꯟꯅꯔꯒ ꯍꯦꯛꯇ ꯁꯨꯃꯥꯡ ꯄꯨꯟꯕꯒꯤ ꯃꯑꯣꯡꯗ ꯂꯩꯕꯒꯤ ꯃꯑꯣꯡꯅꯤ꯫ ꯁꯤꯅꯤ ꯒꯣꯔ ꯒꯣꯔꯦ꯫ ꯑꯩꯒꯥ ꯑꯃ ꯂꯩ ꯍꯥꯏꯌꯦ꯫ ꯑꯩꯒꯥꯒꯤ ꯃꯌꯨꯝꯗ ꯆꯪꯉꯒ ꯍꯪꯕ ꯇꯥꯔꯦ꯫ ꯑꯩꯗꯤ ꯈꯔ ꯂꯦꯞꯄꯤ, ꯁꯥꯙꯨ ꯕꯕꯥꯒ ꯋꯥꯔꯤ ꯁꯥꯟꯅꯔꯤ꯫ ꯑꯩꯅ ꯍꯥꯏꯕꯗ ꯀꯔꯤ ꯍꯥꯏꯔꯛꯄ ꯌꯦꯡ ꯇꯥꯔꯦ꯫ ꯁꯣꯝꯒꯤ ꯌꯨꯝ ꯑꯍꯥꯟꯕ ꯆꯪꯉꯨꯕꯁꯤꯗꯤ, ꯏꯃꯥ ꯏꯄꯦꯝꯃ꯫ ꯈꯪꯗꯅ ꯇꯧꯕ ꯑꯣꯏꯔꯝꯒꯅꯤ꯫ ꯅꯠꯇꯦ, ꯈꯪꯗꯕꯗꯣ, ꯑꯗꯨ ꯃꯣꯏ ꯈꯤꯇꯪ, ꯁꯤꯁꯨ ꯃꯩꯇꯩꯒꯤ ꯌꯨꯝꯂꯣ? ꯑꯁꯤ ꯕꯥꯃꯣꯟ ꯌꯨꯝꯅꯤ꯫ ꯕꯥꯃꯣꯟ, ꯑꯩꯒꯥꯔꯣ? ꯑꯩꯒꯥ, ꯑꯩꯒꯥ꯫ ꯅꯠꯇꯦ, ꯑꯩꯒꯥꯔꯣ ꯊꯣꯛꯄꯤꯔꯛꯏꯁꯦ? ꯏꯁꯥ? ꯑꯩꯒꯥ꯫ ꯑꯍꯥꯟꯕꯗ ꯀꯩ ꯀꯩꯅꯣ ꯃꯌꯥꯝ ꯇꯧꯔꯛꯄ ꯁꯣꯝ ꯅꯥꯀꯟꯒꯤꯅꯤ ꯑꯩꯁꯦ꯫ ꯑꯣ, ꯑꯣ, ꯑꯣ꯫ ꯑꯗꯨ ꯑꯁꯤꯅ ꯑꯩꯒꯥꯒꯤ ꯊꯧꯔꯥꯅꯤ꯫ ꯊꯧꯔꯥꯅꯤ, ꯈꯨꯔꯨꯝꯖꯔꯤ, ꯍꯔꯦ ꯀ꯭ꯔꯤꯁꯅ꯫ ꯊꯧꯔꯥꯅꯤꯗꯤ ꯀꯩ ꯌꯨꯝꯅꯣ? ꯂꯥꯏꯃꯌꯨꯝ꯫ ꯂꯥꯏꯃꯌꯨꯝ꯫ ꯏꯄꯥꯝꯗꯤ ꯀꯔꯣꯝꯒꯤ? ꯏꯄꯥꯝꯅ ꯂꯈꯤꯄꯨꯔꯔꯣꯝꯒꯤ꯫ ꯂꯈꯤꯄꯨꯔꯔꯣꯝꯒꯤ? ꯏꯄꯥꯝꯒꯤ ꯌꯨꯝꯅꯥꯛꯇꯤ? ꯕ꯭ꯔꯍ꯭ꯃꯆꯥꯔꯤ꯫ ꯅꯠꯇꯦꯅꯦ, ꯑꯩꯈꯣꯏꯒꯤ ꯒꯣꯔ ꯒꯣꯔꯦꯁꯤꯗ ꯃꯩꯇꯩ ꯌꯨꯝ ꯀꯌꯥ ꯂꯩꯒꯦ? ꯃꯩꯇꯩ ꯌꯨꯝ 72, 3 ꯂꯩ꯫ ꯏꯅꯥꯎꯒꯤ ꯃꯤꯡꯗꯤ ꯀꯔꯤ ꯀꯧꯒꯦ? ꯑꯩ ꯔꯥꯖꯦꯟ ꯀꯧꯏ꯫ ꯀꯩ ꯌꯨꯝꯅꯣ? ꯑꯩ ꯂꯩꯐꯥꯛꯄꯝꯅꯤ꯫ ꯊꯕꯛ ꯏꯪꯈꯥꯡꯗꯤ ꯀꯔꯤ? ꯊꯕꯛ ꯏꯪꯈꯥꯡꯒ ꯇꯧꯗꯦꯗ, ꯑꯩꯈꯣꯏꯁꯦ ꯀꯩꯅꯣꯗ, ꯑꯂꯨꯋꯥ ꯍꯥꯏꯗꯥꯏ꯫ ꯃꯩꯇꯩꯂꯣꯟꯗ ꯍꯥꯏꯔꯒ, ꯃꯌꯥꯡꯂꯣꯟꯗ ꯍꯥꯏꯔꯒ, ꯂꯧ ꯁꯨꯕ ꯃꯤꯅꯤ꯫ ꯂꯧ ꯁꯨꯕꯅꯤ꯫ ꯂꯧꯗꯤ ꯂꯩꯕ ꯅꯠꯇ꯭ꯔꯣ? ꯈꯖꯤꯛ ꯈꯔꯥꯛ ꯁꯨꯝ ꯃꯤꯒꯤ ꯁꯨꯅ ꯁꯤꯒꯤ ꯂꯧꯀꯣꯟꯁꯦ ꯃꯩꯇꯩꯒꯤ ꯃꯌꯥꯝꯒꯤ ꯌꯥꯎꯕ꯭ꯔꯣ? ꯃꯩꯇꯩꯒꯤ ꯀꯩꯅꯣ ꯇꯧꯔꯤꯁꯦ꯫ ꯏꯁ, ꯌꯥꯝ ꯅꯨꯡꯉꯥꯏ꯫ ꯃꯩꯇꯩꯒꯤ ꯏꯅꯥꯎꯗꯤ? ꯑꯩꯁꯨ ꯌꯥꯝꯅ ꯁꯥꯏꯅꯤ꯫ ꯀꯩ ꯌꯨꯝꯅꯣ, ꯀꯔꯤ ꯃꯤꯡꯅꯣ? ꯑꯩ ꯕ꯭ꯔꯖꯦꯁꯣꯔ ꯀꯧꯔꯤ꯫ ꯍꯣꯏ, ꯀꯩ ꯌꯨꯝꯅꯣ? ꯈꯥꯉꯦꯝꯕꯝ꯫ ꯈꯥꯉꯦꯝꯕꯝ꯫ ꯑꯗꯣ ꯂꯧ ꯑꯗꯨꯝ ꯁꯨꯕ? ꯂꯧ ꯁꯨꯕ꯫ ꯏꯕꯦꯝꯃ, ꯂꯥꯏ ꯀꯔꯤꯅꯣ? ꯑꯩꯈꯣꯏꯁꯦ ꯀꯩꯅꯣꯗ ꯏꯕꯨꯙꯧꯒꯤ ꯁꯦꯕꯥ ꯈꯔ ꯇꯧꯏ, ꯑꯩꯒꯤ ꯅꯨꯄꯤꯅꯤ꯫ ꯅꯠꯇꯦ, ꯏꯕꯨꯙꯧ ꯄꯥꯈꯪꯕꯒꯤ ꯏꯕꯨꯙꯧ ꯂꯥꯏꯁꯪ ꯂꯩꯕ꯭ꯔꯣ? ꯀꯗꯥꯏꯗ? ꯃꯆꯥ ꯑꯃꯈꯛꯇꯨ ꯑꯁꯤꯗ ꯂꯥꯏꯁꯪ ꯃꯆꯥ ꯑꯃꯈꯛ ꯂꯩ, ꯌꯨꯝꯗꯅꯤꯗ꯫ ꯌꯨꯝꯗ? ꯌꯨꯝ ꯑꯁꯣꯝꯗ ꯑꯃꯨꯛ ꯂꯩꯔꯤꯕ꯭ꯔꯣ ꯍꯥꯏꯁꯦ? ꯅꯠꯇꯦ, ꯍꯧꯖꯤꯛ ꯑꯍꯥꯟꯕ ꯆꯪꯉꯛꯄꯗꯣ꯫ ꯑꯁ, ꯑꯉꯥꯡ ꯆꯪꯕꯗꯨ ꯑꯩ ꯅꯆꯥꯅꯨꯄꯤꯁꯤꯡꯒ ꯂꯩꯍꯧꯔꯤꯗꯣ? ꯑꯩꯈꯣꯏꯅ ꯏꯌꯥꯝꯕꯒꯤ ꯃꯆꯥꯁꯤꯡꯅꯤ꯫ ꯑꯁ, ꯑꯩ ꯂꯥꯎꯔꯒ ꯆꯪꯉꯛꯑꯝꯃꯤꯍꯦ꯫ ꯅꯣꯏ ꯀꯔꯤꯅꯣ? ꯅꯠꯇꯦ, ꯃꯤꯅ ꯋꯥ ꯍꯪꯕ, ꯀꯦꯃꯦꯔꯥ ꯂꯧꯕ ꯍꯥꯏꯔꯤꯗꯣ ꯁꯦꯔꯥꯟ ꯇꯨꯔꯥꯟ꯫ ꯑꯃꯨꯛꯐꯥꯎ ꯇꯧꯖꯗꯕꯗꯣ ꯀꯤꯗꯧꯔꯦ꯫ ꯅꯠꯇꯦ, ꯊꯧꯔꯥꯅꯤ꯫ ꯑꯣꯖꯥꯅ ꯀꯩ ꯂꯝꯒꯤ? ꯑꯩꯗꯤ ꯏꯝꯐꯥꯜꯒꯤꯅꯦ꯫ ꯊꯣꯔꯛꯑꯅꯤ, ꯉꯥꯏꯈꯣꯅꯦ, ꯅꯠꯇꯦ꯫ ꯄꯣꯏꯂꯥ ꯑꯩꯈꯣꯏꯁꯦ ꯇꯧꯗꯕꯗ ꯄꯣꯏꯂꯥ ꯆꯪꯉꯛꯄꯗꯣ, ꯑꯗꯣ ꯀꯩꯅꯣꯗ ꯍꯪꯒꯣꯏꯗꯅ ꯇꯧꯕ ꯑꯣꯏꯔꯝꯒꯅꯤꯗ꯫ ꯔꯥꯖꯦꯟꯗ ꯍꯪꯉꯒ ꯂꯣꯏ ꯊꯣꯛ ꯇꯥꯔꯦ꯫ ꯒꯣꯔꯣꯒꯣꯔꯤꯗ ꯀꯔꯤ ꯀꯔꯤ ꯀꯌꯨꯝ ꯂꯩꯒꯦ? ꯅꯣꯏ ꯈꯥꯉꯦꯝꯕꯝ꯫ ꯅꯣꯏꯗꯒꯤ ꯍꯧꯔꯣ꯫ ꯑꯩꯈꯣꯏꯗ ꯂꯩꯐ꯭ꯔꯥꯛꯄꯝ꯫ ꯂꯩꯐ꯭ꯔꯥꯛꯄꯝ꯫ ꯑꯁꯤꯅ ꯚꯥꯃꯣꯟꯁꯤꯅ ꯂꯥꯏꯃꯌꯨꯝ꯫ ꯂꯥꯏꯃꯌꯨꯝ꯫ ꯑꯗꯒꯤꯗꯤ ꯃꯩꯔꯦꯝꯕꯝ꯫ ꯃꯩꯔꯦꯝꯕꯝ꯫ ꯑꯗꯩꯗꯤ ꯃꯩꯔꯦꯝꯕꯝ ꯃꯇꯨꯡꯗ ꯈꯥꯉꯦꯝꯕꯝ꯫ ꯈꯥꯉꯦꯝꯕꯝ꯫ ꯈꯥꯉꯦꯝꯕꯝꯒꯤ ꯃꯇꯨꯡꯗ, ꯂꯥꯏꯁ꯭ꯔꯝ ꯑꯃꯁꯨ ꯂꯩꯔꯤ꯫ ꯃꯔꯛꯇꯨꯗ ꯂꯥꯏꯁ꯭ꯔꯝ ꯑꯃ ꯂꯩꯍꯧꯔꯦ꯫ ꯑꯗꯨꯒꯤ ꯃꯊꯪꯗ ꯃꯣꯏꯔꯥꯡꯊꯦꯝ꯫ ꯑꯗꯒꯤꯗꯤ ꯑꯈꯣꯝ ꯍꯥꯏꯅ ꯂꯩ꯫ ꯑꯗꯩ ꯑꯃꯨꯛ ꯃꯣꯏꯔꯥꯡꯊꯦꯝ꯫ ꯑꯗꯨꯗꯒꯤ ꯑꯃꯨꯛ ꯃꯣꯏꯔꯥꯡꯊꯦꯝ꯫ ꯑꯗꯒꯤ ꯑꯃꯨꯛꯀ ꯑꯃꯨꯛ ꯃꯩꯔꯦꯝꯕꯝ꯫ ꯑꯗꯨꯒꯤ ꯃꯊꯪꯗ ꯑꯃꯨꯛꯀ ꯑꯃꯨꯛ ꯂꯩꯐ꯭ꯔꯥꯛꯄꯝ꯫ ꯑꯗꯨꯒꯤ ꯃꯊꯪꯗ ꯃꯣꯏꯔꯥꯡꯊꯦꯝ ꯈꯔ ꯂꯩꯔꯦ, ꯃꯗꯒꯤꯗꯤ ꯁꯤꯅꯥꯝ꯫ ꯁꯤꯅꯥꯝ꯫ ꯑꯣ, ꯁꯤꯈꯩꯅꯦꯕ꯫ ꯑꯗꯨꯏ ꯃꯔꯛꯇꯨꯗ ꯃꯩꯁꯅꯥꯝ ꯑꯃꯈꯛꯀ ꯂꯩ꯫ ꯑꯣ, ꯑꯗꯨꯅ ꯄꯨꯟꯅ ꯃꯌꯥꯡꯗꯤ ꯑꯃꯐꯥꯎ ꯌꯥꯟꯗ꯭ꯔꯦ꯫ ꯁꯤꯗ ꯃꯌꯥꯡꯗꯤ ꯌꯥꯎꯗꯦ꯫ ꯑꯁꯣꯝ ꯅꯥꯀꯟꯗ ꯑꯗꯨ ꯂꯥꯟꯊꯣꯛꯈ꯭ꯔꯒ ꯑꯃꯨꯛꯀ ꯑꯃꯨꯛ ꯅꯥꯠ ꯍꯥꯏꯅꯅꯦ꯫ ꯖꯨꯒꯤ꯫ ꯖꯨꯒꯤ꯫ ꯅꯥꯠ ꯖꯨꯒꯤ꯫ ꯑꯣ, ꯅꯥꯠ ꯂꯩꯔꯒ ꯑꯃꯨꯛ ꯃꯩꯇꯩ ꯂꯩꯗꯣꯏꯔꯥ? ꯑꯗꯨꯒ ꯊꯪꯅꯕꯗꯗꯤ ꯁꯨꯝ ꯗꯃꯥꯏ ꯁꯝꯅꯔꯤꯗꯣ꯫ ꯗꯃꯥꯏꯒꯤ ꯁꯣꯝ ꯅꯥꯀꯟꯗ꯫ ꯑꯣ, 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 ꯑꯣ꯫ ꯑꯗꯨꯏ ꯂꯧꯕꯨꯛ ꯃꯆꯥ ꯑꯃ ꯆꯠꯂꯒ ꯗꯃꯥꯏ꯫ ꯁꯤꯒꯤꯁꯦ ꯌꯨꯝꯂꯣꯟ ꯀꯌꯥ ꯂꯩꯒꯦ? ꯑꯉꯥꯡ ꯋꯥꯏꯁꯦ ꯕꯣꯟꯇ꯭ꯔꯥꯄꯨꯔꯗꯁꯨ ꯍꯥꯏ ꯁ꯭ꯀꯨꯜ ꯑꯣꯖꯥꯗ ꯑꯣꯏꯔꯝꯕꯅꯦ꯫ ꯑꯗꯣ ꯍꯧꯖꯤꯛꯇꯤ ꯔꯤꯇꯥꯌꯔ ꯑꯣꯏꯔꯦ, ꯁꯥꯏꯈꯣꯝ ꯆꯤꯡꯗ ꯑꯣꯏꯔꯝꯕꯗꯒꯤ ꯔꯤꯇꯥꯌꯔ ꯑꯣꯏꯔꯦ꯫ ꯔꯤꯇꯥꯌꯔ ꯑꯣꯏꯔꯦꯕ? ꯔꯤꯇꯥꯌꯔ ꯑꯣꯏꯔꯦ꯫ ꯅꯠꯇꯦ, ꯑꯣꯖꯥ ꯉꯧꯕ ꯍꯣꯏ ꯅꯠꯇꯕ, ꯀꯅꯥ ꯀꯅꯥ ꯊꯕꯛ ꯏꯪꯈꯥꯡ ꯇꯧꯕ ꯀꯅꯥ ꯀꯅꯥ ꯂꯩꯒꯦ? ꯂꯩꯗ, ꯑꯌꯥꯝꯕꯗ꯫ ꯑꯁ, ꯑꯩꯒ ꯑꯍꯟ ꯑꯃ ꯊꯣꯛꯂꯛꯑꯦ, ꯂꯣꯏ ꯈꯪꯉꯦ꯫ ꯁꯤꯒꯤ ꯂꯝꯕꯤꯁꯦ, ꯁꯤꯒꯤ ꯂꯝꯕꯤꯁꯤ ꯁꯨꯃꯥꯏꯅ ꯂꯩꯔꯛꯄ ꯀꯌꯥꯝ ꯀꯨꯏꯔꯒꯦ? ꯑꯁ, ꯑꯣꯖꯥ, ꯃꯁꯤ ꯑꯩꯈꯣꯏꯅ ꯈꯪꯖꯔꯛꯄꯗꯒꯤ ꯁꯨꯃꯥꯏꯅ ꯁꯨꯝ ꯂꯩꯔꯝꯃꯤ꯫ ꯁꯤ ꯆꯍꯤ ꯑꯩ ꯁꯨꯃꯥꯏꯅ ꯁꯨꯝ ꯂꯩꯔꯒ ꯀꯣꯏꯂꯥꯁꯇꯤ ꯊꯥꯗꯕ? ꯀꯣꯏꯂꯥꯁꯇꯤ ꯊꯥꯗꯕ꯫ ꯑꯩꯒ, ꯑꯩꯒ, ꯍꯔꯦ ꯀ꯭ꯔꯤꯁꯅ, ꯍꯔꯦ ꯀ꯭ꯔꯤꯁꯅ꯫ ꯑꯩꯒ ꯁꯤꯗꯩꯁꯤꯗ ꯌꯨꯝꯀꯣꯛ ꯀꯌꯥ ꯂꯩꯒꯦ, ꯑꯩꯈꯣꯏꯒꯤ ꯒꯣꯔꯒꯣꯔꯤꯁꯤꯗ? ꯌꯨꯝꯀꯣꯛꯁꯦ 70, 80ꯃꯨꯛ ꯑꯣꯏꯔꯝꯒꯅꯤ꯫ ꯍꯣꯏꯅꯦ, 80ꯃꯨꯛ꯫ 78, 80꯫ ꯁꯤꯒꯤ ꯈꯨꯟꯊꯣꯛ, ꯔꯥꯖꯦꯟ ꯍꯣꯏꯗꯤ ꯀꯩꯅꯣꯅꯤ, ꯑꯩꯈꯣꯏꯒꯤ ꯂꯥꯏꯒꯤ ꯊꯧꯒꯜꯁꯨ ꯇꯧꯕꯤꯔꯤꯃꯤ꯫ ꯁꯤꯒꯤ ꯒꯣꯔꯒꯣꯔꯤ ꯈꯨꯟꯊꯣꯔꯛꯄꯒꯤ ꯋꯥꯔꯤꯒꯗꯤ ꯈꯪꯕꯤꯕ꯭ꯔꯣ? ꯑꯣꯖꯥ, ꯃꯁꯤ ꯑꯩꯈꯣꯏ ꯃꯅꯨꯡ ꯆꯟꯅꯗꯤ ꯈꯪꯗ꯭ꯔꯦ꯫ ꯑꯗꯨꯃꯛꯄꯨ ꯑꯩꯈꯣꯏꯒꯤ ꯆꯍꯤꯒꯤ ꯈꯨꯟꯒꯤ ꯂꯥꯏꯒꯤ ꯆꯥꯛꯊꯥ ꯄꯤꯕꯗ ꯂꯃꯥꯕꯒꯤ ꯃꯤꯡꯒ ꯄꯟꯅꯗ꯭ꯔꯣ? ꯍꯣꯏꯅꯦ, ꯄꯜꯂꯤꯗꯣ꯫ ꯀꯔꯝꯍꯥꯏ ꯅꯠꯇꯦꯅꯦ꯫ ꯑꯍꯟꯁꯤꯡꯅ ꯁꯨꯝ ꯇꯧꯕꯅꯤꯅ ꯃꯗꯨꯒ ꯑꯩꯈꯣꯏꯁꯨ ꯀꯩꯅꯣ ꯌꯥꯎꯔꯨꯗ꯭ꯔꯦ ꯑꯣꯖꯥ꯫ ꯃꯁꯤ ꯌꯥꯝ ꯂꯨꯏꯅꯦ꯫ ꯑꯗꯨ ꯑꯩꯈꯣꯏ ꯁꯤꯗ ꯏꯂꯣꯏ ꯂꯣꯏꯕꯗ ꯁꯤꯒ ꯂꯥꯏꯅꯤꯡꯊꯧ ꯈꯣꯏꯔꯤ ꯐꯥꯕ꯫ ꯑꯩꯈꯣꯏꯒꯤ ꯆꯥꯛ ꯊꯥꯕ ꯃꯇꯝꯗ ꯈꯨꯟꯗꯥꯕꯁꯤꯒꯤ ꯑꯍꯥꯟꯕ ꯂꯩꯈꯤꯗꯕ꯫ ꯑꯗꯒꯤ ꯑꯂꯣꯏꯕ ꯑꯀꯣꯝꯕ ꯂꯩꯈꯤꯗꯕ, ꯑꯗꯨꯒ ꯑꯩꯈꯣꯏ ꯊꯥꯅꯦꯕ꯫ ꯑꯗꯨ ꯊꯥꯕꯗꯨ ꯃꯤꯡ ꯈꯪꯅꯗ꯭ꯔꯕ? ꯂꯃꯥꯕꯗꯤ ꯑꯗꯨꯅꯤ ꯍꯥꯏꯁꯦ꯫ ꯄꯨꯔꯅꯆꯥꯟ꯫ ꯄꯨꯔꯅꯆꯥꯟ꯫ ꯀꯩꯌꯨꯝ ꯑꯣꯏꯗꯣꯏꯅꯣ? ꯄꯨꯔꯅꯆꯥꯟꯒꯤ ꯁꯥꯒꯩꯗꯤ ꯍꯥꯏ ꯉꯝꯗ꯭ꯔꯦ꯫ ꯑꯍꯥꯟꯕ ꯂꯩꯈꯤꯗꯕ ꯈꯨꯟꯗꯥꯔꯛꯄꯗ꯫ ꯃꯁꯤ ꯑꯉꯥꯡ ꯅꯍꯥꯔꯣꯜꯁꯤꯡꯅ ꯊꯤꯖꯤꯟꯕꯤꯕ ꯐꯩ, ꯈꯨꯟ ꯈꯨꯟꯒꯤ꯫ ꯆꯨꯝꯃꯤ꯫ ꯑꯩꯈꯣꯏ ꯁꯤꯒꯤꯁꯤ, ꯑꯩꯈꯣꯏꯒꯤ ꯈꯨꯟꯁꯦ ꯁꯨꯃꯥꯏ ꯁꯨꯃꯥꯏꯅ ꯇꯧꯗꯅ ꯍꯧꯗꯣꯔꯛꯄꯅꯤ, ꯀꯩꯗꯧꯕꯅꯤ ꯍꯥꯏꯁꯦ꯫ ꯑꯩꯒꯥꯗꯤ ꯈꯨꯟ ꯄꯨꯕꯤꯔꯤꯕ꯭ꯔꯥ, ꯑꯇꯩ ꯂꯥꯟꯅ ꯆꯠꯄꯤꯕ꯭ꯔꯥ, ꯀꯔꯝ ꯍꯥꯏꯅ ꯇꯧꯕꯅꯣ? ꯑꯗꯨꯝ, ꯑꯩꯒ ꯃꯤꯡ ꯑꯃꯨꯛꯇ꯫ ꯒꯧꯔꯅꯤꯇ꯭ꯌꯥꯏ ꯁꯔꯃ꯫ ꯑꯣ, ꯂꯥꯏꯃꯌꯨꯝ꯫ ꯂꯥꯏꯃꯌꯨꯝ꯫ ꯏꯆꯥ ꯏꯁꯨꯁꯤꯡꯗꯤ ꯀꯌꯥꯝ? ꯑꯩ ꯏꯆꯥ ꯅꯤꯄꯥ ꯑꯍꯨꯝ꯫ ꯀꯩꯀꯩ ꯊꯕꯛ ꯇꯧꯔꯤꯒꯦ? ꯑꯃꯅ ꯀꯣꯔꯤꯌꯔ ꯁꯥꯔꯚꯤꯁ꯫ ꯑꯗꯩ ꯑꯃꯅ ꯑꯥꯔꯃꯤꯗ꯫ ꯑꯣ, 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 ꯐꯩꯅꯦ꯫ ꯑꯗꯨꯗꯒꯤ ꯑꯍꯟꯗꯨꯅ ꯒ꯭ꯌꯥꯁꯀꯤ ꯒꯥꯔꯤ ꯊꯧꯔꯤ꯫ ꯃꯧ ꯊꯤꯔꯦ? ꯑꯍꯨꯝꯃꯛ ꯊꯤꯔꯦ꯫ ꯑꯣ, ꯑꯣ, ꯑꯣ꯫ ꯅꯨꯡꯉꯥꯏꯅꯦ꯫ ꯑꯗꯨꯗꯤ ꯂꯧꯆꯥ ꯂꯩꯕꯤꯕ꯭ꯔꯣ? ꯀꯔꯝꯍꯥꯏꯅ ꯇꯧꯕ? ꯂꯧꯆꯥ ꯂꯩꯔꯤ꯫ ꯂꯩ꯫ ꯑꯣ, ꯑꯗꯨꯗꯤ ꯃꯤꯅ ꯁꯨꯔꯤꯕ꯫ ꯕꯥꯔꯗꯤ꯫ ꯍꯣꯏꯅꯦ꯫ ꯁꯨꯅꯥꯏ ꯇꯥꯕ ꯌꯥꯏ꯫ ꯑꯗꯒꯤꯗꯤ ꯁꯣꯝꯗ ꯈꯔ ꯆꯠꯂꯒ ꯃꯌꯥꯏꯗ ꯂꯝꯕꯤ ꯑꯃ ꯂꯩ, ꯄꯤꯁꯀꯤ ꯂꯝꯕꯤ꯫ ꯑꯗꯨꯏꯗꯨꯒ ꯆꯠꯂꯒ ꯁꯥꯀꯣꯝ ꯂꯩꯀꯥꯏ ꯇꯥꯔꯒ ꯃꯪꯒꯣꯜꯄꯨꯔꯗꯩ ꯂꯥꯛꯏꯕ ꯂꯝꯕꯤꯗꯨ ꯅꯠꯇ꯭ꯔꯣ? ꯃꯪꯒꯣꯜꯄꯨꯔꯗꯩ ꯇꯥꯔꯤꯕ ꯂꯝꯕꯤꯗꯣ꯫ ꯍꯣꯏꯅꯦ꯫ ꯑꯗꯨꯒꯤ ꯂꯝꯕꯤꯗꯣ, ꯑꯗꯨꯗ ꯆꯠꯂꯒꯅ ꯁꯣꯅꯥꯏꯁꯦ ꯀꯌꯥꯝ ꯂꯥꯞꯀꯦꯕ? ꯁꯨꯅꯥꯏꯁꯦ ꯀꯤꯂꯣꯃꯤꯇꯔ ꯊꯦꯡꯅꯥ ꯆꯪꯗꯣꯔꯤꯃꯤ꯫ ꯊꯦꯡꯅꯥ ꯇꯥꯔꯒ꯫ ꯊꯦꯡꯅꯥ ꯇꯥꯔ ꯆꯠꯇꯣꯏꯅꯦꯕ꯫ ꯊꯦꯡꯅꯥ ꯇꯥꯗ꯭ꯔꯦ꯫ ꯀꯤꯂꯣꯃꯤꯇꯔ 3꯫ ꯍꯩꯠ, ꯀꯥꯏꯗꯅꯣ? ꯁꯨꯅꯥꯏ ꯌꯧꯕꯗ ꯀꯤꯂꯣꯃꯤꯇꯔ 7ꯅꯤ꯫ 7꯫ ꯑꯗꯨꯃꯥꯏꯅ ꯑꯣꯏꯅꯤ꯫ ꯑꯗꯒꯤ ꯁꯣꯝꯗ ꯆꯠꯂꯒꯅ? ꯑꯁꯣꯝꯗꯒꯤ ꯆꯠꯂꯒꯅ ꯀꯤꯂꯣꯃꯤꯇꯔ 5꯫ 5, ꯁꯣꯝꯗꯅ ꯁꯝꯃꯦꯕ꯫ ꯑꯗ ꯂꯝꯕꯤꯗꯤ ꯁꯣꯝꯗꯅ ꯅꯨꯡꯉꯥꯏꯔꯝꯗꯧ ꯃꯥꯟꯗꯦ꯫ ꯁꯤꯗ ꯈꯤꯇꯪ ꯅꯨꯡꯉꯥꯏ꯫ ꯑꯁꯤꯁꯨ ꯑꯣꯖꯥ, ꯁꯤꯗꯒꯤ ꯀꯤꯂꯣꯃꯤꯇꯔ 1ꯃꯨꯛꯇꯤ, 1ꯗꯤ ꯐꯥꯔꯣꯏ ꯁꯤꯗꯒꯤ꯫ ꯑꯗꯨꯏ ꯁꯣꯝ ꯅꯥꯀꯟꯗ ꯄꯤꯁ ꯑꯣꯏꯔꯦ꯫ ꯄꯤꯁ ꯑꯣꯏꯔꯦꯕ꯫ ꯁꯤ ꯑꯩꯒꯥ ꯍꯣꯏꯒꯤ, ꯑꯩꯈꯣꯏꯒꯤ ꯒꯣꯔꯒꯣꯔꯤꯒꯤ ꯀꯩꯅꯣꯁꯤ ꯂꯩꯇꯣꯡ ꯑꯣꯏꯅ ꯇꯧꯕ꯭ꯔꯣ? ꯅꯠꯇꯦ꯫ ꯅꯠꯇꯦ, ꯁꯤꯗꯤ ꯑꯩ ꯊꯣꯟꯗꯅ ꯍꯥꯟꯅ ꯏꯁꯤꯡ ꯌꯥꯝ ꯊꯨꯝꯃꯝꯃꯤ, ꯑꯣꯖꯥ꯫ ꯍꯥꯟꯅ ꯏꯁꯤꯡ ꯌꯥꯝ ꯀꯨꯜꯂꯝꯃꯤ꯫ ꯑꯣ, ꯑꯣ꯫ ꯑꯗꯩ ꯏꯁꯥꯅ ꯊꯣꯟꯖꯕꯗꯒꯤ ꯋꯥꯡꯈ꯭ꯔꯤꯃꯤ꯫ ꯑꯣ, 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 ꯑꯣ꯫ ꯑꯗꯨꯗꯤ ꯃꯨꯁꯜꯃꯥꯟꯁꯤꯡꯅ ꯏꯀꯣꯏ ꯀꯣꯏꯁꯤꯜꯂꯦ, ꯅꯥꯠꯀ꯫ ꯃꯩꯇꯩꯅ ꯌꯣꯟꯊꯣꯛꯑꯝꯃꯒ, ꯃꯣꯏꯅ ꯑꯇꯣꯞꯄ ꯖꯥꯇꯤꯅ ꯂꯧꯍꯧꯕ ꯂꯝꯒ ꯍꯤꯡꯒꯣꯜꯒ ꯌꯥꯎꯕ꯭ꯔꯣ ꯁ꯭ꯋꯥꯏꯁꯦ? ꯌꯥꯎꯏ, ꯃꯔꯛꯇ꯫ ꯌꯥꯎꯏ, ꯌꯥꯎꯏ꯫ ꯑꯌꯥꯝꯕ ꯀꯩꯅꯣꯗ, ꯑꯁꯣꯝ ꯅꯥꯀꯟꯗ ꯂꯩꯕꯁꯦ ꯃꯩꯇꯩꯅ ꯌꯣꯜꯂꯝꯕꯅꯤ꯫ ꯑꯣ, ꯑꯣ꯫ ꯑꯁꯣꯝ ꯁꯥꯏꯠ꯫ ꯑꯁꯣꯝꯒꯤ ꯍꯥꯏꯕꯗꯤ ꯁꯤ ꯅꯣꯡꯆꯨꯞ ꯑꯣꯏꯔꯗꯤ ꯁꯣꯝꯁꯤ ꯀꯔꯤ ꯇꯥꯔꯦ? ꯅꯣꯡꯆꯨꯞ ꯅꯠꯇꯦ, ꯁꯤ ꯅꯣꯡꯆꯨꯞꯁꯦ ꯁꯣꯝꯗ꯫ ꯅꯣꯡꯆꯨꯞ꯫ ꯑꯋꯥꯡꯅ ꯁꯣꯝꯗ꯫ ꯁꯤꯅ ꯈꯥ꯫ ꯁꯤ ꯈꯥ꯫ ꯁꯣꯝꯅ ꯅꯣꯡꯆꯨꯞ꯫ ꯁꯤꯅ ꯑꯋꯥꯡ꯫ ꯁꯤꯅ ꯅꯣꯡꯆꯨꯞ꯫ ꯑꯗ ꯑꯋꯥꯡꯂꯣꯝꯁꯦ ꯌꯨꯝꯂꯣꯟ ꯂꯩꯈ꯭ꯔꯒ ꯁꯣꯔꯣꯛ ꯑꯃ ꯆꯠꯂꯤꯕ꯭ꯔꯣ? ꯂꯩꯔꯛ ꯂꯝꯕꯤ ꯑꯃ ꯆꯠꯂꯤꯕ꯭ꯔꯣ? ꯑꯁꯤꯗ ꯒꯣꯔꯒꯣꯔꯤ ꯍꯥꯏꯔꯤꯕ ꯈꯨꯟꯁꯤꯒꯤ ꯑꯩꯈꯣꯏꯒꯤ ꯈꯣꯡ ꯃꯆꯥ ꯍꯥꯏꯒꯗ꯭ꯔꯥ, ꯇꯨꯔꯦꯜ ꯑꯃꯈꯛ ꯂꯩꯌꯦꯕ꯫ ꯒꯣꯔꯒꯣꯔꯤ ꯀꯧꯕ꯭ꯔꯣ? ꯒꯣꯔꯒꯣꯔꯤ ꯀꯧꯔꯤ ꯇꯨꯔꯦꯜꯗꯨꯒꯤ ꯃꯃꯤꯡ꯫ ꯑꯠꯆꯥ, ꯑꯠꯆꯥ꯫ ꯑꯗꯨꯒꯤ ꯃꯤꯡ ꯂꯧꯔꯒ ꯒꯣꯔꯒꯣꯔꯤ ꯊꯣꯜꯂꯝꯕ ꯃꯥꯜꯂꯦ ꯑꯩꯈꯣꯏꯁꯨ꯫ ꯑꯣ, ꯑꯣ, ꯑꯣ꯫ ꯑꯁꯤꯒꯤ ꯋꯥꯡꯗ ꯑꯃꯨꯛꯀ ꯑꯃꯨꯛ ꯀꯩꯅꯣ ꯂꯩꯇ꯭ꯔꯦ꯫ ꯑꯣ, ꯑꯣ꯫ ꯑꯗꯩ ꯈꯤꯇꯪ ꯅꯣꯡꯄꯣꯛꯇ ꯍꯥꯏꯒꯠꯈ꯭ꯔꯒ ꯁꯥꯀꯣꯝ ꯂꯩꯀꯥꯏꯒ ꯇꯥꯈ꯭ꯔꯦ꯫ ꯑꯣ, ꯑꯗꯨꯗꯤ ꯈꯪꯖꯔꯦ꯫ ꯑꯁ, ꯌꯣꯡꯆꯥꯛꯀꯗꯤ ꯌꯥꯝ ꯄꯥꯜꯂꯤꯅꯦ, ꯑꯩꯒꯥꯒꯤꯔ ꯌꯣꯡꯆꯥꯛꯁꯦꯕꯣ? ꯌꯥꯝ ꯐꯖꯅ ꯄꯥꯜꯂꯤ꯫ ꯑꯩꯒꯥꯒꯤ ꯌꯨꯝꯁꯤꯗꯤ ꯄꯨꯔꯥ ꯂꯩꯇꯣꯡ ꯑꯣꯏꯅ ꯊꯣꯜꯂꯤꯃꯤ꯫ ꯏꯁꯥꯅ ꯊꯣꯜꯂꯒ ꯏꯁꯤꯡ ꯆꯥꯎꯔꯝꯕꯒꯤ꯫ ꯍꯧꯖꯤꯛꯁꯨ ꯆꯥꯎꯔꯤꯕ꯭ꯔꯣ ꯏꯁꯤꯡꯕꯨ? ꯍꯧꯖꯤꯛꯇꯤ ꯈꯔ ꯆꯥꯎꯗ꯭ꯔꯦ꯫ ꯍꯥꯟꯅꯩꯒꯨꯝꯅ ꯅꯠꯇ꯭ꯔꯦ꯫ ꯆꯥꯎꯗꯤ ꯆꯥꯎꯔꯤ꯫ ꯑꯩꯈꯣꯏ ꯑꯁꯤꯐꯥꯎꯗꯤ ꯏꯁꯤꯡ ꯃꯔꯛꯇ ꯑꯃꯨꯛ ꯆꯥꯎꯔꯛꯄꯗ ꯁ꯭ꯋꯥꯏꯐꯥꯎ ꯂꯥꯛꯄ ꯌꯥꯎꯔꯤ꯫ ꯑꯗꯩ ꯆꯍꯤ ꯈꯨꯗꯤꯡꯒꯤ ꯅꯠꯇꯕ꯫ 22ꯗꯗꯤ ꯊꯨꯝꯃꯝꯒꯅꯤ ꯁꯣꯔꯣꯛ ꯑꯁꯤ ꯂꯣꯏꯅ꯫ 22ꯒꯤ ꯏꯆꯥꯎ꯫ ꯅꯠꯇꯦ, ꯏꯕꯨꯙꯧꯒꯤ ꯀꯩꯅꯣ ꯑꯃ ꯂꯩ ꯍꯥꯏꯗꯣ꯫ ꯂꯥꯏꯁꯪ ꯑꯃ ꯂꯩꯗꯣ꯫ ꯂꯥꯏꯅꯤꯡꯊꯧ ꯂꯥꯏꯅꯤꯡꯊꯧ ꯈꯣꯔꯤ ꯐꯥꯕ ꯃꯃꯥꯡꯗ꯫ ꯈ꯭ꯋꯥꯏ ꯈꯣꯡꯄꯣꯛꯇ꯫ ꯂꯥꯏ ꯍꯔꯥꯎꯕ꯭ꯔꯣ? ꯍꯔꯥꯎ꯫ ꯃꯅꯤꯄꯨꯔꯗꯒꯤ ꯃꯤꯒ ꯂꯥꯛꯑꯒ? ꯃꯅꯤꯄꯨꯔꯗꯒꯤ ꯃꯤꯒ ꯂꯥꯛꯇꯅ ꯍꯔꯥꯎ꯫ ꯑꯣ, ꯐꯩꯅꯦ꯫ ꯑꯩꯒꯥꯒꯤ ꯂꯥꯏꯁꯪ ꯃꯥꯟꯗꯣꯞ ꯂꯩꯕꯤꯔꯤꯕ꯭ꯔꯣ? ꯂꯩ, ꯂꯩ꯫ ꯀꯩꯅꯣ ꯇꯧꯕ꯭ꯔꯣ? ꯄꯔꯕꯗꯤꯟꯁꯤꯡ ꯂꯣꯏ ꯇꯧꯕꯤꯕ꯭ꯔꯣ? ꯑꯗꯨꯝ ꯇꯧꯏ꯫ ꯑꯣ, ꯀꯥꯡꯒꯁꯨ ꯆꯤꯡꯕꯤꯕ꯭ꯔꯣ? ꯀꯥꯡꯗꯤ ꯑꯩꯈꯣꯏ ꯁꯤꯒ ꯊꯣꯡ ꯑꯃ ꯂꯩꯔꯝꯃꯦꯕ꯫ ꯊꯣꯡꯁꯦ ꯍꯥꯟꯅꯗꯤ ꯑꯩꯈꯣꯏ ꯎꯔꯣꯛ ꯊꯣꯡ ꯑꯣꯏꯅ ꯂꯥꯜꯂꯝꯃꯤ꯫ ꯑꯗꯣ ꯀꯥꯡ ꯆꯤꯡꯕ ꯅꯥꯇꯩ ꯆꯥꯗꯗꯅ ꯀꯥꯡ ꯆꯤꯡꯈꯤꯗ꯭ꯔꯦ꯫ ꯀꯥꯡ ꯆꯤꯡꯈꯤꯗ꯭ꯔꯦꯕ꯫ ꯁꯟꯇꯣꯁ ꯃꯣꯍꯟ ꯂꯥꯛꯄꯗꯒꯤ ꯑꯩꯈꯣꯏꯒꯤ ꯀꯩꯅꯣ ꯂꯝꯕꯦꯟ ꯊꯣꯡꯁꯦ ꯈꯤꯇꯪ ꯃꯑꯣꯡ ꯆꯥꯔꯛꯏ꯫ ꯂꯝꯕꯦꯟ ꯊꯣꯡꯗꯤ ꯅꯠꯇꯦꯗ, ꯈꯥꯂꯤ ꯊꯣꯡꯗꯨꯝꯇꯅꯤ꯫ RCC bridge ꯑꯣꯏꯅ ꯇꯧꯔꯦ꯫ ꯑꯣ, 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 ꯑꯣ꯫ ꯁꯟꯇꯣꯁ ꯃꯣꯍꯟꯅ ꯁꯥꯔꯝꯃꯤꯃꯤ꯫ ꯁꯟꯇꯣꯁ ꯃꯣꯍꯟꯅ꯫ ꯑꯗꯣ ꯍꯧꯖꯤꯛꯇꯤ ꯀꯩꯅꯣꯒꯤ ꯃꯇꯝꯗꯗꯤ ꯄꯪꯁꯥꯗ ꯁꯥꯔꯦꯗ, ꯍꯧꯖꯤꯛꯀꯤ ꯁꯔꯀꯥꯔ, ꯃꯃꯥꯡꯒꯤ ꯁꯔꯀꯥꯔꯒ꯫ ꯍꯧꯖꯤꯛꯀꯤꯗꯤ ꯁꯣꯝꯗꯁꯨ ꯊꯣꯡ ꯂꯩꯔꯦ, ꯁꯣꯝꯗꯁꯨ ꯂꯩꯔꯦ꯫ ꯊꯣꯡ ꯄꯪꯂꯩꯗ ꯂꯩꯔꯦꯕ, ꯊꯣꯡꯒꯥꯁꯦ꯫ ꯂꯝꯕꯤꯒꯥꯁꯦ꯫ ꯃꯥꯅ ꯃꯩꯇꯩꯂꯣꯟ ꯊꯣꯛꯏꯁꯦ ꯀꯃꯥꯏꯅ ꯇꯧꯔꯤꯅꯣ? ꯑꯁꯤꯁꯨ ꯏꯝꯐꯥꯜꯗ ꯂꯩꯔꯨꯕ ꯀꯥꯡꯕꯨꯅꯤ꯫ ꯑꯣ, ꯏꯝꯐꯥꯜꯗ ꯂꯩꯔꯨꯕꯒꯤ? ꯑꯩꯈꯣꯏꯒꯤ ꯁꯤ ꯃꯇꯤꯛ ꯑꯃꯗꯣ ꯌꯥꯝ ꯐꯠꯇꯦꯅꯦꯀꯣ꯫ ꯏꯝꯐꯥꯜꯗ ꯂꯩꯔꯨꯕ ꯅꯨꯡꯕꯨ ꯅꯨꯡꯁꯤ꯫ ꯃꯩꯇꯩꯕꯨ ꯅꯨꯡꯁꯤꯕ꯭ꯔꯣꯅꯦ? ꯍꯣꯏ, ꯅꯨꯡꯁꯤ, ꯅꯨꯡꯁꯤ꯫ ꯍꯥ? ꯑꯩꯗꯤ ꯅꯣꯏ ꯕꯪꯒꯥꯂꯤꯁꯤꯡꯅ ꯃꯩꯇꯩꯁꯦ ꯑꯝꯇ ꯅꯨꯡꯁꯤꯗꯕ꯭ꯔꯥ ꯍꯥꯏꯅ ꯑꯩꯗꯤ ꯈꯜꯂꯦ꯫ ꯍꯣꯏ, ꯑꯗꯨꯗꯤ ꯅꯣꯏ ꯃꯌꯥꯝꯅ ꯕꯔꯥꯛ ꯚꯦꯂꯤꯗ ꯂꯩꯔꯤꯕ ꯕꯪꯒꯥꯂꯤꯁꯤꯡꯅ ꯃꯨꯁꯜꯃꯥꯟ ꯑꯣꯏꯒꯦꯔꯥ, ꯍꯤꯟꯗꯨ ꯑꯣꯏꯒꯦꯔꯥ, ꯂꯣꯏ ꯅꯨꯡꯁꯤꯕꯤꯔꯗꯤ ꯑꯩꯈꯣꯏ ꯃꯅꯤꯄꯨꯔꯒꯤ ꯏꯔꯥꯡꯁꯤꯗꯤ ꯑꯩꯗꯤ ꯍꯞꯇꯥ ꯐꯥꯗꯅ ꯂꯣꯏꯁꯤꯟꯕ ꯉꯝꯅꯦꯅ ꯈꯜꯂꯤ꯫ ꯅꯣꯏꯅ ꯅꯨꯡꯁꯤꯕꯤꯗꯦꯕ ꯑꯩꯈꯣꯏꯁꯦ꯫ ꯅꯨꯡꯁꯤ, ꯅꯨꯡꯁꯤ꯫ ꯅꯦ, ꯅꯪ ꯍꯥꯏꯕꯒꯤ ꯋꯥꯅꯤ, ꯆꯨꯝꯅ꯫ ꯍꯥꯏꯕꯒꯤ ꯋꯥ ꯅꯠꯇꯦ, ꯆꯤꯡꯈꯣꯡꯒꯤ ꯕꯤꯁꯦꯟꯄꯨꯔꯒꯤ ꯃꯟꯗꯤꯔꯗꯣ, ꯒꯣꯄꯤꯅꯥꯊ ꯔꯥꯙꯥꯅꯥꯊ ꯃꯟꯗꯤꯔꯗ ꯑꯩ ꯊꯕꯛ ꯁꯨꯔꯦꯅꯦꯕ꯫ ꯑꯠꯆꯥ, ꯑꯠꯆꯥ, ꯑꯠꯆꯥ꯫ ꯑꯣ, ꯑꯣ꯫ ꯑꯩ, ꯃꯤꯡ ꯀꯔꯤ ꯀꯧꯕ? ꯃꯦꯁꯟꯅꯦꯕ, ꯃꯦꯁꯟ꯫ ꯃꯤꯡ ꯀꯔꯤ ꯀꯧꯕ? ꯑꯦꯟ ꯏꯁꯂꯥꯝ ꯂꯁꯀꯔ꯫ ꯂꯁꯀꯔꯔꯣ? ꯑꯦꯟ ꯏꯁꯂꯥꯝ ꯂꯁꯀꯔ꯫ ꯏꯁꯂꯥꯝ ꯂꯁꯀꯔ ꯃꯨꯁꯜꯃꯥꯟꯅꯤꯅ? ꯃꯨꯁꯜꯃꯥꯟꯅꯦꯕ꯫ ꯑꯗꯨꯅꯤ ꯅꯣꯏꯅ ꯈꯔ ꯅꯨꯡꯁꯤꯕꯤꯌꯨꯅꯦ ꯃꯅꯤꯄꯨꯔꯁꯦ꯫ ꯍꯣꯏ, ꯅꯨꯡꯁꯤꯕꯤꯒꯦ꯫ ꯑꯣ, ꯅꯨꯡꯉꯥꯏꯖꯩ꯫ ꯊꯣꯛꯂꯛꯑꯒ ꯂꯧꯔꯤ ꯃꯌꯥꯗ ꯐꯝꯃꯤꯁꯤ ꯀꯩꯒꯤꯅꯣ, ꯊꯧꯔꯥꯅꯤꯌꯥ? ꯋꯥꯔꯤꯕꯨ ꯁꯤꯅꯤ ꯑꯩꯈꯣꯏ ꯆꯠꯂꯤꯁꯦ꯫ ꯈꯨꯟ ꯈꯨꯟꯗ, ꯈꯨꯟ ꯈꯨꯟꯗ ꯆꯠꯂꯒ ꯀꯔꯝꯍꯥꯏꯅ ꯂꯩꯕꯅꯣ, ꯀꯩꯗꯧꯕꯅꯣ ꯍꯥꯏꯗꯣ ꯍꯦꯛ ꯇꯧꯕ, ꯑꯗꯨꯅꯤꯗ꯫ ꯑꯗꯨ ꯃꯌꯥꯝ ꯀꯩꯅꯣ ꯇꯧꯕ ꯈꯪꯅꯅꯕ꯫ ꯑꯗꯨꯗꯤ ꯌꯨꯝꯂꯣꯟꯁꯤ ꯁꯣꯝꯗꯅ ꯋꯥꯡꯅ, ꯁꯣꯝꯗꯅ ꯌꯥꯝꯅ꯫ ꯁꯣꯝꯅ ꯌꯥꯝꯃꯤ꯫ ꯑꯗꯨ ꯃꯔꯛꯇꯗꯤ ꯃꯌꯥꯡ ꯈꯟꯕꯗꯧꯅ ꯇꯧꯏ꯫ ꯂꯩꯇꯦ꯫ ꯂꯩꯇ꯭ꯔꯣ? ꯂꯩꯇꯦ꯫ ꯑꯗꯣ ꯑꯩꯈꯣꯏꯅ ꯁꯨꯃꯥꯏꯅ ꯆꯪꯖꯔꯨꯕ ꯌꯥꯕ ꯌꯨꯝ ꯑꯃꯅꯤꯗ ꯍꯥꯏꯕꯤꯌꯨꯅꯦ, ꯃꯃꯤꯡ꯫ ꯃꯣꯏꯁꯨ ꯅꯣꯏꯗꯨ ꯄꯨꯁꯜꯂꯨꯅ, ꯅꯣꯏꯗꯨ ꯌꯨꯝꯁꯨ ꯌꯥꯝꯃꯤ, ꯌꯨꯝ 10, 20, ꯌꯨꯝ 10 ꯑꯃ ꯍꯦꯟꯅ ꯂꯩ꯫ ꯑꯣꯖꯥꯁꯤꯡ꯫ ꯑꯣꯖꯥꯁꯤꯡꯁꯨ ꯂꯩ꯫ ꯑꯝꯇ ꯑꯣꯖꯥ, ꯁꯤꯁꯨ ꯃꯩꯇꯩꯒꯤ ꯌꯨꯝꯂꯣ? ꯃꯩꯇꯩꯒꯤ ꯌꯨꯝꯅꯤ, ꯑꯣꯖꯥ꯫ ꯑꯣ꯫ ꯁꯤꯗ ꯉꯥꯏꯍꯥꯛ ꯃꯃꯥꯡꯗ ꯂꯥꯛꯄꯗ ꯂꯦꯞꯄꯝꯃꯤ ꯏꯇꯩꯃ ꯑꯃꯁꯨ꯫ ꯑꯣ, ꯑꯣ꯫ ꯑꯥꯗ ꯂꯦꯞꯄꯤꯕ ꯅꯨꯄꯥꯁꯤꯡꯁꯤꯁꯨ ꯃꯩꯇꯩꯔꯣ? ꯃꯩꯇꯩꯅꯤ, ꯑꯣꯖꯥꯅꯤꯁꯦ, ꯔꯤꯇꯥꯌꯔ ꯑꯣꯏꯕ ꯑꯦꯝ ꯏ ꯁ꯭ꯀꯨꯜꯒꯤ ꯑꯣꯖꯥ ꯃꯌꯦꯡꯕꯝ ꯁꯥꯒꯩꯒꯤ꯫ ꯀꯔꯤ ꯃꯃꯤꯡ ꯀꯧꯏ? ꯕ꯭ꯔꯖꯕꯂꯥ꯫ ꯕ꯭ꯔꯖꯕꯂꯥ꯫ ꯑꯦꯝ ꯕ꯭ꯔꯖꯕꯂꯥ꯫ ꯃꯣꯏ ꯁꯣꯝꯗ ꯑꯝꯇꯪ ꯆꯪꯉꯨꯁꯤ, ꯑꯣꯖꯥ꯫ ꯆꯪꯉꯨꯁꯤ꯫ ꯏꯪꯈꯣꯜꯁꯤꯗꯤ, ꯁꯤꯗꯤ ꯅꯠꯇꯦ, ꯂꯧ ꯎꯗꯕ꯭ꯔꯣ ꯁꯤꯒꯤ ꯀꯩꯅꯣꯁꯦ? ꯂꯧ ꯂꯣꯏꯅ ꯎꯏ, ꯑꯣꯖꯥ, ꯂꯧ ꯏꯪꯈꯣꯜ ꯂꯣꯏꯅ ꯁꯨꯅꯩ꯫ ꯑꯣ, ꯑꯣ, ꯑꯣ꯫ ꯀꯩꯅꯣ, ꯉꯥ ꯐꯥꯔꯨꯕ꯭ꯔꯣ? ꯑꯁꯤꯗ ꯁꯨꯝ ꯅꯍꯥꯟꯋꯥꯏ ꯊꯥ 2ꯃꯨꯛ ꯃꯃꯥꯡꯗꯅꯦ꯫ ꯉꯥ, ꯍꯧꯖꯤꯛꯁꯨ ꯉꯥ ꯐꯥꯕ ꯌꯥꯔꯤꯕ꯭ꯔꯣ? ꯍꯧꯖꯤꯛ ꯌꯥꯗ꯭ꯔꯦꯗ, ꯁꯨꯝ ꯂꯧꯈꯠꯄ꯫ ꯑꯣ, ꯂꯧꯈꯠꯂꯨꯕ꯫ ꯑꯣ, ꯃꯩꯇꯩ ꯌꯨꯝ ꯉꯥꯛꯇꯅꯤꯅꯦ ꯁꯦ꯫ ꯃꯩꯇꯩ ꯉꯥꯛꯇꯅꯤ ꯄꯔꯦꯡ ꯁꯥꯅ꯫ ꯑꯣ, ꯑꯣ꯫ ꯑꯣ, ꯆꯪꯁꯤ, ꯆꯪꯁꯤ꯫ ꯑꯩꯈꯣꯏ ꯑꯣꯖꯥꯅꯤ ꯑꯃꯁꯨ ꯆꯪꯉꯛꯏ꯫ ꯑꯣꯖꯥ, ꯊꯣꯡꯒꯥꯜꯂꯣ? ꯊꯣꯡꯒꯥꯜꯅꯤ꯫ ꯑꯁ, ꯌꯥꯝ ꯁꯥꯡꯅ ꯊꯣꯡꯒꯥꯟꯁꯤ ꯅꯨꯡ ꯊꯥꯕꯤꯕ꯫ ꯅꯧꯅ ꯊꯣꯜꯂꯤꯕ꯭ꯔꯣ, ꯀꯃꯥꯏꯅ ꯇꯧꯕꯅꯣ? ꯑꯅꯧꯕ ꯅꯠꯇꯦ, ꯑꯔꯤꯕꯅꯤ꯫ ꯁꯨꯝ ꯀꯨꯏꯁꯜꯂꯛꯅ ꯍꯣꯝꯖꯜꯂꯛꯏ, ꯑꯃ ꯇꯧꯔꯛꯄꯁꯤꯒ꯫ ꯑꯣꯖꯥ ꯍꯣꯏ ꯌꯨꯝꯅ ꯀꯩꯅꯣ? ꯑꯣꯖꯥꯒꯤ ꯃꯤꯡꯅ? ꯃꯌꯦꯡꯕꯝ꯫ ꯃꯌꯦꯡꯕꯝ ꯀꯔꯤ ꯃꯤꯡ? ꯕ꯭ꯔꯖꯕꯂꯥ꯫ ꯕ꯭ꯔꯖꯕꯂꯥ꯫ ꯑꯣꯖꯥꯗꯤ ME ꯁ꯭ꯀꯨꯜꯒꯤ ꯑꯣꯖꯥ ꯑꯣꯏꯕꯤꯔꯝꯃꯦ ꯍꯥꯏ꯫ ꯀꯌꯥꯝ ꯀꯨꯏꯔꯦ ꯔꯤꯇꯥꯌꯔ ꯇꯧꯕꯤꯕ? 14ꯗ ꯇꯧꯕꯅꯤ꯫ 14 ꯑꯗꯨ ꯆꯍꯤ 74-5 ꯁꯨꯔꯕꯣ? 14ꯗ꯫ ꯀꯩꯅꯣ, 2014ꯗ ꯑꯩ ꯔꯤꯇꯥꯌꯔ ꯑꯣꯏꯕ꯫ ꯔꯤꯇꯥꯌꯔ ꯑꯣꯏꯕ꯫ ꯆꯍꯤ 60ꯗ ꯑꯣꯏꯔꯦ ꯈꯜꯂꯣ꯫ ꯑꯗꯨ ꯈꯔ ꯁꯥꯔꯇꯤꯐꯤꯀꯦꯠꯇ ꯈꯔ ꯅꯧꯗ꯭ꯔꯅ? ꯆꯍꯤ ꯀꯌꯥ ꯁꯨꯕꯤꯔꯒꯦ, ꯑꯣꯖꯥ? ꯑꯩ 73꯫ ꯑꯣꯖꯥ ꯍꯣꯏꯒꯤ ꯀꯩꯅꯣꯔꯣ? ꯆꯪꯈ꯭ꯔꯤꯁꯤ ꯀꯅꯥꯅꯣ? ꯑꯁꯤ ꯑꯩꯈꯣꯏ ꯏꯅꯥꯎꯅꯨꯄꯤꯁꯤꯡ ꯁꯣꯝꯒꯤ꯫ ꯑꯣ꯫ ꯃꯄꯣꯛꯂꯣꯝꯒꯤ꯫ ꯑꯣ, ꯃꯁꯤꯃ ꯑꯩ ꯍꯥꯏꯖꯅꯤꯡꯕ, ꯁꯣꯝꯗ ꯑꯩꯈꯣꯏꯒꯤ ꯏꯅꯦꯝꯕꯣꯛ, ꯏꯀꯨꯕꯣꯛ ꯀꯧꯕ ꯆꯠꯅꯔꯤ, ꯑꯣꯖꯥ ꯀꯣ꯫ ꯍꯣꯏ꯫ ꯑꯗꯒꯤ ꯃꯇꯩ ꯀꯔꯤ ꯀꯔꯤ, ꯀꯣꯛ ꯈꯨꯝꯕ, ꯑꯗꯒꯤ ꯀꯔꯤꯒꯨꯝꯕ ꯑꯃ ꯇꯧꯕꯗ ꯃꯧꯁꯤꯡꯅ ꯆꯪꯕꯗ ꯃꯀꯣꯛꯇ ꯔꯨꯃꯥꯜ ꯃꯆꯥ ꯑꯃ ꯈꯨꯝꯕꯒꯁꯦ ꯌꯥꯝ ꯐꯖꯅ ꯆꯠꯅꯔꯤ꯫ ꯆꯠꯅꯩ, ꯆꯠꯅꯩ꯫ ꯑꯣꯖꯥ ꯒꯣꯔꯒꯣꯔꯤꯁꯤ ꯑꯩꯈꯣꯏꯒꯤ ꯌꯨꯝꯀꯣꯛ 80ꯔꯣꯝ ꯂꯩꯌꯦ, ꯁꯤ ꯆꯨꯝꯕ꯭ꯔꯣ? ꯌꯨꯝꯅꯥꯛ 80 ꯁꯨꯔꯝꯃꯣꯏ, 70꯫ 70꯫ ꯍꯣꯏ, 70 ꯑꯗꯨꯋꯥꯏꯗ꯫ ꯑꯗꯒꯤ ꯀꯩꯅꯣꯗꯤ, ꯑꯣꯖꯥ, ꯁꯤꯁꯨ ꯁꯣꯅꯥꯏ ꯀꯦꯟꯗ꯭ꯔꯔꯥ ꯑꯗꯨꯝ? ꯁꯤ ꯑꯩꯈꯣꯏꯁꯦ ꯁꯨꯅꯥꯏꯁꯦ, ꯑꯍꯥꯟꯕ ꯁꯨꯅꯥꯏ ꯑꯣꯖꯥ, ꯁꯣꯝꯗ ꯑꯃꯨꯛꯇ ꯂꯦꯞꯄꯤꯌꯨ, ꯑꯣꯖꯥ꯫ ꯑꯩꯒꯤ ꯃꯉꯥꯜꯁꯦ ꯑꯗꯣꯝꯗ꯫ ꯑꯗꯨꯒ ꯂꯩꯔꯝꯕꯗꯨꯒ, ꯑꯗꯨꯗꯩ ꯁꯨꯅꯥꯏꯁꯦ ꯍꯟꯗꯛꯀꯤ ꯃꯣꯏꯒꯤ ꯏꯂꯦꯛꯁꯟꯒꯤ ꯑꯩꯈꯣꯏꯁꯦ ꯂꯈꯤꯄꯨꯔꯔꯣꯝ ꯇꯥꯕ ꯈꯣꯠꯄ, ꯃꯁꯤ ꯆꯤꯡꯊꯣꯛꯀ ꯆꯤꯡꯁꯤꯟꯒ ꯁꯨꯝ ꯇꯧꯅꯅ ꯃꯣꯏ, ꯑꯩꯈꯣꯏ ꯁꯤꯗꯤ ꯀꯔꯤꯅꯣ ꯍꯥꯏꯗꯤ, ꯍꯤꯟꯗꯨꯒꯤ ꯀꯩꯅꯣꯁꯦ ꯂꯩꯇꯕꯅꯤꯅ, ꯃꯣꯏꯒꯤ ꯅꯥꯃꯩ-ꯌꯦꯞꯇꯕꯁꯤꯅ ꯈꯔ ꯃꯦꯖꯣꯔꯤꯇꯤ ꯑꯣꯏꯕꯅꯤꯅ, ꯑꯗꯨꯅ ꯈꯔꯁꯨ ꯃꯣꯏꯒꯤ ꯑꯟꯗꯔꯗ ꯑꯣꯏꯅ ꯑꯩꯈꯣꯏ ꯁꯨꯝ ꯕꯖꯥꯔ ꯀꯥꯕ, ꯑꯃ ꯑꯃ ꯁꯨꯅꯥꯏ ꯕꯖꯥꯔ ꯀꯥꯕꯁꯦ ꯑꯩꯈꯣꯏ ꯁꯨꯝ ꯈꯔ ꯁꯨꯝ ꯂꯝꯕꯦꯟ ꯊꯣꯡ ꯈꯪꯗꯦ ꯈꯪꯗꯦ ꯃꯣꯏꯒꯤ ꯃꯌꯨꯝ ꯃꯄꯥꯟꯗ ꯍꯦꯛ ꯆꯠꯄꯒꯨꯝꯕ꯫ ꯑꯗꯨ ꯉꯥꯏꯍꯥꯛ ꯉꯥꯏꯔꯦꯅꯦ꯫ ꯑꯗꯨ ꯉꯥꯏꯍꯥꯛ ꯃꯣꯏꯒꯤ ꯉꯥꯏꯔꯦ꯫ ꯈꯨꯟ ꯐꯥꯎꯗꯅ ꯆꯠꯄ ꯃꯩꯇꯩ ꯈꯨꯟꯕꯨ ꯂꯩꯇ꯭ꯔꯦꯅꯦ꯫ ꯂꯩꯇ꯭ꯔꯦ꯫ ꯍꯥ, ꯕꯣꯏ? ꯂꯩꯇ꯭ꯔꯦ꯫ ꯁꯤꯁꯨ ꯌꯥꯝ ꯂꯥꯏꯕꯛ ꯊꯤꯕ ꯑꯃꯅꯤꯅꯦ꯫ ꯃꯁꯤꯅꯤ ꯑꯗꯨ꯫ ꯑꯗꯣ ꯍꯧꯖꯤꯛꯄꯨ ꯃꯣꯏꯒꯤ, ꯑꯩꯈꯣꯏꯒꯤ ꯗꯤꯂꯤꯃꯤꯅꯦꯁꯟ ꯇꯧꯕꯗ ꯁꯣꯅꯥꯏꯗ ꯑꯗꯨꯝ ꯇꯥꯔꯤꯕ꯭ꯔꯣ? ꯅꯠꯇ꯭ꯔ ꯁꯣꯅꯥꯏꯒꯤ ꯁꯨꯝ ꯑꯩꯈꯣꯏꯒꯤ ꯁꯨꯝ ꯂꯩꯔꯤꯁꯤꯅꯤ꯫ ꯕꯣꯟ ꯇꯔꯥꯄꯨꯔꯒꯗꯤ ꯈꯥꯏꯗꯣꯛꯄꯤꯈ꯭ꯔ ꯃꯥꯜꯂꯦ, ꯙꯂꯥꯏꯒ ꯁꯣꯅꯥꯏꯒ꯫ ꯑꯁꯣꯝ ꯅꯥꯀꯟ ꯁꯣꯅꯥꯏꯒ ꯑꯗꯨꯃꯥꯏꯅ ꯇꯧꯗꯅ ꯁꯨꯝ ꯇꯥꯔꯤ꯫ ꯍꯥꯟꯅꯗꯒꯤꯁꯨ ꯁꯣꯅꯥꯏꯒ ꯑꯗꯨꯒ ꯙꯂꯥꯏꯒꯗ ꯈꯥꯏꯗꯣꯛ ꯑꯗꯨ ꯈꯥꯏꯗꯣꯛ ꯂꯩ꯫ ꯀꯩꯅꯣꯒꯤ ꯄꯨꯟꯅ ꯇꯥꯔꯒꯗꯤ ꯑꯩꯈꯣꯏ ꯀꯩꯅꯣꯝ ꯇꯧꯕ ꯉꯝꯗꯧꯔꯤꯅꯦꯕ, ꯏꯟꯐ꯭ꯂꯨꯌꯦꯟꯁ ꯇꯧꯕ ꯉꯝꯗꯣꯏꯅꯦꯕ꯫ ꯑꯗꯣ ꯑꯩꯈꯣꯏ ꯁꯤꯒ ꯇꯧꯔꯤꯁꯦ ꯁꯨꯝ ꯃꯌꯥꯝꯁꯦ ꯑꯩꯈꯣꯏꯒꯤ ꯂꯩꯔꯤꯕꯁꯤꯡꯁꯦ ꯃꯣꯏꯒ ꯌꯥꯅ ꯇꯥꯅꯅ ꯁꯨꯝ ꯈꯥꯏꯗꯣꯛꯇꯅ ꯊꯝꯕꯤꯕꯒꯨꯝ ꯑꯗꯨꯝ ꯇꯧꯋꯤ꯫ ꯍꯣꯏꯅꯦ, ꯑꯗꯨꯃꯥꯏꯅ ꯇꯧꯔꯤꯅꯦ꯫ ꯑꯗꯣ ꯑꯗꯒꯤ ꯊꯛꯇ ꯑꯩꯈꯣꯏꯒꯤ ꯃꯤ ꯂꯩꯖꯗꯕ ꯍꯥꯏꯇꯥꯔꯦ꯫ ꯍꯣꯏꯅꯦ꯫ ꯑꯗꯣ ꯑꯣꯖꯥꯅ ꯁ꯭ꯀꯨꯜ ꯄꯨꯕꯤꯔꯝꯃꯤꯅ ꯀꯗꯥꯏꯋꯥꯏꯗ? ꯑꯁꯤ ꯃꯃꯥꯡꯒꯤ ꯑꯁꯤ ꯈꯨꯟ ꯖꯣꯔꯥꯒꯨꯟ꯫ ꯑꯣ, ꯖꯣꯔꯥꯒꯨꯟꯗ꯫ ꯑꯣ, ꯖꯣꯔꯥꯒꯨꯟ ꯆꯠꯆꯔꯨꯔꯦ, ꯖꯣꯔꯥꯒꯨꯟꯒꯤ ꯍꯥꯞꯆꯈ꯭ꯔꯦ꯫ ꯑꯗꯣ ꯍꯧꯖꯤꯛ ꯍꯧꯖꯤꯛ ꯊꯕꯛ ꯏꯪꯈꯥꯡ ꯇꯧꯕ ꯃꯤ ꯀꯌꯥꯝ ꯂꯩꯒꯦ ꯑꯣꯖꯥ ꯁꯤꯗꯩꯁꯤꯗ? ꯑꯣꯖꯥꯒ ꯑꯣꯏꯕ ꯀꯌꯥꯝ? ꯑꯣꯖꯥꯁꯤ ꯆꯥꯎꯔꯥꯛꯅ ꯁꯤꯗꯩꯁꯤꯗ ꯃꯔꯤ, ꯃꯉꯥ, ꯑꯗꯩꯗꯤ ꯇꯔꯨꯛ, ꯇꯔꯦꯠ, ꯅꯤꯄꯥꯟ, ꯁꯨꯝ ꯆꯥꯎꯔꯥꯛꯅ 10ꯃꯨꯛꯀ ꯂꯩ꯫ 10ꯃꯨꯛ ꯍꯧꯖꯤꯛ ꯍꯧꯖꯤꯛ ꯇꯧꯔꯤꯕꯗ? ꯈꯨꯟꯁꯤꯒꯤ ꯑꯣꯏꯅꯗꯤ 20ꯃꯨꯛꯀꯤ ꯃꯅꯥꯛꯇ ꯂꯩ꯫ ꯑꯗꯣ ꯑꯇꯣꯞꯄ ꯗꯤꯐꯦꯟꯁ ꯑꯣꯏꯕ, ꯑꯗꯩ ꯔꯤꯇꯥꯌꯔ ꯑꯣꯏꯈꯤꯕ ꯑꯃ ꯑꯃ ꯇꯧꯕ꯫ ꯑꯗꯨꯗꯤ ꯌꯥꯝ ꯂꯩꯅ꯫ ꯈꯔꯗꯤ ꯑꯗꯨꯝ ꯈꯨꯟꯒꯤ ꯑꯣꯏꯅ ꯂꯧꯆꯥꯗꯤ ꯂꯣꯏ ꯂꯩꯅꯕ꯭ꯔꯣ ꯈꯨꯟꯖꯥꯁꯤꯡꯁꯦ? ꯂꯩ, ꯂꯧꯕꯨꯛꯁꯦ? ꯃꯁꯤꯅꯤ ꯑꯩꯅ ꯌꯥꯝ ꯅꯨꯡꯉꯥꯏ, ꯑꯩ ꯇꯠꯇꯅ ꯍꯥꯏꯖꯕꯅꯤ꯫ ꯈꯨꯟꯒꯤ ꯂꯧꯆꯥ ꯂꯩ ꯍꯥꯏꯁꯦ ꯑꯩꯈꯣꯏ ꯑꯁ ꯂꯃꯔꯒ꯭ꯔꯥꯝꯗꯒꯗꯤꯕ, "ꯑꯦ, ꯑꯁ, ꯑꯩꯈꯣꯏ ꯃꯤꯇꯩꯒꯤ ꯑꯌꯥꯝꯕꯅꯤꯒ" ꯍꯥꯏꯌꯦꯕ꯫ ꯃꯩꯇꯩꯒꯤ ꯉꯥꯛꯇꯅꯤꯒ ꯍꯥꯏꯌꯦꯕ꯫ ꯃꯁꯤ ꯑꯩꯈꯣꯏ ꯂꯝꯗꯤ ꯃꯤꯇꯩꯒꯤ ꯉꯥꯛꯇꯅꯤ ꯁꯤ ꯇꯥꯔꯤ ꯂꯧꯆꯥꯁꯤꯡꯁꯦ꯫ ꯑꯗꯣ ꯍꯧꯖꯤꯛ ꯀꯔꯤ ꯍꯥꯏꯅꯤ, ꯑꯩꯈꯣꯏꯒꯤꯁꯨ ꯌꯨꯝꯍꯣꯡ ꯀꯩꯍꯣꯡ ꯊꯣꯛꯈꯤꯕ ꯍꯥꯏꯇꯥꯔꯕ, ꯑꯗ ꯂꯩꯇ ꯂꯥꯏꯔꯅ ꯁꯨꯝ ꯃꯣꯏ ꯂꯩꯕꯤꯅꯕꯁꯦ ꯂꯩꯇꯦ, ꯃꯣꯏ ꯅꯠꯇꯅ ꯎꯄꯥꯏ ꯂꯩꯇꯦ ꯑꯩꯈꯣꯏꯁꯤꯗꯗꯤ꯫ ꯑꯗꯣ ꯑꯁꯥꯝꯗ ꯍꯧꯖꯤꯛ ꯀꯩꯅꯣ ꯇꯧꯕ꯭ꯔꯣ? ꯃꯨꯁꯜꯃꯥꯟꯅ ꯂꯝ ꯂꯩ ꯌꯥꯗꯕꯒꯤ ꯑꯃ ꯂꯩꯕ꯭ꯔꯣ? ꯊꯥꯗꯣꯛꯑꯦ ꯀꯩꯁꯨ ꯍꯥꯏꯅ ꯇꯥꯏ꯫ ꯀꯥꯏꯅ ꯑꯗꯨꯃꯥꯏꯅꯒ ꯁꯨꯝ ꯇꯧꯔꯦ ꯑꯗꯣ꯫ ꯑꯁꯥꯝꯗ ꯑꯗꯨꯒꯤ ꯑꯗꯒꯤ ꯊꯥꯗꯣꯛꯑꯦ ꯍꯥꯏꯕ꯭ꯔꯥ ꯀꯩꯅꯣꯝꯁꯨ ꯍꯥꯏ꯫ ꯊꯥꯗꯣꯛꯑꯦ, ꯊꯥꯗꯣꯛꯑꯦ꯫ ꯊꯥꯗꯣꯛꯑꯦꯕ? ꯑꯗꯣ ꯃꯣꯏ ꯅꯍꯥꯟ ꯅꯦꯠꯇ ꯍꯥꯏꯈꯤꯕꯅꯤ ꯀꯩꯅꯣ ꯇꯧꯕ, ꯍꯤꯟꯗꯨꯒꯤ ꯂꯝ ꯍꯤꯟꯗꯨ, ꯃꯨꯁꯂꯤꯝꯒꯤ ꯂꯝ ꯃꯨꯁꯂꯤꯝ꯫ ꯑꯗꯨꯅ ꯑꯣ, ꯃꯨꯁꯂꯤꯝꯅ ꯃꯨꯁꯂꯤꯝꯗ ꯌꯣꯟꯕ ꯌꯥꯔꯦꯕ? ꯃꯣꯏ ꯃꯁꯦꯟ ꯌꯣꯟꯅꯕ ꯌꯥꯏ꯫ ꯃꯣꯏ ꯃꯁꯦꯟ ꯌꯣꯟꯅꯕ ꯑꯩꯈꯣꯏ ꯃꯁꯦꯟ ꯌꯣꯟꯅꯕ ꯌꯥꯏ꯫ ꯑꯗꯣ ꯀꯩꯅꯣꯒꯤꯗꯤ ꯌꯥꯗꯕ? ꯃꯣꯏꯗꯤ ꯌꯥꯗꯕ꯫ ꯍꯤꯟꯗꯨꯅ ꯃꯩꯇꯩ, ꯃꯨꯁꯜꯃꯥꯟꯅ ꯌꯣꯟꯕꯗꯣ꯫ ꯍꯤꯟꯗꯨꯅ ꯂꯩꯕ ꯌꯥꯕ? ꯍꯤꯟꯗꯨꯒꯤꯅ ꯍꯤꯟꯗꯨ ꯃꯁꯦꯟ ꯂꯩ ꯌꯥꯕ, ꯃꯨꯁꯜꯃꯥꯟꯅ ꯃꯨꯁꯜꯃꯥꯟ ꯂꯩ ꯌꯥꯕ꯫ ꯃꯨꯁꯂꯤꯝꯅ ꯃꯨꯁꯂꯤꯝ꯫ ꯑꯗꯨꯗꯤ ꯍꯤꯟꯗꯨꯅꯗꯤ ꯃꯨꯁꯜꯃꯥꯟꯗ ꯌꯣꯟ ꯌꯥꯗ꯭ꯔꯦ? ꯌꯥꯗꯦ ꯍꯥꯏ꯫ ꯑꯣ, ꯑꯗꯨ ꯑꯣꯏꯔꯗꯤ ꯈꯔ ꯂꯧꯅꯕ ꯌꯥꯗ꯭ꯔꯕ꯫ ꯂꯧꯅꯕ ꯌꯥꯗꯕ꯫ ꯂꯧꯅꯕ ꯌꯥꯗ꯭ꯔꯦꯕ꯫ ꯁꯤꯜꯆꯔꯒꯁꯦ ꯑꯅꯝꯕꯗꯤ ꯃꯣꯏꯒꯤ ꯀꯩꯅꯣꯁꯦ, ꯀꯔꯤ, ꯀꯥꯂꯤꯁꯥꯒꯤ ꯂꯝꯗ, ꯃꯣꯏꯅ ꯁꯨꯝ ꯒ꯭ꯋꯥꯟꯖꯨꯔꯣꯝꯗꯒꯗꯤ ꯃꯌꯨꯝ ꯇꯥꯏ꯫ ꯀꯥꯂꯤꯁꯥꯒꯤ ꯂꯝꯗꯨꯒ ꯍꯣꯏ, ꯍꯣꯏ꯫ ꯅꯥꯃ ꯌꯦꯛꯇꯕꯅ ꯄꯤꯗꯕ, ꯍꯤꯟꯗꯨ ꯃꯁꯦꯟꯗꯗꯤ, ꯑꯩꯈꯣꯏ ꯃꯁꯦꯟꯗꯗꯤ ꯁꯨꯝ ꯄꯤꯕ ꯀꯥꯏꯅ ꯑꯗꯨꯃꯥꯏꯅ ꯇꯧꯅ ꯑꯗꯨꯝ ꯇꯥꯔꯤ꯫ ꯑꯗꯨꯒ ꯃꯈꯣꯏꯁꯨ ꯁꯦꯟ ꯄꯥꯏꯔꯗꯤ ꯍꯧꯖꯤꯛꯇ ꯀꯔꯤꯅꯣ ꯍꯥꯏꯗꯤ ꯃꯣꯏꯒꯤ ꯃꯤꯗꯣ ꯁꯨꯝ ꯁꯥꯖꯟꯅꯗꯅ ꯑꯇꯣꯞꯄ ꯃꯤ ꯂꯩꯅꯕ ꯀꯣꯠꯊꯣꯛꯄ ꯌꯥꯝ ꯌꯧꯅꯔꯦ꯫ ꯂꯩꯅꯔꯝꯒꯅꯤ꯫ ꯑꯣꯖꯥ ꯍꯣꯏꯒꯤꯅꯦ, ꯑꯣꯖꯥ ꯍꯣꯏꯒꯤ ꯌꯨꯝꯁꯤꯗ ꯑꯣꯖꯥꯒꯤ ꯌꯨꯝ ꯂꯩꯔꯦ꯫ ꯑꯣꯖꯥꯒꯤ ꯌꯨꯝꯁꯤ ꯑꯁꯣꯝꯒꯤ ꯃꯅꯨꯡꯁꯤꯗ? ꯑꯁꯤꯗ ꯈ꯭ꯋꯥꯏ ꯏꯌꯥꯝꯕ ꯑꯍꯜ ꯑꯃ ꯑꯗꯨ ꯂꯩꯈꯤꯗ꯭ꯔꯦ꯫ ꯑꯗꯒꯤ ꯃꯊꯪꯗ ꯏꯌꯥꯝꯕ ꯌꯥꯏꯃ, ꯑꯗꯨꯒꯤ ꯃꯊꯪꯗ ꯑꯩ꯫ ꯌꯨꯝꯂꯣꯟ ꯑꯍꯨꯝ, ꯃꯔꯤ꯫ ꯃꯔꯤ꯫ ꯃꯔꯤ ꯂꯩꯔꯒꯗꯤ ꯂꯝꯕꯤ ꯂꯩꯗꯣꯏꯔꯥ? ꯑꯁꯣꯝ ꯅꯥꯀꯟꯗ ꯑꯇꯩꯗꯤ ꯈꯣꯡ ꯑꯃ ꯁꯤ ꯑꯣ, ꯈꯣꯡ ꯆꯠꯂꯦꯕ꯫ ꯁꯣꯝ ꯇꯥꯈꯤꯕ꯫ ꯑꯣ꯫ ꯀꯩ, ꯏꯅꯥꯎ ꯃꯤꯡ ꯀꯔꯤ? ꯑꯩꯒꯤ ꯃꯤꯡꯗꯤ ꯑꯣꯁꯨꯛ ꯀꯨꯃꯥꯔ ꯀꯧꯋꯦ꯫ ꯑꯣ, ꯀꯩ ꯌꯨꯝꯅꯣ? ꯑꯩ ꯈꯥꯡꯉꯦꯝꯕꯝꯅꯦ꯫ ꯈꯥꯡꯉꯦꯝꯕꯝ꯫ ꯀꯔꯤ ꯊꯕꯛ ꯇꯧꯔꯤꯒꯦ? ꯑꯩ ꯊꯕꯛꯄꯨꯗꯤ ꯃꯌꯥꯝ ꯇꯧꯔꯝꯃꯦ, ꯁꯔꯀꯥꯔꯒꯤ ꯊꯕꯛ, ꯄꯥꯔꯃꯦꯅꯦꯟ ꯇꯥꯗꯕ ꯊꯕꯛ ꯉꯥꯛꯇꯅꯦ꯫ ꯄꯥꯔꯃꯦꯅꯦꯟ ꯇꯥꯅꯕ ꯑꯩꯒꯤ ꯊꯕꯛ ꯂꯩꯇꯦ꯫ ꯂꯩꯇꯦ꯫ ꯂꯧꯗꯤ ꯂꯩꯕ ꯑꯩ ꯅꯠꯇ꯭ꯔꯣ? ꯂꯧ ꯁꯨꯏ, ꯑꯗꯨꯝ ꯀꯩꯅꯣ ꯊꯕꯛ ꯅꯠꯇꯦ, ꯑꯃꯅ ꯑꯩ ꯀꯁꯥꯔꯒꯤ ꯀꯔꯤꯒꯤ ꯃꯐꯝ ꯀꯌꯥꯗ ꯃꯩꯇꯩꯅ ꯂꯧꯄꯨ ꯑꯣꯏꯔꯁꯨ ꯂꯧ ꯀꯨꯝꯕꯗꯤ ꯏꯖꯠ ꯃꯥꯡꯉꯤ ꯀꯥꯏꯅ ꯂꯧ ꯀꯨꯝꯅꯗꯕ ꯃꯌꯥꯡ ꯅꯦꯛꯑꯒ ꯇꯧꯕ ꯑꯃ ꯇꯧꯏ, ꯁ꯭ꯋꯥꯏꯗꯁꯨ ꯇꯧꯕ꯭ꯔꯣ? ꯑꯗꯨꯗꯤ ꯑꯩ ꯑꯇꯩ ꯇꯧꯅꯩ, ꯑꯗꯣ ꯑꯩꯒꯤꯗꯤ ꯇꯧꯗꯦ꯫ ꯅꯠꯇ꯭ꯔꯗꯤ ꯏꯁꯥꯅ ꯀꯨꯝꯃꯦꯕ? ꯏꯁꯥꯅ ꯑꯗꯨꯝ ꯀꯨꯝꯕ, ꯏꯁꯥꯅ ꯑꯗꯨꯝ ꯅꯠꯇ꯭ꯔꯗꯤ ꯃꯤꯅ ꯑꯃꯨꯛ ꯑꯩ ꯏꯁꯥꯒꯤ ꯂꯝꯅꯦ, ꯃꯤꯅ ꯑꯗꯨꯝ ꯁꯨꯍꯜꯂ ꯃꯤꯗꯨꯅ ꯑꯗꯨꯝ ꯑꯣꯏꯈꯤꯅꯤ꯫ ꯍꯣꯏꯅꯦ, ꯑꯗꯣ ꯅꯪ ꯃꯣꯏ ꯁꯣꯝꯗ ꯑꯃꯨꯛꯇ ꯂꯦꯞꯄꯨꯅꯦ꯫ ꯅꯪ ꯅꯃꯤꯡ ꯀꯔꯤ ꯑꯝꯇ? ꯆꯤꯡꯈꯩꯉꯥꯟꯕ ꯁꯤꯡ꯫ ꯀꯩ ꯌꯨꯝꯅꯣ? ꯃꯌꯦꯡꯐꯝ꯫ ꯃꯌꯦꯡꯐꯝ? ꯂꯥꯏꯔꯤꯛ ꯇꯝꯃꯤꯕꯣ? ꯀ꯭ꯂꯥꯁ ꯀꯌꯥ ꯇꯝꯃꯤ? ꯑꯩ ꯒ꯭ꯔꯦꯖꯨꯑꯦꯁꯟ ꯇꯝꯃꯤ꯫ ꯒ꯭ꯔꯦꯖꯨꯑꯦꯠ ꯀꯗꯥꯏꯗ? MCD? MCDꯗ꯫ ꯑꯥꯔꯠꯁ? ꯑꯥꯔꯠꯁꯇ꯫ ꯐꯩꯌꯦ, ꯐꯖꯅ ꯂꯥꯏꯔꯤꯛ ꯌꯥꯝ ꯐꯖꯅ ꯇꯝ꯫ MAꯒ ꯇꯝ ꯂꯩꯔꯤꯕ꯭ꯔꯣ ꯅꯣꯏ ꯁꯤꯗꯩꯁꯤꯗ? MA ꯄꯥꯁꯀ ꯇꯧꯔꯕ ꯀꯌꯥꯝ ꯂꯩꯔꯒꯦ? ꯊꯛꯇꯗꯤ ꯂꯩ, ꯑꯣꯖꯥ꯫ ꯁꯣꯝꯗ ꯑꯃꯨꯛꯇ꯫ ꯊꯛꯂꯣꯝꯗꯗꯤ ꯃꯌꯥꯝ ꯑꯃ ꯊꯛ ꯍꯥꯏꯁꯦ ꯀꯔꯣꯝꯗꯅꯣ? ꯅꯠꯇꯦ, ꯁꯤ ꯑꯉꯥꯡꯁꯤꯡꯁꯨ ꯃꯌꯥꯝ ꯂꯩ꯫ ꯗꯤꯒ꯭ꯔꯤꯁꯤꯒ ꯑꯩꯈꯣꯏ ꯑꯉꯥꯡ ꯂꯩ, ꯋꯥꯔꯤꯕꯨ ꯃꯥ ꯂꯩꯔꯦ, ꯃꯈꯥꯔꯣꯝꯗ ꯀꯩꯅꯣ ꯂꯩꯔꯤ, ꯀꯤꯔꯟꯖꯤꯠ ꯂꯩꯔꯤ, ꯃꯊꯛꯂꯣꯝꯗꯁꯨ ꯃꯌꯥꯝ ꯂꯩꯔꯤ꯫ MAꯒꯤ ꯋꯥꯔꯤꯅꯤ, ꯀꯩꯅꯣ, ꯂꯩꯅꯤ, ꯃꯥꯁꯇꯔꯒꯤ MA, BA ꯋꯥꯔꯤꯅꯤ꯫ ꯃꯌꯥꯝ ꯂꯩꯌꯦꯕ꯫ ꯂꯩꯅ ꯑꯗꯨꯝ ꯌꯥꯎꯔꯤ꯫ ꯑꯗꯨ ꯐꯩ, ꯑꯗꯨ ꯅꯣꯏ ꯅꯍꯥꯔꯣꯜꯁꯤꯡꯒꯤ ꯀ꯭ꯂꯕꯀ ꯂꯩꯕ꯭ꯔꯣ ꯒꯣꯔꯒꯣꯔꯦꯒꯤ ꯑꯣꯏꯅ? ꯃꯩꯇꯩ ꯅꯍꯥꯔꯣꯜꯁꯤꯡꯒꯤ? ꯏꯆꯦꯜ ꯀ꯭ꯂꯕ ꯀꯩꯅꯣ, ꯑꯗꯒꯤ ꯀꯩꯅꯣ ꯀ꯭ꯂꯕꯀꯁꯨ ꯌꯥꯝ ꯂꯩꯔꯝꯃꯤ꯫ ꯑꯩꯈꯣꯏ ꯑꯦꯛꯇꯤꯚꯇꯤ ꯍꯥꯟꯅ ꯈꯔ ꯂꯩꯔꯝꯃꯤ꯫ ꯑꯦꯛꯇꯤꯚꯇꯤ ꯑꯣꯏꯗ꯭ꯔꯕ? ꯑꯦꯛꯇꯤꯚ ꯑꯣꯏꯗ꯭ꯔ ꯃꯥꯜꯂꯦ꯫ ꯑꯩꯈꯣꯏ ꯃꯇꯝꯗ ꯑꯣꯏꯔꯝꯃꯤ, ꯃꯣꯏꯒꯤ ꯈꯤꯇꯪ ꯃꯊꯛꯇ ꯑꯗꯨꯝ ꯑꯦꯛꯇꯤꯚ ꯑꯣꯏ ꯉꯝꯗ꯭ꯔꯦ꯫ ꯑꯦꯛꯇꯤꯚ ꯑꯣꯏꯔꯝꯕꯗꯤ ꯐꯕꯖꯥꯠꯅꯤ꯫ ꯃꯩꯔꯥ ꯄꯥꯏꯕꯤꯒꯗꯤ ꯂꯩꯕ꯭ꯔꯣ? ꯂꯩ꯫ ꯃꯩꯔꯥ ꯄꯥꯏꯕꯤ ꯂꯩ꯫ ꯃꯩꯔꯥ ꯄꯥꯏꯕꯤꯒ ꯂꯩ꯫ ꯂꯩ, ꯂꯩ, ꯃꯩꯔꯥ ꯄꯥꯏꯕꯤ꯫ ꯀꯔꯤ ꯃꯤꯅ ꯁꯤꯗ ꯑꯃꯨꯛ ꯐꯝ ꯐꯝ ꯂꯩꯒꯦ? ꯑꯩꯈꯣꯏꯗꯁꯨ ꯀꯔꯤ ꯀꯔꯤ ꯀꯥꯟꯅꯕ ꯆꯥꯎꯈꯠꯄꯒꯤ ꯂꯝꯕꯤ ꯂꯝꯗꯥꯡ ꯍꯦꯟ ꯇꯦꯟ ꯑꯩꯈꯣꯏ ꯂꯩꯔꯤꯁꯤꯗꯤ ꯄꯨꯔꯥ ꯑꯩꯈꯣꯏꯗꯤ ꯃꯌꯥꯡ ꯂꯩꯕꯥꯛꯇ ꯂꯩꯕꯅꯤꯅ ꯑꯩꯈꯣꯏ ꯄꯨꯔꯥ ꯕꯦꯛꯋꯥꯔꯗ ꯇꯥꯔꯦ, ꯀꯔꯤꯝ ꯇꯧꯕ ꯉꯝꯗꯦꯕ꯫ ꯂꯝꯕꯤ ꯂꯝꯗꯥꯡꯁꯤ ꯃꯑꯣꯡ ꯆꯥꯗ꯭ꯔꯦ, ꯂꯝꯕꯤꯁꯤꯗꯅꯦꯕ ꯑꯩꯈꯣꯏꯗꯤ꯫ ꯂꯝꯕꯤꯗꯤ ꯍꯧꯖꯤꯛ ꯐꯔꯦꯅꯦ꯫ ꯑꯁꯤꯇ ꯉꯥꯏꯔꯦ꯫ ꯅꯪꯒꯤ ꯑꯣꯖꯥꯗꯤ ꯃꯥꯗꯤ ꯕꯣꯟꯇꯦꯔꯥꯄꯨꯔꯒꯤꯅꯤ, ꯃꯥꯗꯤ ꯈꯪꯉꯝꯒꯅꯤ ꯁꯣꯝ ꯃꯥꯏꯀꯩ ꯂꯥꯛꯀꯅꯤ꯫ ꯑꯩꯈꯣꯏ ꯁꯣꯝꯒꯤ ꯀꯟꯗꯤꯁꯟꯒ ꯁꯣꯝ ꯑꯩꯈꯣꯏ ꯁꯨꯅꯥꯏ ꯃꯅꯥꯛꯅꯩ ꯀꯟꯗꯤꯁꯟꯒꯗꯤ ꯌꯥꯝ ꯈꯦꯠꯅꯩ꯫ ꯑꯩꯈꯣꯏꯁꯦ ꯁꯤꯅꯤ ꯈꯔ ꯂꯅꯥꯏ ꯑꯩꯈꯣꯏ ꯁꯤ ꯌꯥꯗꯦ, ꯕꯣꯔꯤꯁꯥꯁꯨ ꯆꯠ ꯌꯥꯗꯦ, ꯁꯤ ꯂꯝꯕꯤꯁꯦ ꯃꯔꯅꯥꯏ ꯁꯦꯝꯖꯔꯤꯅꯦꯕ꯫ ꯍꯣꯏꯅꯦ, ꯑꯣꯖꯥꯒꯤꯁꯦ ꯑꯗꯨ ꯑꯣꯖꯥ ꯁꯥꯡꯁꯨ ꯁꯥꯡꯃꯜꯂꯦꯗ꯫ ꯁꯣꯔꯣꯛ ꯃꯄꯥꯟꯗ ꯌꯨꯝ ꯍꯣꯡꯗꯣꯛꯄꯤꯔꯛ ꯌꯥꯗ꯭ꯔꯣ? ꯁꯤ ꯀꯅꯥꯒꯤꯅꯣ? ꯑꯣꯖꯥ ꯍꯣꯏ ꯅꯠꯇ꯭ꯔꯣ? ꯃꯥꯅꯤ, ꯃꯥꯅꯤ, ꯄꯨꯝꯅꯃꯛ ꯃꯣꯏꯒꯤ ꯃꯇꯅꯤ꯫ ꯁꯨꯝꯅ ꯇꯧꯈꯤꯕ ꯑꯍꯟꯁꯤꯡꯅ, ꯑꯗꯩ ꯏꯄꯨꯕꯣꯛ ꯍꯣꯏꯅ ꯇꯥꯔꯝꯕꯁꯦ꯫ ꯁꯣꯝ ꯅꯥꯀꯟꯗ ꯌꯨꯝꯁꯦ ꯍꯣꯡꯗꯣꯛ ꯇꯥꯔꯝꯃꯤ꯫ ꯁꯣꯝ ꯃꯅꯨꯡꯒꯤꯁꯦ ꯂꯝꯍꯨꯏꯒꯤ ꯌꯨꯝꯐꯝ ꯑꯣꯏꯅ ꯂꯩꯍꯧ ꯇꯥꯔꯦ꯫ ꯑꯣ, ꯑꯠꯆꯥ, ꯑꯠꯆꯥ, ꯌꯨꯝꯐꯝ ꯌꯦꯡꯉꯒ꯫ ꯑꯣ꯫ ꯑꯗꯨꯗꯤ ꯑꯁꯤꯒ ꯁꯣꯝ ꯅꯥꯀꯟꯗ꯫ ꯀꯩꯅꯣ, ꯅꯪꯒꯤꯗꯤ ꯑꯣꯖꯥ ꯀꯩꯅꯣ ꯗꯤꯂꯤꯞ, ꯀꯩꯅꯣ ꯃꯅꯥꯛꯀꯤꯅꯤꯅꯦ꯫ ꯑꯣꯖꯥ ꯔꯟꯖꯤꯠ ꯃꯅꯥꯛ ꯌꯧꯗ꯭ꯔꯤꯉꯩꯗ ꯅꯣꯏ ꯀꯩꯅꯣ ꯀꯥꯎꯊꯣꯛꯈ꯭ꯔꯦꯅꯦ꯫ ꯑꯩꯈꯣꯏꯗꯤ ꯁꯤ ꯅꯣꯏ ꯁꯥꯒꯩ, ꯅꯣꯏ ꯀꯩꯅꯣꯗꯨꯅꯦ, ꯄꯨꯊꯤꯅ ꯏꯕꯗꯨꯅꯦ꯫ ꯈꯔ ꯁꯨꯝ ꯇꯧꯔꯒ ꯑꯃꯔꯦꯟꯗ꯭ꯔ ꯃꯣꯏ ꯃꯈꯨꯔꯥꯅꯤꯅꯦ꯫ ꯑꯃꯔꯦꯟꯗ꯭ꯔ ꯍꯣꯏ ꯅꯣꯏ ꯀꯥꯡꯕꯨꯅꯦꯕ꯫ ꯃꯣꯏ ꯃꯈꯨꯔꯥꯅꯤꯅꯦ꯫ ꯑꯣꯖꯥ ꯍꯣꯏꯗꯣ꯫ ꯑꯗꯨꯗꯤ ꯁꯤꯒꯤꯁꯤ ꯑꯣꯖꯥ ꯒꯣꯔꯒꯣꯔꯦꯁꯤ ꯃꯩꯇꯩ ꯌꯨꯝꯀꯣꯛ 70 ꯍꯥꯏꯅ 70ꯅ ꯂꯧ ꯌꯥꯔꯦꯀꯣ꯫ 70 ꯑꯞ꯫ 70 ꯑꯞ꯫ 70, 80꯫ ꯁꯤꯁꯨ ꯆꯞ ꯃꯥꯟꯅꯅ ꯈꯪꯕ ꯉꯝꯗꯕꯁꯦ꯫ ꯑꯩꯈꯣꯏ ꯈꯨꯟꯁꯦ ꯑꯩꯗꯤ ꯈꯪꯍꯟꯖꯅꯤꯡꯉꯦꯕ꯫ ꯑꯩꯈꯣꯏ ꯂꯩꯀꯥꯏ, ꯑꯩꯗꯤ ꯈꯨꯔꯥꯏ ꯌꯨꯝꯂꯣꯝꯗ ꯑꯍꯥꯟꯕꯗ ꯂꯥꯏ, ꯑꯍꯜ ꯂꯃꯟꯁꯤꯡꯅ ꯑꯅꯤ, ꯑꯍꯨꯝ, ꯃꯔꯤ, ꯃꯥꯏ ꯃꯆꯥ ꯃꯁꯨ ꯌꯥꯎꯅꯔꯝꯃꯤ, ꯃꯣꯏ ꯁꯨꯝ ꯁꯟꯗꯣꯔꯛꯑꯦ꯫ ꯑꯗꯩ ꯃꯄꯥꯟꯗ ꯈꯔ ꯆꯠꯅꯈꯤ, ꯈꯨꯜꯂꯛꯁꯤꯒ ꯈꯔ ꯊꯕꯛ ꯇꯧꯕꯁꯤꯡꯅ ꯁꯨꯝ ꯃꯄꯥꯟꯗ ꯑꯁꯤꯅꯤ ꯑꯩꯈꯣꯏꯒꯤꯗꯤ ꯀꯔꯤ ꯍꯥꯏꯔꯨꯅꯤ, ꯁꯦꯟꯊꯣꯛ ꯂꯝꯕꯦꯟ ꯈꯔ ꯂꯩꯔꯗꯤ, ꯍꯣꯏ꯫ ꯃꯧ ꯊꯤꯔꯗꯤ ꯏꯆꯥ ꯌꯣꯛꯄ, ꯏꯆꯥ ꯍꯣꯠꯅꯕꯅꯤ ꯍꯥꯏꯗꯅ ꯆꯥꯎꯔꯣꯝꯗ ꯍꯦꯛ ꯆꯠꯈꯤꯕ꯫ ꯑꯣ꯫ ꯑꯗꯨꯅꯁꯨ ꯆꯥꯎꯈꯠꯂꯛꯇ꯭ꯔꯦ ꯌꯨꯝ꯫ ꯅꯠꯇꯦ, ꯅꯣꯏ, ꯀꯔꯤ ꯅꯪ ꯅꯃꯤꯡꯗꯣ ꯍꯧꯖꯤꯛꯀꯤꯗꯣ ꯀꯥꯎꯔꯦ꯫ ꯆꯤꯡꯈꯩꯉꯥꯟꯕ꯫ ꯆꯤꯡꯈꯩꯉꯥꯟꯕ, ꯅꯣꯏ ꯅꯍꯥꯔꯣꯟꯁꯤꯡꯅ ꯑꯩꯈꯣꯏꯒꯤ ꯒꯣꯔꯒꯣꯔꯦꯗ ꯃꯩꯇꯩꯒꯤ ꯀꯩꯅꯣ ꯀꯌꯥ ꯂꯩꯔꯦ, ꯚꯣꯇꯔ ꯀꯌꯥ ꯂꯩꯔꯦ ꯀꯥꯏꯁꯦ ꯅꯣꯏ ꯅꯍꯥꯔꯣꯜꯗꯤ ꯈꯪꯐꯝ ꯊꯣꯛꯑꯦꯕ꯫ ꯍꯥ? ꯑꯩꯈꯣꯏ ꯚꯣꯇꯔ ꯀꯌꯥꯅꯣ? ꯇꯣꯇꯦꯜ ꯍꯥꯟꯅ ꯑꯩꯈꯣꯏ ꯁꯤꯗ ꯂꯩꯔꯝꯃꯤꯁꯦ 921ꯔ ꯀꯩꯅꯣ ꯂꯩꯔꯝꯕꯅꯦꯕ꯫ ꯍꯧꯖꯤꯛ ꯑꯃꯨꯛꯀ ꯑꯃꯨꯛ ꯑꯅꯧꯕ ꯄꯨꯟꯁꯤꯜꯂꯒ ꯐꯅ ꯌꯥꯝꯃꯝꯃꯅꯤ ꯍꯧꯖꯤꯛ꯫ ꯃꯩꯇꯩꯒꯤꯗ ꯅꯠꯇꯦ, ꯒꯣꯔꯒꯣꯔꯦꯗ ꯁꯨꯃꯥꯏꯅ ꯃꯩꯇꯩꯁꯤꯡ ꯍꯦꯜꯂꯝꯒꯅꯤ, ꯗꯃꯥꯏꯒ ꯄꯨꯟꯁꯤꯜꯂ ꯍꯦꯟꯒꯅꯤ꯫ ꯗꯃꯥꯏ ꯅꯠꯇꯦꯅꯦ, ꯑꯩꯈꯣꯏ ꯒꯣꯔꯒꯣꯔꯦꯗ, ꯒꯣꯔꯒꯣꯔꯦꯗ꯫ 400ꯒꯤ ꯃꯊꯛꯇ ꯂꯩ꯫ ꯇꯣ, ꯑꯗꯣ 400 ꯂꯩ, ꯑꯗꯨ ꯂꯩ ꯀꯥꯏꯁꯦ ꯅꯣꯏ ꯅꯍꯥꯔꯣꯟꯁꯤꯡ ꯈꯪꯗꯦ, ꯅꯣꯏ ꯈꯨꯟꯗꯒꯤ ꯕ꯭ꯌꯥꯀꯔꯣꯟ ꯄꯥꯗꯕꯅꯤꯅ ꯈꯪꯗ꯭ꯔꯦꯕ ꯏꯀꯣꯅꯣꯃꯤꯛꯁꯇꯣ꯫ ꯔꯦꯗꯤꯑꯣ ꯅ꯭ꯌꯨꯁ ꯇꯥꯗ꯭ꯔꯦ, ꯄꯦꯄꯔ ꯇꯥꯗ꯭ꯔꯦ, ꯃꯣꯏ ꯏꯂꯦꯛꯁꯟꯗꯔ ꯀꯩꯅꯣ ꯈꯪꯗꯦꯕ, ꯑꯉꯥꯡꯒꯤ ꯄꯩꯁꯥ ꯇꯥꯛꯄꯤ ꯇꯝꯕꯤꯗꯕꯅꯤꯅ꯫ ꯅꯣꯏ ꯈꯪꯒꯗꯕꯅꯤ꯫ ꯈꯪꯐꯝ ꯊꯣꯛꯑꯦ ꯃꯣꯏꯅ꯫ ꯑꯗꯒꯤ ꯅꯣꯏ ꯅꯍꯥꯔꯣꯟꯁꯤꯡꯅ ꯃꯦꯝꯕꯔꯅ ꯀꯩꯅꯣ, ꯔꯥꯖꯅꯤꯇꯤꯅ ꯀꯩꯅꯣ, ꯗꯦꯃꯣꯀ꯭ꯔꯦꯁꯤ ꯃꯦꯝꯕꯔ ꯑꯩ ꯅꯤꯡꯁꯤꯡꯉꯦ, ꯒ꯭ꯔꯥꯝ ꯄꯟꯆꯥꯌꯠꯇꯤ ꯀꯔꯤ ꯆꯤꯡꯉꯤꯕ? ꯒ꯭ꯔꯥꯝ ꯄꯟꯆꯥꯌꯠꯁꯦ ꯑꯩꯈꯣꯏ ꯁꯣꯝꯅ ꯔꯥꯅꯤꯘꯥꯠ GP ꯑꯣꯏꯔꯝꯃꯤ, ꯍꯧꯖꯤꯛ ꯃꯣꯡꯒꯣꯜꯄꯨꯔ ꯁꯣꯝ ꯃꯥꯏꯀꯩ ꯁ꯭ꯋꯥꯏ ꯑꯦꯂꯥꯀꯥꯗ ꯑꯃꯨꯛ ꯆꯪꯉꯦ꯫ ꯁꯣꯝꯅ ꯃ꯭ꯌꯨꯅꯤꯁꯤꯄꯥꯂꯤꯇꯤ꯫ ꯃꯣꯡꯒꯣꯜꯄꯨꯔ ꯆꯪꯉꯕ? ꯃꯣꯡꯒꯣꯜꯄꯨꯔ꯫ ꯑꯗꯨ ꯋꯥꯔꯗ ꯃꯦꯝꯕꯔꯒ ꯂꯩꯇ꯭ꯔꯦ꯫ ꯋꯥꯔꯗꯁꯦ ꯁ꯭ꯋꯥꯏꯁꯤꯒ ꯐꯪꯉꯤ, ꯑꯩꯈꯣꯏ ꯁꯤꯗ ꯋꯥꯔꯗ ꯐꯪꯗꯦ꯫ ꯐꯪꯗꯦꯕ? ꯐꯪꯗꯦ꯫ ꯋꯥꯔꯗꯇꯨꯅ ꯃ꯭ꯌꯨꯅꯤꯁꯤꯄꯥꯂꯤꯇꯤ ꯆꯪꯉꯦ, ꯇꯥꯎꯟ ꯀꯃꯤꯇꯤꯗ ꯆꯪꯉꯦ꯫ ꯅꯠꯇꯦ, ꯒ꯭ꯔꯥꯝ ꯄꯟꯆꯥꯌꯠꯀꯤ ꯃꯅꯨꯡꯗ ꯋꯥꯔꯗ ꯈꯥꯏꯗꯣꯛꯏꯗꯅ ꯃꯦꯝꯕꯔꯗꯣ, ꯃꯦꯝꯕꯔ ꯃꯩꯇꯩꯅ ꯀꯥꯕ꯭ꯔꯕ? ꯍꯟꯗꯛ ꯃꯩꯇꯩꯅ ꯂꯦꯞꯀꯦ ꯇꯧꯔꯤꯗ, ꯃꯔꯥꯡꯒꯤꯗꯨꯅ ꯃꯌꯥꯡꯅ ꯂꯦꯞꯈꯤ BJPꯗ꯫ ꯃꯣꯟꯗꯣꯜꯅ ꯁꯤꯗ ꯂꯥꯛꯑꯦ, ꯔꯥꯝꯅꯒꯔ ꯃꯣꯟꯗꯣꯜ, ꯁꯤꯗ ꯃꯣꯡꯒꯣꯜꯄꯨꯔꯗ ꯂꯩꯌꯦ꯫ ꯃꯩꯇꯩꯅ ꯀꯥꯕ ꯉꯝꯗꯦ꯫ ꯉꯁꯥꯏ ꯍꯥꯏꯖꯈꯤꯗꯨꯅꯤ꯫ ꯃꯃꯥꯡꯒꯤꯗꯣ ꯑꯩꯈꯣꯏꯅ ꯃꯣꯏꯗ ꯊꯥꯒꯠꯈ꯭ꯔꯦꯕ ꯑꯟꯀꯣꯟꯇꯦꯁꯇ꯫ ꯃꯃꯥꯡꯒꯤ ꯇꯥꯔꯝꯗꯨꯒ꯫ ꯃꯩꯇꯩ ꯑꯣꯏꯅ? ꯅꯥꯠ ꯑꯣꯏꯅ꯫ ꯃꯌꯥꯡ ꯑꯣꯏꯅ? ꯍꯤꯟꯗꯨꯅꯤ꯫ ꯅꯥꯠꯅꯤ꯫ ꯅꯥꯠ ꯑꯣꯏꯅ꯫ ꯑꯗꯩꯗꯤ? ꯍꯟꯗꯛꯀꯤꯁꯤꯅ ꯃꯩꯇꯩꯅ ꯑꯣꯏꯅꯕ ꯍꯥꯏꯅ ꯀꯟꯅ ꯃꯩꯇꯩ, ꯑꯣ, ꯑꯗꯨꯃꯥꯏꯅ ꯍꯣꯏ ꯁꯤꯟꯅꯔꯁꯨ ꯐꯩ꯫ ꯑꯗꯨ ꯂꯤꯡꯖꯦꯜ ꯃꯥꯟꯅꯕ ꯑꯃꯗꯤ ꯆꯪꯉꯤꯅ? ꯆꯪꯉꯤ, ꯆꯪꯉꯤ꯫ ꯂꯤꯡꯖꯦꯜꯗꯤ ꯃꯥꯟꯅꯔꯤꯕ ꯅꯠꯇ꯭ꯔꯣ? ꯃꯥꯟꯅꯩ, ꯃꯥꯟꯅꯩ, ꯑꯗꯨꯝ ꯃꯥꯟꯅꯩ꯫ ꯅꯥꯃꯩ ꯌꯦꯛꯇꯕꯒ ꯄꯨꯟꯕꯕꯨꯗꯤ ꯑꯩꯈꯣꯏ ꯃꯔꯣꯜ ꯂꯣꯜꯂꯒꯁꯨ ꯑꯩꯈꯣꯏ ꯍꯤꯟꯗꯨ ꯃꯁꯦꯟ ꯑꯣꯏꯅꯗꯅ ꯄꯨꯟꯁꯤꯟꯕꯅꯤ꯫ ꯍꯣꯏ, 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 ꯍꯣꯏ꯫ ꯈꯤꯇꯪ ꯑꯣꯏꯒꯗ꯭ꯔꯥ ꯑꯗꯨꯃꯥꯏꯅ ꯇꯧꯕ꯫ ꯍꯣꯏ, ꯍꯣꯏ, ꯍꯣꯏ꯫ ꯑꯗꯒꯤ ꯀꯩꯅꯣꯗꯤ? ꯑꯁꯤ ꯑꯅꯥ ꯊꯣꯛꯄꯗ ꯃꯪꯐꯝꯗꯤ ꯀꯥꯏ ꯑꯣꯏꯒꯦ? ꯃꯪꯐꯝꯁꯦ ꯁꯣꯁꯥꯟ ꯘꯥꯠꯇꯤ ꯂꯩꯇꯦ, ꯄ꯭ꯔꯣꯕ꯭ꯂꯦꯝ ꯈꯔ, ꯂꯝꯁꯤꯒꯤ ꯄ꯭ꯔꯣꯕ꯭ꯂꯦꯝ ꯑꯣꯏꯅ꯫ ꯑꯩꯈꯣꯏꯗꯤ ꯁ꯭ꯋꯥꯏꯁꯤꯒ ꯑꯃꯨꯛ ꯑꯣꯏꯔꯦ, ꯏꯁꯥ ꯏꯁꯥꯒꯤ ꯁꯣꯝ ꯅꯣꯡꯄꯣꯛ ꯇꯨꯔꯦꯜ ꯘꯥꯠꯇ꯫ ꯑꯩꯈꯣꯏꯗꯤ ꯇꯨꯔꯦꯜ ꯑꯅꯤ ꯐꯪꯉꯦꯕ, ꯖꯣꯔꯥꯈꯥꯟꯒ ꯒꯣꯔꯒꯨꯔꯤꯒ꯫ ꯁꯣꯝ ꯃꯥꯏꯀꯩꯗꯁꯨ ꯑꯣꯏ, ꯀꯅꯥꯒꯨꯝꯕꯅ ꯁꯣꯝꯗꯁꯨ ꯃꯥꯏ ꯃꯥꯏ ꯃꯄꯥ ꯃꯄꯥꯗ, ꯀꯅꯥꯒꯨꯝꯕꯅ ꯁꯣꯝ ꯃꯥꯏꯀꯩꯗꯁꯨ, ꯀꯅꯥꯒꯨꯝꯕꯅ ꯂꯧꯕꯨꯛ ꯂꯣꯝꯗꯁꯨ ꯃꯃꯥꯒꯤ ꯃꯄꯥꯒꯤ ꯇꯧꯅꯕ ꯄꯨꯔꯥ ꯍꯥꯟꯅ ꯂꯩꯍꯧꯔꯤꯗꯣ꯫ ꯑꯣ, ꯑꯁ꯫ ꯐꯅꯤ, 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 ꯆꯪꯖꯔꯛꯀꯦ꯫ ꯑꯩꯈꯣꯏ ꯗꯥꯏꯔꯤ, ꯉꯥꯏꯈꯣꯅꯦ, ꯗꯥꯏꯔꯤ ꯀꯣꯑꯣꯄꯔꯦꯇꯤꯚꯀꯤ ꯀꯩꯅꯣꯝꯁꯨ ꯂꯩ ꯑꯩꯈꯣꯏ꯫ ꯃꯩꯇꯩꯒꯤ ꯑꯣꯏꯅ? ꯃꯩꯇꯩꯒꯤ ꯑꯗꯨꯝ ꯃꯌꯥꯡꯒꯤ ꯄꯨꯟꯁꯤꯜꯂꯒ꯫ ꯑꯣ꯫ ꯁꯣꯁꯥꯏꯇꯤ ꯑꯃ ꯂꯩ꯫ ꯗꯥꯏꯔꯤ ꯑꯗꯩ ꯁꯪꯒꯣꯝꯒꯤ? ꯁꯪꯒꯣꯝꯒꯤ ꯑꯣꯏꯅ꯫ ꯑꯣ, ꯂꯧꯕ ꯂꯥꯛꯄ꯭ꯔꯣ? ꯅꯠꯇ꯭ꯔꯒ? ꯂꯧꯕꯁꯦ ꯑꯩꯈꯣꯏ ꯍꯧꯖꯤꯛ ꯑꯃꯨꯛꯀ ꯑꯃꯨꯛ ꯅꯧꯅ ꯑꯃꯨꯛ ꯍꯥꯟꯅꯩꯗꯨ ꯑꯃꯨꯛ ꯁꯦꯝꯖꯤꯟꯁꯦꯅ ꯑꯩꯈꯣꯏꯅ ꯇꯥꯏꯁꯟꯁꯦꯅ꯫ ꯑꯗꯨꯗꯤ ꯀꯩꯅꯣ, ꯁꯟꯕꯤ ꯂꯣꯏꯅꯔꯤꯅꯦ ꯑꯗꯨꯗ? ꯂꯩꯅꯤ, ꯑꯗꯨꯒꯤ ꯑꯗꯨꯝ ꯂꯣꯏꯅꯕ ꯌꯥꯎꯔꯤ ꯃꯔꯛ ꯃꯔꯛꯇꯁꯨ꯫ ꯕꯤꯖꯤꯅꯦꯁꯃꯦꯟ ꯀꯔꯕꯥꯔ ꯋꯥꯂꯥ ꯑꯆꯧꯕꯗꯤ ꯂꯩꯕ꯭ꯔꯣ? ꯁꯤꯒꯗꯤ ꯂꯩꯇꯦ꯫ ꯑꯩꯈꯣꯏ ꯁꯤꯗꯤ ꯋꯥꯠꯂꯤꯕ꯫ ꯁꯦ, ꯈꯨꯗꯝ ꯑꯃ ꯍꯥꯏꯖꯔꯒꯦ꯫ ꯁꯤꯒꯤꯁꯦ ꯑꯣꯖꯥꯒꯤ ꯁꯄꯣꯁ ꯁꯤ ꯁꯣꯔꯣꯛ ꯃꯄꯥꯟꯅꯤꯀꯣ꯫ ꯁꯤꯒꯤꯁꯤ 30 ꯕꯥꯏ 150ꯒꯨꯝꯕ ꯑꯣꯏꯅꯤꯅ꯫ ꯌꯥꯝꯈ꯭ꯔ ꯂꯝꯅꯤ꯫ ꯁꯤ ꯆꯥꯎꯈ꯭ꯔꯕ ꯂꯝꯅꯤ꯫ ꯃꯁꯤ ꯌꯣꯟ ꯇꯥꯔꯗꯤ ꯁꯤ ꯃꯃꯜ ꯀꯌꯥꯃꯨꯛ ꯂꯩꯅꯤ? ꯑꯩꯈꯣꯏꯁꯤꯒꯗꯤ ꯀꯔꯤ, ꯀꯤꯌꯥꯔ ꯍꯥꯏꯅ ꯍꯥꯏꯅꯔꯦꯕ꯫ ꯀꯤꯌꯥꯔꯁꯤ ꯑꯣꯖꯥ ꯁ꯭ꯀ꯭ꯋꯥꯔ ꯐꯤꯠ ꯀꯌꯥꯅꯣ? ꯁ꯭ꯀ꯭ꯋꯥꯔ ꯐꯤꯠꯁꯦ 24,000꯫ ꯃꯁꯤ ꯆꯥꯎꯔꯥꯛꯄꯗꯤ ꯍꯥ? 24,000꯫ 24,000ꯅꯦꯕ꯫ ꯅꯣꯏꯅ ꯃꯅꯤꯄꯨꯔꯅ ꯕꯤꯘꯥꯗ ꯍꯥꯏꯅ? ꯅꯠꯇꯦ, ꯃꯤ 24,000 ꯁ꯭ꯀ꯭ꯋꯥꯔ ꯐꯤꯠ ꯑꯣꯏ꯫ ꯑꯗꯨ ꯀꯤꯌꯥꯔꯗ ꯀꯌꯥꯃꯨꯛ ꯆꯠꯂꯤꯒꯦ ꯑꯣꯖꯥ? ꯕꯤꯘꯥ ꯀꯥꯏꯅ꯫ ꯑꯁꯤꯒ, ꯃꯁꯤ ꯑꯩꯈꯣꯏꯒꯤ ꯈꯔ ꯍꯥꯏꯖꯤꯜꯂꯛꯄꯁꯤꯅ 2 ꯃꯈꯥꯏ, 2꯫ ꯂꯥꯈ 2꯫ ꯑꯗꯩ ꯌꯨꯝꯐꯝ ꯇꯥꯔꯒꯅ ꯈꯤꯇꯪ ꯈꯤꯇꯪ ꯍꯦꯟꯒꯠꯄ꯫ ꯑꯗꯨꯗꯤ ꯃꯃꯩꯔꯣꯝꯗ ꯁꯣꯝ ꯅꯥꯀꯟꯗ ꯈꯔ ꯀꯨꯝꯊꯔꯒꯅ ꯈꯤꯇꯪ ꯍꯣꯡꯊꯕ꯫ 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 24,000 ꯁ꯭ꯀ꯭ꯋꯥꯔ ꯐꯤꯠꯇ ꯂꯥꯈ 2ꯗ ꯐꯪ ꯇꯥꯔꯗꯤ ꯌꯥꯝ ꯍꯣꯡꯉꯦꯕꯅꯦ꯫ ꯍꯣꯡꯉꯤꯅꯦ, ꯍꯣꯡꯉꯤ꯫ ꯍꯣꯡꯉꯦꯕ꯫ ꯑꯗꯩ ꯏꯁꯤꯡ ꯆꯥꯎꯏ꯫ ꯏꯁꯤꯡꯁꯦ ꯆꯥꯎꯋꯦ ꯑꯣꯖꯥ꯫ ꯏꯁꯤꯡ ꯅꯨꯄꯤ꯫ ꯏꯁꯤꯡꯁꯦ ꯆꯍꯤꯒꯤ꯫ ꯍꯥꯀꯨꯝꯒꯤ ꯏꯁꯤꯡ, ꯍꯥꯀꯨꯝ ꯃꯊꯪ ꯍꯥꯀꯨꯝ ꯆꯥꯎꯋꯤꯗꯣ꯫ ꯁꯤ ꯂꯦꯚꯦꯜꯗ ꯂꯩ, ꯁꯤ ꯂꯦꯚꯦꯜꯗ꯫ ꯑꯩ ꯊꯣꯡꯒꯥꯟꯅ ꯁ꯭ꯋꯥꯏ ꯄꯨꯔꯥ ꯁꯤ ꯌꯦꯡꯉꯨ, ꯉꯛ ꯄꯨꯔꯥ꯫ ꯆꯍꯤ ꯈꯨꯗꯤꯡꯗꯤ ꯇꯧꯔꯝꯃꯣꯏ, ꯆꯥꯎꯔꯝꯃꯣꯏꯗ꯫ ꯍꯟꯗꯛ ꯈꯔ ꯍꯟꯗꯛ ꯍꯥꯀꯨꯝꯁꯤ, ꯃꯃꯥꯡ ꯆꯍꯤꯗ꯫ 2022ꯗ꯫ ꯃꯃꯥꯡ ꯆꯍꯤꯗ꯫ ꯑꯗꯨꯗꯤ ꯆꯥꯎꯈꯠꯂꯛꯄꯩ ꯃꯇꯨꯡ ꯏꯟꯅ ꯏꯁꯤꯡ ꯆꯥꯎꯕꯗꯨꯁꯨ ꯐꯔꯛꯈꯤꯅꯤꯗ꯫ ꯈꯔ ꯍꯟꯊꯔꯦ꯫ ꯂꯧꯅꯝꯕꯥꯟ ꯇꯧꯕ, ꯀꯩꯗꯧꯕ꯫ ꯍꯟꯗꯛꯇꯤ ꯃꯅꯤꯄꯨꯔꯗ ꯗꯥꯝ ꯑꯃ ꯀꯔꯤ ꯀꯥ, ꯑꯗꯩꯗꯤ ꯃꯤꯖꯣꯔꯥꯝꯒꯤ ꯗꯥꯝ ꯂꯩꯈꯤꯕ꯫ ꯃꯁꯤꯅ ꯑꯩꯈꯣꯏꯒꯤ ꯀꯩꯅꯣꯒꯤꯁꯦ, ꯁꯨꯅꯥꯏ ꯇꯨꯔꯦꯜ꯫ ꯁꯨꯅꯥꯏ ꯇꯨꯔꯦꯜꯒꯤꯁꯦ, ꯁꯨꯅꯥꯏ ꯇꯨꯔꯦꯟꯇꯅ ꯂꯥꯛꯑꯒꯁꯨ ꯑꯩꯈꯣꯏ ꯏꯁꯤꯡ ꯆꯥꯎꯕ ꯉꯝꯗ꯭ꯔꯦꯕ꯫ ꯕꯣꯔꯥꯁꯤꯅ ꯑꯥꯗ ꯋꯥꯄꯣꯛꯄꯤ ꯌꯧꯕꯗꯨꯒ ꯁꯣꯝ ꯅꯥꯀꯟꯗ ꯍꯣꯏ꯫ ꯁꯤꯜꯆꯔꯔꯣꯝꯗ ꯇꯠꯈ꯭ꯔꯦ꯫ ꯍꯣꯏ꯫ ꯑꯗꯨꯗꯒꯤ ꯁꯤꯅ, ꯁꯦ ꯔꯨꯛꯅꯤꯁꯤꯅ ꯃꯤꯖꯣꯔꯥꯝꯒꯤ ꯀꯩꯅꯣꯗ ꯗꯥꯝ ꯑꯃ ꯁꯥꯈꯤꯕ꯫ ꯃꯗꯨꯅ ꯔꯨꯛꯅꯤꯒꯤ ꯏꯁꯤꯡꯁꯦ ꯑꯩꯈꯣꯏꯔꯣꯝ ꯐꯨꯊꯔꯛꯄ ꯉꯝꯗꯕ꯫ ꯃꯗꯨꯅ ꯏꯁꯤꯡ ꯆꯥꯎꯕꯁꯦ ꯈꯔ ꯆꯍꯤ ꯈꯨꯗꯤꯡꯒꯤ ꯏꯁꯤꯡ ꯆꯥꯎꯗ꯭ꯔꯦ꯫ ꯍꯧꯖꯤꯛ ꯁꯨꯅꯥꯏ ꯇꯨꯔꯦꯟ, ꯔꯨꯛꯅꯤ ꯇꯨꯔꯦꯟ, ꯑꯩꯈꯣꯏ ꯏꯁꯤꯡꯁꯦ ꯆꯍꯤ ꯑꯃꯒꯤ, ꯆꯍꯤ 2ꯒꯤ ꯏꯁꯤꯡ꯫ ꯑꯗꯨ ꯂꯧꯕꯨꯛꯀꯤ ꯂꯧ ꯎꯕꯗꯤ ꯀꯔꯤꯒꯤ ꯏꯁꯤꯡꯗ ꯗꯤꯄꯦꯟ ꯇꯧꯔꯤꯕ? ꯅꯣꯡꯗ? ꯅꯣꯡꯒꯤ ꯏꯁꯤꯡ꯫ ꯅꯣꯡꯒꯤ ꯏꯁꯤꯡꯗ꯫ ꯑꯣ, ꯑꯗꯨꯗꯤ ꯃꯅꯤꯄꯨꯔꯒꯤ ꯑꯌꯥꯝꯕ ꯃꯐꯝꯒ ꯃꯥꯟꯅꯔꯤꯅꯦ꯫ ꯂꯧꯊꯩ ꯏꯈꯣꯡꯗꯤ ꯂꯩꯇ꯭ꯔꯤꯑꯕ꯫ ꯏꯊꯩ ꯂꯧꯈꯣꯡꯗꯤ ꯂꯩꯇ꯭ꯔꯤꯑꯕ꯫ ꯑꯁꯤꯗꯤ ꯁꯨꯝ ꯅꯣꯡ ꯆꯨꯔꯛ ꯃꯇꯝꯗ꯫ ꯑꯣ, ꯑꯣ꯫ ꯑꯗꯣ ꯍꯤꯡꯒꯣꯜꯗꯤ ꯑꯩ ꯈꯨꯔꯥꯏꯒꯤꯅꯤ꯫ ꯈꯨꯔꯥꯏ ꯀꯣꯟꯁꯝ ꯂꯩꯀꯥꯏ ꯑꯗꯨꯒꯤꯅꯤ꯫ ꯑꯣ꯫ ꯈꯨꯔꯥꯏꯁꯨ ꯆꯥꯎꯔꯝꯅꯤ꯫ ꯈꯨꯔꯥꯏꯒ ꯎꯔꯤꯄꯣꯛꯀꯁꯨ ꯌꯥꯝ ꯅꯛꯅꯔꯦ꯫ ꯏꯪꯈꯣꯜꯗꯤ ꯈꯨꯔꯥꯏ ꯑꯁꯤ ꯆꯥꯎꯏ꯫ ꯁꯦ ꯁꯨꯅꯔꯤꯁꯤꯅꯤ꯫ ꯁꯨꯝ ꯃꯄꯥꯟ ꯃꯄꯥꯟꯗ, ꯑꯗꯒꯤ ꯃꯥꯒꯤ ꯈꯔ ꯆꯥꯅꯅꯕ ꯈꯔ ꯆꯍꯤꯒꯤ, ꯀꯅꯥꯒꯨꯝꯕ ꯑꯃꯅ ꯈꯔ ꯍꯦꯟꯅ ꯁꯨꯕ ꯁꯨꯝ ꯀꯣꯂꯤ ꯍꯋꯥꯏꯀ, ꯑꯣ, ꯑꯣ꯫ ꯀꯣꯕꯤꯀ ꯁꯨꯝ ꯊꯥꯅꯕ ꯃꯇꯦꯡ ꯃꯇꯦꯡ ꯄꯥꯡꯅꯕ꯫ ꯑꯗꯣ ꯊꯥꯡꯒꯩ ꯁꯦꯡꯅ ꯃꯦꯖꯔ ꯀꯩꯅꯣ ꯑꯣꯏꯅ ꯏꯟꯀꯝ ꯑꯣꯏꯅ ꯑꯩꯈꯣꯏ ꯃꯟꯗꯤ ꯑꯣꯏꯅ ꯄꯨꯈꯠꯅ ꯕꯖꯥꯔꯗ ꯑꯗꯣ ꯃꯟꯗꯤꯗ ꯄꯨꯈꯠꯅꯕ ꯏꯟꯁꯥꯡ ꯅꯥꯄꯤ ꯂꯩ, ꯂꯩ, ꯂꯩ꯫ ꯑꯩꯈꯣꯏ ꯁꯤꯗ ꯐꯪꯗꯦ, ꯁꯨꯅꯥꯕꯥꯔꯤꯘꯥꯠꯇ ꯐꯪꯉꯤ꯫ ꯅꯠꯇꯦ, ꯑꯗꯨꯕꯨꯗꯤ ꯈꯪꯉꯤꯅꯦ꯫ ꯑꯗꯣ ꯑꯗꯨꯗ ꯃꯟꯗꯤ ꯌꯧꯅꯕ ꯏꯟꯁꯥꯡ ꯅꯥꯄꯤ ꯊꯥꯅꯕ꯭ꯔꯕ ꯁꯤꯗ? ꯑꯩꯈꯣꯏ ꯁꯤꯒꯗꯤ ꯉꯝꯗꯦ꯫ ꯑꯩꯈꯣꯏ ꯆꯥꯅꯕꯩꯗꯤ ꯑꯗꯨꯝ ꯊꯥꯕ꯫ ꯑꯩꯈꯣꯏ ꯆꯥꯅꯕ ꯃꯪꯒꯣꯜꯄꯨꯔ ꯑꯃ ꯌꯥꯏ, ꯗꯃꯥꯏ ꯑꯃ ꯌꯥꯏ꯫ ꯑꯗꯨꯒ ꯃꯌꯥꯡ ꯃꯊꯛ ꯀꯥꯔꯒ ꯃꯌꯥꯡ, ꯃꯣꯏꯁꯤ ꯃꯔꯥꯡ ꯀꯥꯏ ꯂꯩ꯫ ꯑꯩꯈꯣꯏꯅ ꯃꯪꯒꯣꯜꯄꯨꯔꯒꯤ ꯂꯝꯁꯦ ꯍꯥꯏꯗꯈꯤꯕꯁꯦ ꯄꯥꯛꯅ ꯆꯥꯎꯅ ꯂꯩꯈ꯭ꯔ ꯄꯣꯠꯅꯤ꯫ ꯍꯤꯡꯒꯣꯜ ꯃꯔꯥꯡ ꯀꯥꯏ, ꯑꯩꯈꯣꯏꯅ ꯍꯤꯡꯒꯣꯜ ꯁꯨꯐꯝ ꯈꯔ ꯋꯥꯠꯂꯦꯕ꯫ ꯑꯣꯖꯥꯁꯨ ꯇꯥꯔꯝꯕꯤꯔꯝꯒꯅꯤ, ꯃꯪꯒꯣꯜꯄꯨꯔ ꯑꯍꯣꯔ ꯍꯥꯏꯅ꯫ ꯅꯣꯡꯄꯣꯛꯂꯣꯝ ꯊꯪꯕ, ꯃꯪꯒꯣꯜꯄꯨꯔꯒꯤ ꯅꯣꯡꯄꯣꯛꯂꯣꯝ ꯊꯪꯕꯁꯦ ꯑꯍꯣꯔ ꯍꯥꯏꯗꯅ ꯑꯁꯤ ꯃꯤ ꯃꯥꯡꯅꯔꯤꯃꯤ, ꯑꯗꯨꯝ ꯑꯗꯨꯒ ꯆꯠꯈ꯭ꯔꯦ, ꯂꯥꯏꯆꯦꯟ ꯆꯦꯜꯂꯤ ꯀꯥꯏ꯫ ꯈꯨꯜ ꯂꯩ ꯄꯣꯟꯇꯦ ꯁꯦ꯫ ꯃꯁꯤ ꯂꯝ ꯂꯧꯕꯨꯛ ꯉꯥꯛꯇꯅꯤꯁꯦ꯫ ꯃꯁꯤ ꯑꯩꯈꯣꯏ ꯁꯣꯁꯤꯌꯦꯜ ꯃꯦꯗꯤꯌꯥꯗ ꯑꯁ, ꯅꯨꯡꯉꯥꯏꯖꯔꯦ꯫ ꯑꯩ ꯌꯨꯇꯨꯕꯇ꯫ ꯐꯔꯦ, ꯀꯩꯅꯣꯗꯣ, ꯑꯁꯤ ꯕꯣꯖꯦꯁ ꯍꯣꯏ ꯍꯤꯡꯒꯣꯜ ꯅꯨꯡ ꯑꯃ ꯆꯪꯖꯔꯨꯒꯦ, ꯑꯗꯨꯒ ꯀꯔꯤ ꯈꯣꯏꯔꯤ ꯐꯥꯕꯒꯤ ꯀꯩꯅꯣꯗꯣ ꯆꯠꯆꯔꯨꯒꯦ꯫ ꯀꯌꯥꯝ ꯂꯥꯞꯄꯤꯒꯦ? ꯃꯃꯥꯡꯗ꯫ ꯑꯣ, ꯑꯗꯨ ꯆꯠꯆꯔꯨꯒꯦ꯫ ꯑꯗꯨ ꯅꯨꯡꯉꯥꯏꯖꯩ ꯑꯣꯖꯥ, ꯃꯌꯥꯝ ꯊꯦꯡꯅꯕ꯫ ꯑꯣꯖꯥꯒꯤ ꯃꯤꯡꯗꯨ ꯀꯔꯤ ꯍꯥꯏꯕ? ꯑꯩ ꯚꯤꯗꯤꯑꯣ ꯂꯧꯔꯝꯗ꯭ꯔꯦ꯫ ꯕꯤꯗ꯭ꯌꯥꯆꯟꯗ꯭ꯔ ꯁꯤꯡ꯫ ꯕꯤꯗ꯭ꯌꯥꯆꯟꯗ꯭ꯔ, ꯈꯥꯉꯦꯝꯕꯝ꯫ ꯈꯥꯉꯦꯝꯕꯝ꯫ ꯑꯣ, ꯔꯤꯇꯤꯌꯥꯔ, ꯑꯩꯈꯣꯏꯒꯤ ME school. Retire ME school. ꯑꯣ, ꯑꯣ, ꯑꯣꯖꯥ ꯌꯥꯝ ꯅꯨꯡꯉꯥꯏ꯫ ꯑꯣꯖꯥ ꯌꯨꯝꯂꯥ ꯑꯁꯤ ꯀꯥꯔꯒ ꯈꯥꯝꯃꯤꯁꯦ? ꯑꯩ ꯑꯁꯣꯝꯗꯒꯤ ꯑꯋꯥꯡ ꯊꯪꯕ ꯌꯨꯝꯁꯤꯅꯤ꯫ ꯑꯁꯤꯗꯩꯁꯤꯗ ꯀꯥꯔ ꯑꯃ ꯈꯥꯝꯃꯤꯁꯦ, ꯑꯁꯤ ꯊꯧꯗꯣꯛ ꯇꯥꯔꯗꯤ ꯀꯔꯣꯝ ꯊꯧꯗꯣꯏꯅꯣ? ꯑꯁꯣꯝꯗ ꯊꯧꯈꯤꯗꯣꯏꯅꯤ꯫ ꯑꯣ, ꯑꯁꯣꯝꯗ ꯊꯣꯡꯒꯥꯜ ꯂꯩꯕ꯭ꯔꯣ? ꯑꯁꯣꯝꯗ, ꯑꯁꯣꯝꯗ꯫ ꯑꯣ, ꯑꯁꯣꯝꯗꯒꯤ꯫ ꯅꯣꯡꯄꯣꯛꯂꯣꯝꯗ꯫ ꯑꯣ, ꯑꯣ, ꯑꯣ꯫ ꯑꯣ꯫ ꯑꯁꯤ ꯀꯩꯅꯣ ꯀꯥꯔ ꯂꯩꯕꯁꯤꯅ ꯗꯥꯏꯠꯀꯤ ꯄ꯭ꯔꯣꯐꯦꯁꯔ ꯕꯤꯔꯂꯥꯜ ꯁꯤꯡ꯫ ꯑꯣꯖꯥ ꯕꯤꯔꯂꯥꯜꯒꯤ? ꯑꯣꯖꯥ ꯕꯤꯔꯂꯥꯜ꯫ ꯑꯣ, ꯁꯤꯒꯤꯁꯦ? ꯑꯣ, ꯑꯠꯆꯥ, ꯑꯠꯆꯥ꯫ ꯑꯩ ꯑꯣꯖꯥ ꯕꯤꯔꯂꯥꯜꯁꯤ ꯑꯩ ꯈꯪꯉꯦ ꯍꯥꯏꯅ ꯂꯧꯖꯩ꯫ ꯑꯩ ꯎꯅꯈ꯭ꯔꯦ꯫ ꯑꯣ꯫ ꯑꯣ, ꯀꯥꯔꯁꯤ ꯁꯤꯗ ꯊꯧꯗꯣꯛꯇꯣꯏꯅꯦꯕ? ꯁꯤꯗ ꯊꯧꯗꯣꯛꯇꯣꯏꯅꯦ꯫ ꯌꯥꯝ ꯆꯤꯟꯅꯗꯤ ꯊꯧꯗꯣꯛꯇꯣꯔꯤꯗ ꯀꯣ? ꯍꯣꯏ, ꯂꯝ ꯈꯔ ꯆꯪꯁꯤꯜꯂꯤ꯫ ꯑꯣ, ꯕ꯭ꯔꯖꯦꯁꯣꯔ ꯍꯣꯏꯒꯤ ꯁꯤꯔꯥ? ꯕ꯭ꯔꯖꯦꯁꯣꯔꯒꯤ ꯃꯅꯤꯡꯂꯣꯝꯗ꯫ ꯑꯃꯨꯛꯁꯨ ꯆꯪꯗꯣꯔꯤꯕ? ꯀꯗꯣꯝꯗꯩ ꯆꯪꯉꯦ ꯑꯗꯨꯗ? ꯁꯣꯝꯗꯩ ꯆꯪꯕꯁꯨ ꯌꯥꯏ, ꯁꯣꯝꯗꯩ ꯆꯪꯕꯁꯨ ꯌꯥꯏ꯫ ꯑꯣ, ꯁꯤꯅ ꯐꯥꯎꯕꯒꯤ꯫ ꯑꯣ, ꯑꯁꯣꯝꯗꯩ ꯆꯪꯖꯔꯨꯒꯦ, ꯑꯣꯖꯥ꯫ ꯁꯤ ꯀꯩꯅꯣꯅꯤ, ꯑꯩꯈꯣꯏꯒꯤ ꯀꯜꯇꯤꯚꯦꯇꯔ꯫ ꯑꯣ, ꯂꯧꯃꯤ꯫ ꯂꯧꯃꯤ꯫ ꯑꯗꯨ ꯂꯧꯆꯥꯗꯤ ꯂꯣꯏ ꯂꯩꯅꯕꯅꯤꯅ ꯐꯩꯅꯦ꯫ ꯂꯣꯏꯅ ꯂꯩ, ꯂꯧꯆꯥ ꯂꯩꯅꯩ꯫ ꯑꯣ, ꯑꯣ꯫ ꯍꯤꯡꯒꯣꯜꯒꯤ ꯏꯁꯤꯡꯗꯤ ꯄꯨꯈ꯭ꯔꯤꯗꯒꯤ? ꯄꯨꯈ꯭ꯔꯤꯗꯒꯤꯁꯨ, ꯅꯣꯡꯒꯤ ꯏꯁꯤꯡꯁꯨ꯫ ꯑꯣ꯫ ꯇꯨꯔꯦꯟꯗꯩꯁꯨ, ꯇꯨꯔꯦꯟꯅ ꯏꯁꯤꯡ ꯀꯪꯈ꯭ꯔꯕ ꯂꯩ? ꯀꯪꯈ꯭ꯔꯦ꯫ ꯏꯀꯪ꯫ ꯋꯥꯄꯟꯁꯤ ꯃꯑꯣꯡ ꯑꯃ ꯇꯧꯅ ꯂꯩꯅꯦ꯫ ꯇꯨꯔꯦꯟꯅꯤ ꯁꯤꯗꯨꯗꯤ꯫ ꯁꯣꯝ ꯋꯥꯡꯁꯤꯅ ꯑꯃꯨꯛ ꯃꯌꯥꯡꯂ ꯃꯩꯇꯩ? ꯑꯁꯤ ꯃꯩꯇꯩꯅꯤ꯫ ꯑꯣ, ꯋꯥꯡꯁꯨ ꯃꯩꯇꯩ꯫ ꯑꯣ, ꯊꯣꯡꯒꯥꯜ ꯃꯆꯥ ꯃꯆꯥ꯫ ꯑꯣ, ꯃꯥꯏ ꯒꯥꯔꯤꯁꯤ ꯁꯤꯗꯩꯁꯤꯗ ꯊꯧꯗꯣꯛꯈꯤꯗꯣꯏ ꯃꯤꯅ? ꯁꯤꯗ ꯊꯧꯗꯣꯛꯈꯤꯗꯣꯏꯅꯤ꯫ ꯑꯁ! ꯀꯨꯝꯍꯩꯅꯤꯍꯦ꯫ ꯑꯣ, ꯁꯤꯗ ꯈꯣꯡꯂꯝ ꯑꯃ ꯂꯩꯔꯦ꯫ ꯁꯤ ꯒꯣꯔꯒꯣꯔꯤ ꯍꯥꯏꯔꯤꯁꯤꯔꯥ? ꯑꯁꯤꯅ ꯖꯣꯂꯥꯈꯥꯜ꯫ ꯖꯣꯂꯥꯈꯥꯜ꯫ ꯒꯣꯔꯒꯣꯔꯤꯅ ꯑꯁꯣꯝꯒꯤ ꯒꯣꯔꯒꯣꯔꯤꯅ ꯁꯤ ꯁꯝꯅꯗꯣꯏꯔꯥ? ꯑꯣ, ꯁꯤꯗꯩꯁꯤꯗ ꯁꯝꯅꯔꯦ꯫ ꯒꯣꯔꯒꯣꯔꯤꯒ ꯁꯤꯒꯤ ꯒꯣꯂꯥꯈꯥꯜꯁꯤꯅ ꯒꯣꯔꯒꯣꯔꯤꯗ ꯁꯤꯗꯩꯁꯤꯗ ꯇꯥꯔꯦ꯫ ꯖꯣꯔꯥ, ꯖꯣꯔꯥꯈꯥꯜ꯫ ꯖꯣꯔꯥꯈꯥꯜ꯫ ꯑꯁꯤꯅ ꯑꯩꯒꯤ ꯌꯨꯝꯅꯤ꯫ ꯑꯣ, ꯑꯣꯖꯥꯒꯤ ꯌꯨꯝ꯫ ꯑꯣ, ꯁꯨꯃꯥꯏꯅ ꯉꯁꯥꯏ ꯑꯩꯈꯣꯏꯅ ꯆꯪꯖꯔꯛꯄ ꯂꯝꯕꯤꯗꯨꯗꯒꯤ ꯑꯩꯈꯣꯏꯒꯤ ꯀꯣꯟꯊꯣꯡ ꯂꯩꯔꯛ, ꯑꯩꯈꯣꯏꯒꯤ ꯂꯩꯔꯛ ꯃꯆꯥ ꯃꯆꯥ ꯆꯪꯉꯒ ꯌꯨꯝꯁꯤ ꯁꯨꯃꯥꯏꯅ ꯂꯩ꯫ ꯑꯁꯤ ꯑꯩꯈꯣꯏ ꯏꯅꯥꯎꯅꯨꯄꯥ ꯏꯆꯥꯎꯕꯒꯤ꯫ ꯑꯣ, ꯑꯣꯖꯥ ꯍꯣꯏ ꯈꯥꯡꯉꯦꯝꯕꯝꯅ ꯌꯥꯝꯃꯤꯅꯦ ꯑꯗꯨꯗꯤ꯫ ꯁꯤꯗꯗꯤ ꯌꯨꯝꯂꯣꯟꯁꯤ ꯑꯃ, ꯑꯅꯤ, ꯑꯍꯨꯝ, ꯃꯔꯤ, ꯃꯉꯥ, ꯇꯔꯨꯛ꯫ ꯑꯩꯗꯤ 10, 11 ꯑꯃ ꯂꯩꯔꯝꯃꯤ꯫ ꯑꯣ, ꯁꯨꯃꯥꯏꯅ ꯇꯧꯗꯅ ꯑꯗꯨꯕꯨ ꯆꯪꯉꯛꯏꯕ ꯂꯝꯕꯤꯗꯤ ꯑꯣꯖꯥ ꯅꯣꯡꯖꯨ ꯊꯥꯗꯒꯗꯤ ꯅꯨꯡꯉꯥꯏꯔꯝꯃꯣꯏꯗ꯫ ꯅꯣꯡꯖꯨ ꯊꯥꯗ ꯑꯁꯤ ꯍꯣꯝꯗꯦ, ꯂꯩꯕꯥꯛꯁꯦ ꯊꯣꯟꯕꯅꯤꯅ꯫ ꯑꯣ꯫ ꯂꯩꯉꯣꯏ ꯑꯗꯒꯤ ꯀꯩꯅꯣ ꯊꯥꯏ꯫ ꯑꯣ, ꯑꯣ, ꯑꯣ꯫ ꯕ꯭ꯔꯣꯖꯦꯁꯣꯔ ꯍꯣꯏꯒꯤꯅ ꯀꯗꯥꯏ? ꯕ꯭ꯔꯣꯖꯦꯁꯣꯔꯒꯤꯗꯤ ꯈ꯭ꯋꯥꯏ ꯑꯋꯥꯡ꯫ ꯑꯣ, ꯑꯋꯥꯡꯒꯤꯁꯦ? ꯑꯁꯤꯅ ꯃꯌꯥꯝꯕ ꯅꯟꯗꯀꯤꯁꯣꯔꯒꯤ꯫ ꯑꯣ꯫ ꯃꯣꯏ ꯑꯉꯥꯡꯁꯤꯡꯗꯤ ꯈꯨꯟꯒꯤ ꯁ꯭ꯀꯨꯜ ꯂꯩꯕ꯭ꯔꯣ, ꯑꯣꯖꯥ? ꯈꯨꯟꯒꯤ ꯁ꯭ꯀꯨꯜ ꯂꯩ, ꯁꯣꯝꯗ LP school. LP school ꯑꯃ ꯂꯩ꯫ 460꯫ 460꯫ ꯃꯅꯤꯄꯨꯔꯤ ꯃꯤꯗꯤꯌꯝ, ꯕꯦꯡꯒꯣꯂꯤ ꯃꯤꯗꯤꯌꯝꯁꯨ ꯌꯥꯎꯏ, ꯑꯅꯤꯃꯛ, ꯑꯅꯤꯃꯛ꯫ ꯑꯣ, ꯃꯅꯤꯄꯨꯔꯤ ꯃꯤꯗꯤꯌꯝꯒ ꯕꯦꯡꯒꯣꯂꯤꯒ ꯄꯨꯜꯂꯦꯕ? ꯄꯨꯜꯂꯤ꯫ ꯑꯣ꯫ ꯑꯣ, ꯁꯤꯗꯒꯤ ꯆꯪꯈ꯭ꯔꯒꯁꯨ ꯑꯃꯨꯛ ꯌꯨꯝ ꯂꯩꯔꯤꯕ꯭ꯔꯣ? ꯂꯩꯇ꯭ꯔꯦ꯫ ꯂꯩꯇ꯭ꯔꯦꯕ꯫ ꯕ꯭ꯔꯣꯖꯦꯁꯣꯔꯒꯤ ꯃꯌꯥꯝꯕ ꯅꯟꯗꯀꯤꯁꯣꯔꯒꯤ ꯑꯁꯣꯝꯗꯩꯁꯤꯅ ꯕꯖꯦꯁꯣꯔꯒꯤ꯫ ꯁꯤꯒꯤ ꯑꯩꯈꯣꯏꯒꯤ ꯀꯔꯤꯕ, ꯖꯣꯔꯈꯥꯜ ꯍꯥꯏꯕ? ꯖꯣꯔꯥꯈꯥꯜ꯫ ꯖꯣꯔꯥꯈꯥꯜꯒ ꯁꯤꯒꯤ ꯀꯩꯅꯣꯁꯤꯒ ꯇꯥꯏꯅꯕꯁꯤꯗꯤ ꯉꯥ ꯐꯥꯗ꯭ꯔꯣ? ꯉꯥ ꯐꯥꯏ꯫ ꯉꯥ ꯐꯥꯔꯝꯒꯅꯤ ꯐꯖꯅ꯫ ꯕ꯭ꯔꯖꯦꯁꯣꯔꯒꯤ ꯑꯩꯈꯣꯏ ꯋꯥꯔꯤ ꯁꯥꯟꯅꯖꯔꯝꯕꯗꯣ, ꯃꯥꯗꯤ ꯌꯥꯝ ꯅꯨꯡꯉꯥꯏꯅ ꯂꯩꯅ꯫ ꯕ꯭ꯔꯖꯦꯁꯣꯔꯗꯤ ꯌꯥꯝ ꯅꯨꯡꯉꯥꯏ ꯂꯩꯅ꯫ ꯃꯁꯤ ꯀꯩꯅꯣ ꯇꯧꯔꯒꯦ, ꯑꯩꯈꯣꯏ ꯆꯪꯉꯔꯣꯏꯒꯦ ꯕ꯭ꯔꯖꯦꯁꯣꯔ꯫ ꯀꯩꯅꯣꯗ ꯑꯩꯁꯦ ꯉꯁꯤ ꯂꯧꯕꯁꯤ ꯀꯩꯅꯣꯁꯨ, ꯀꯔꯤ, ꯃꯪꯒꯣꯜꯄꯨꯔꯁꯨ ꯂꯧꯁꯤꯟꯒꯦ ꯇꯧꯕꯅꯦꯕ꯫ ꯁꯤꯗꯩꯁꯤꯗ ꯖꯣꯔꯥꯈꯥꯜ ꯂꯩꯔꯦ꯫ ꯑꯁꯤ ꯑꯁꯣꯝꯁꯦ ꯖꯣꯔꯥꯈꯥꯜ, ꯑꯁꯤꯅ ꯒꯣꯔꯒꯣꯔꯤ꯫ ꯑꯣ, ꯒꯣꯔꯒꯣꯔꯤ, ꯒꯣꯔꯒꯣꯔꯤ, ꯖꯣꯔꯥꯈꯥꯜ꯫ ꯑꯁꯤꯗꯩꯁꯤꯗ ꯋꯥꯄꯟꯒꯤ ꯁꯤꯗꯩꯁꯤꯗ ꯑꯅꯤꯁꯤ ꯇꯥꯏꯅꯔꯦ꯫ ꯑꯗꯨ ꯉꯥ ꯌꯥꯝ ꯐꯥꯏ ꯍꯥꯏꯔꯤꯌꯦ꯫ ꯉꯥꯗꯤ ꯀꯔꯤ ꯍꯥꯏꯅꯣ ꯑꯣꯖꯥ, ꯐꯥꯕ ꯉꯝꯗꯕꯩ ꯋꯥꯔꯤꯅꯤ꯫ ꯑꯣ, ꯑꯣ꯫ ꯃꯑꯣꯡ ꯃꯑꯣꯡꯒꯤ ꯉꯥꯅꯤ ꯁꯤ꯫ ꯍꯟꯗꯛ ꯏꯀꯥ ꯅꯣꯡ ꯆꯤꯡ ꯆꯨꯔꯛꯄꯁꯦ, ꯀꯤꯂꯣ 20 ꯂꯨꯝꯕ, 10 ꯂꯨꯝꯕ, 15 ꯂꯨꯝꯕ, 5 ꯂꯨꯝꯕ꯫ ꯑꯗꯨ ꯌꯣꯟꯕꯗꯤ ꯑꯔꯩꯕ ꯃꯤ ꯂꯥꯛꯄ꯭ꯔꯥ? ꯏꯟꯗꯣꯛꯅ ꯉꯝꯗꯦ ꯑꯣꯖꯥ꯫ ꯑꯠꯆꯥ, ꯑꯠꯆꯥ꯫ ꯑꯩꯈꯣꯏ ꯈꯨꯟ ꯌꯧꯔꯤꯃꯤ꯫ ꯕꯣꯟꯇꯥ ꯐꯥꯎ ꯌꯧꯔꯤꯃꯤ꯫ ꯌꯧꯔꯤꯃꯤ꯫ ꯅꯠꯇꯦ, ꯅꯣꯏꯅꯗꯤ ꯌꯣꯟꯕ ꯆꯠꯇꯦꯗꯅ? ꯆꯠꯇꯦ, ꯆꯠꯇꯦ꯫ ꯀꯥꯏꯗꯩꯅꯣ? ꯆꯠꯄꯒꯤ ꯃꯣꯏ ꯃꯊꯧ ꯇꯥꯗꯦ꯫ ꯈꯨꯟ ꯈꯨꯟꯗꯩ ꯂꯥꯛꯑꯒ ꯄꯨꯅꯈꯤꯕ꯫ ꯑꯣ꯫ ꯑꯗꯨꯁꯨ, ꯃꯩꯇꯩꯅꯦ, ꯈꯕꯔꯥ ꯈꯔꯨꯏ ꯐꯪꯉꯒꯅꯦ, ꯃꯥꯏ ꯃꯥꯏ ꯆꯥꯅꯤꯡꯕꯗꯣ ꯕꯥꯏꯛ ꯇꯧꯅ ꯑꯃ ꯇꯧꯅ, ꯑꯩ ꯑꯗꯨ ꯄꯨꯅꯤ, ꯑꯗꯥ ꯄꯨꯅꯤ꯫ ꯐꯥꯕꯗꯤ ꯀꯩꯗ, ꯂꯨ ꯊꯨꯝꯃꯤꯔꯥ ꯅꯠꯇ꯭ꯔꯒ? ꯄꯟ ꯊꯤꯡꯕ ꯃꯤꯅ ꯂꯨ ꯊꯨꯝꯃꯤ, ꯑꯗꯩ ꯅꯥꯈꯜ ꯂꯥꯏꯅꯅꯦ, ꯃꯆꯦꯠ ꯑꯃꯅꯦ, ꯈꯥꯖꯤꯜꯂꯦ꯫ ꯈꯥꯖꯤꯜꯂꯒꯅꯦ, ꯑꯗꯨꯏ ꯏꯔꯩꯗꯨꯒ ꯆꯦꯟꯁꯤꯜꯂꯛꯄꯗꯣ, ꯅꯥꯈꯜ, ꯑꯣ, ꯑꯗꯨ ꯏꯟ ꯆꯤꯡꯉ ꯐꯥꯕ꯫ ꯑꯣ꯫ ꯄꯟ ꯑꯣꯏꯅꯁꯨ ꯊꯤꯡꯉꯒ ꯐꯥꯅꯩ꯫ ꯍꯥꯏꯗꯤ ꯆꯥꯕ ꯊꯛꯄꯗꯤ ꯂꯣꯏ ꯃꯔꯥꯡ ꯀꯥꯏꯗꯣꯏꯅꯦ ꯑꯗꯨꯗꯤ꯫ ꯀꯥꯏ, ꯀꯥꯏ꯫ ꯂꯥꯏꯔꯕ ꯂꯩꯇꯦꯕ꯫ ꯑꯗꯣ ꯑꯁꯨꯛ ꯃꯅꯨꯡ ꯍꯟꯖꯤꯟꯕ ꯍꯥꯏꯇꯥꯔꯦꯅꯦ, ꯑꯣꯖꯥ ꯒꯣꯔꯒꯣꯔꯦꯁꯦ꯫ ꯑꯗꯨꯕꯨ ꯒꯣꯔꯒꯣꯔꯦꯗ ꯑꯣꯖꯥ ꯍꯣꯏꯒꯨꯝꯕ ꯔꯤꯇꯥꯌꯔ ꯑꯣꯖꯥ ꯃꯌꯥꯝ ꯑꯃ, ꯑꯗꯒꯤ ꯍꯧꯖꯤꯛ ꯍꯧꯖꯤꯛ ꯇꯧꯔꯤꯕꯁꯨ ꯃꯌꯥꯝ ꯑꯃ ꯂꯩꯕꯁꯤꯗꯤ ꯑꯉꯛꯄꯅꯤꯅꯦ ꯁꯤꯁꯦ꯫ ꯌꯥꯝ ꯑꯣꯖꯥ ꯍꯣꯏ ꯃꯇꯝꯗꯗꯤ ꯀꯃꯥꯏꯅ ꯇꯧꯔꯛꯀꯦ, ꯂꯝꯕꯤ ꯊꯣꯡ ꯂꯥꯏꯔꯤꯛ ꯇꯝꯕ ꯆꯠꯄꯗ? ꯂꯥꯏꯔꯤꯛ ꯇꯝꯕ ꯆꯠꯄꯗ ꯃꯇꯦꯛ ꯑꯃꯗꯤ ꯈꯤꯇꯪ ꯍꯣꯝꯃꯤ꯫ ꯑꯗꯣ ꯑꯇꯩꯁꯤꯗꯤ ꯑꯗꯨꯝ ꯏꯀꯪ ꯀꯪꯉꯤ, ꯀꯔꯤꯝ ꯀꯥꯏꯗꯦ꯫ ꯀꯪꯉꯦꯕ꯫ ꯑꯣ, ꯑꯠꯆꯥ, ꯑꯠꯆꯥ꯫ ꯑꯩ ꯅꯨꯡꯉꯥꯏꯖꯔꯦ ꯕ꯭ꯔꯖꯦꯁꯣꯔ, ꯌꯥꯝ ꯅꯨꯡꯉꯥꯏꯖꯔꯦ ꯑꯣꯖꯥ꯫ ꯅꯨꯡꯉꯥꯏꯖꯔꯦ꯫ ꯀꯩꯅꯣ, ꯈꯣꯔꯤ ꯐꯥꯕꯒꯤꯗꯣ ꯑꯗꯨ ꯌꯧꯁꯤꯟꯖꯔꯒ ꯃꯪꯒꯣꯜꯄꯨꯔ ꯑꯃꯨꯛꯇ ꯐꯠ ꯂꯥꯎ ꯌꯧꯁꯤꯟꯖꯔꯨꯒꯦ꯫ ꯍꯣꯏ, ꯍꯣꯏ, ꯐꯔꯦ, ꯐꯔꯦ꯫ ꯕ꯭ꯔꯖꯦꯁꯣꯔ ꯍꯣꯏꯗꯩ ꯊꯣꯔꯛꯄꯁꯤ ꯊꯣꯡꯒꯥꯜ, ꯁꯤ ꯂꯩꯔꯛ ꯍꯥꯏꯇꯥꯔꯦꯅꯦ ꯑꯣꯖꯥ ꯀꯣ? ꯑꯁꯤ ꯊꯣꯡꯒꯥꯜꯅꯤ꯫ ꯑꯗ ꯂꯩꯔꯛꯀꯤ ꯂꯝꯕꯤꯅ ꯑꯣ, ꯁꯤ ꯑꯣꯖꯥ ꯍꯣꯏꯅ ꯊꯣꯡꯒꯥꯜ ꯍꯥꯏꯔꯤꯕ꯭ꯔꯥ? ꯊꯣꯡꯒꯥꯜ꯫ ꯑꯣ, ꯁꯨꯃꯥꯏꯅ ꯊꯣꯛꯂꯛꯏ꯫ ꯁꯤꯗ꯫ ꯖꯣꯔꯥꯈꯥꯜ ꯂꯩꯔꯦ ꯃꯈꯥꯗ꯫ ꯖꯣꯔꯥꯈꯥꯜꯒꯤ ꯃꯌꯥ ꯅꯛꯅ ꯆꯦꯜꯂꯛꯏ꯫ ꯁꯤꯗꯩꯁꯤꯗ ꯑꯣꯖꯥ ꯕꯤꯔꯂꯥꯜꯒꯤ ꯒꯥꯔꯤꯁꯤ, ꯀꯥꯔꯁꯤ ꯁꯤꯗꯩꯁꯤꯗ ꯊꯧꯗꯣꯔꯛꯏꯅꯦꯕ꯫ ꯑꯁ, ꯃꯥꯁꯨ ꯌꯥꯝ ꯍꯩꯅ ꯊꯧꯗꯣꯛꯏꯅꯦ꯫ ꯍꯥ? ꯁꯤ ꯊꯣꯟꯕ ꯀꯨꯏꯗ꯭ꯔꯤꯕ꯭ꯔꯣ, ꯑꯣꯖꯥ? ꯀꯤꯟꯊꯕꯗꯒꯤ꯫ ꯑꯣ꯫ ꯁꯤ ꯀꯤꯟꯊꯕ꯭ꯔꯥ? ꯀꯩꯅꯣ ꯇꯧꯕ, ꯁꯨꯝ ꯏꯁꯤꯡ ꯏꯆꯦꯜ ꯂꯩꯕꯅꯤꯅꯅꯦ꯫ ꯑꯣ꯫ ꯏꯆꯦꯜꯅ ꯂꯩꯕꯥꯛꯁꯤ ꯑꯗꯨꯝ ꯈꯔ ꯑꯗꯨꯝ ꯆꯥꯝꯊꯕꯤ꯫ ꯑꯣ, ꯑꯣ, ꯑꯣ꯫ ꯌꯥꯝ ꯁꯥꯡ ꯆꯪꯉꯛꯏꯅꯦ꯫ ꯌꯥꯝ ꯁꯥꯡꯅ꯫ ꯑꯗꯣ ꯑꯩ ꯁꯤ ꯁꯤꯟꯁꯤꯅ ꯀꯩꯅꯣ, ꯑꯁꯤꯅ ꯑꯩꯈꯣꯏ ꯏꯅꯥꯎꯅꯨꯄꯥ ꯑꯃꯒꯤ ꯌꯨꯝꯅꯤ꯫ ꯑꯣꯖꯥ ꯍꯣꯏ ꯈꯥꯉꯦꯝꯕꯝꯅ ꯅꯝꯃꯦꯅꯦ ꯑꯗꯨꯗꯤ ꯁ꯭ꯋꯥꯏꯁꯦ꯫ ꯁꯤꯁꯨ ꯈꯥꯉꯦꯝꯕꯝꯅꯤ꯫ ꯑꯣ꯫ ꯊꯣꯡ ꯌꯧꯔꯦ ꯁꯤꯗꯤ꯫ ꯍꯥ꯫ ꯑꯣꯖꯥ ꯕꯤꯗ꯭ꯌꯥ, ꯁꯤꯒꯤ ꯊꯣꯡꯁꯤꯅ ꯀꯔꯤ? ꯊꯣꯡꯁꯦ ꯖꯣꯔꯥꯈꯥꯜ꯫ ꯖꯣꯔꯥꯈꯥꯜ, ꯑꯁꯣꯝꯒꯤ ꯀꯩꯅꯣꯁꯤꯗ ꯒꯣꯔꯒꯣꯔꯤ ꯄꯥꯔ ꯍꯥꯏꯔ ꯈꯪꯅꯕ꯭ꯔꯣ? ꯑꯁꯤꯁꯨ ꯒꯣꯔꯒꯣꯔꯤꯅꯤ꯫ ꯒꯣꯔꯒꯣꯔꯤꯅꯦꯕ꯫ ꯑꯗꯣ ꯁꯣꯝꯒꯤ ꯃꯥꯡꯗ ꯎꯔꯤꯕꯁꯤ ꯃꯩꯇꯩꯒꯤ ꯌꯨꯝꯂꯣ? ꯑꯁꯤꯁꯨ ꯑꯩꯈꯣꯏ ꯌꯨꯝ ꯑꯅꯤꯈꯛꯅꯤ, ꯑꯃꯅ ꯑꯆꯣꯏꯕꯝ, ꯑꯃꯅ ꯑꯩꯈꯣꯏ ꯏꯅꯥꯎꯅꯨꯄꯥ꯫ ꯑꯆꯣꯏꯕꯝꯒ ꯈꯥꯉꯦꯝꯕꯝꯒ꯫ ꯑꯣ, ꯃꯣꯏꯗꯤ ꯍꯣꯡꯗꯣꯛꯄ ꯀꯨꯏꯗ꯭ꯔꯤꯕ꯭ꯔꯥ ꯁꯣꯝ ꯅꯥꯀꯩꯗꯒꯤ? ꯍꯣꯡꯗꯣꯛꯄꯁꯦ ꯆꯍꯤ 5-10ꯗꯤ ꯁꯨꯔꯦ꯫ ꯑꯣ, ꯑꯣ꯫ ꯁꯣꯝꯗꯩꯗꯤ ꯍꯣꯡꯗꯣꯔꯛꯄꯅꯦꯕ꯫ ꯁꯣꯝꯗꯒꯤ, ꯁꯣꯝ ꯃꯅꯤꯡꯗꯒꯤ ꯍꯣꯡꯗꯣꯔꯛꯄ꯫ ꯑꯣ, ꯑꯣ, ꯑꯣ꯫ ꯑꯣ, ꯊꯕꯛ ꯏꯪꯈꯥꯡ ꯀꯔꯤ ꯇꯧꯕ ꯌꯥꯎꯒꯦ ꯃꯣꯏ? ꯃꯣꯏꯁꯨ ꯑꯗꯨꯝ ꯂꯧꯁꯤꯡ꯫ ꯑꯣ, ꯑꯣ, ꯑꯣ꯫ ꯑꯁ, ꯌꯥꯝꯅ ꯅꯨꯡꯉꯥꯏꯔꯛꯀꯗꯕ ꯃꯐꯝ ꯍꯥꯏꯇꯥꯔꯦꯅꯦ꯫ ꯍꯣꯏ꯫ ꯂꯝ ꯃꯔꯥꯡ ꯀꯥꯏꯕ꯫ ꯍꯣꯏ, ꯑꯁꯤꯔꯕꯥꯗ ꯐꯪꯉꯗꯤ꯫ ꯍꯣꯏ, ꯑꯣꯖꯥ, ꯁꯣꯏꯗꯅ꯫ LP ꯁ꯭ꯀꯨꯜꯁꯤꯗ ꯂꯩꯔꯦ, ꯒꯣꯔꯒꯣꯔꯤꯒꯤ꯫ ꯑꯗꯨ ꯁꯤꯗꯤ ꯃꯌꯥꯡ ꯑꯣꯏꯅ ꯇꯧꯗ꯭ꯔꯣ? ꯃꯌꯥꯡ ꯅꯠꯇꯦ, ꯃꯩꯇꯩ ꯉꯥꯛꯇꯅꯤ꯫ ꯃꯩꯇꯩ ꯉꯥꯛꯇꯔꯣ? ꯃꯩꯇꯩ ꯉꯥꯛꯇꯅꯤ꯫ ꯃꯩꯇꯩ ꯉꯥꯛꯇꯅꯤ꯫ ꯑꯝꯇ ꯂꯦꯞꯄꯨꯔꯦ꯫ ꯑꯣꯖꯥ, ꯃꯩꯇꯩ ꯑꯣꯏꯕꯤꯔꯕ꯭ꯔꯥ? ꯃꯥꯅꯤ꯫ ꯑꯣ, ꯁ꯭ꯋꯥꯏꯁꯤ ꯃꯩꯇꯩ ꯉꯥꯛꯇꯔꯣ ꯁ꯭ꯋꯥꯏꯒꯤꯁꯦ? ꯁꯤ ꯈꯨꯟꯁꯦ ꯃꯩꯇꯩ꯫ ꯑꯣ, ꯑꯁꯤꯒꯤ ꯁꯣꯔꯣꯛ ꯋꯥꯡꯃꯗꯁꯨ ꯃꯩꯇꯩ꯫ ꯑꯣꯖꯥꯒꯤ ꯃꯤꯡ ꯀꯔꯤ ꯀꯧꯕꯤꯕ? ꯕꯣꯅꯣꯃꯥꯂꯤ꯫ ꯀꯩ ꯌꯨꯝꯅꯣ? ꯑꯩ ꯈꯥꯉꯦꯝꯕꯝꯅꯤ꯫ ꯈꯥꯉꯦꯝꯕꯝ ꯌꯥꯝ ꯂꯩꯅ꯫ ꯀꯔꯤ ꯊꯕꯛ ꯏꯪꯈꯥꯡꯗꯤ ꯀꯔꯤ? ꯑꯩ ꯂꯧ ꯈꯔ ꯈꯔ ꯑꯗꯨꯝ ꯁꯨꯖꯩ꯫ ꯑꯣ, ꯑꯣ, ꯂꯧꯁꯤ ꯂꯣꯏ ꯂꯩꯕ? ꯂꯧꯗꯤ ꯀꯩꯅꯣ ꯇꯧꯗꯦ, ꯃꯤꯒꯤ ꯕꯥꯀꯤ ꯍꯥꯏꯇꯥꯔꯦ꯫ ꯏꯁꯦ, ꯏꯁꯦ꯫ ꯃꯥ ꯉꯁꯥꯏ ꯊꯦꯡꯅꯔꯝꯕꯗꯨꯅꯤꯅ꯫ ꯍꯥ? ꯅꯪ ꯀꯔꯤ, ꯂꯁꯀꯔ? ꯂꯁꯀꯔ ꯅꯪꯗꯤ꯫ ꯑꯣ, ꯀꯩꯅꯣꯒꯤ, ꯏꯕꯨꯙꯧ ꯈꯣꯔꯤ ꯐꯥꯕꯒꯤ ꯂꯥꯏꯁꯪ ꯑꯃ ꯂꯩꯔꯤꯁꯦ ꯀꯗꯥꯏꯗꯅꯣ? ꯃꯊꯛꯇ꯫ ꯑꯣ, ꯑꯗꯨ ꯐꯥꯎꯕ ꯃꯩꯇꯩꯔꯥ? ꯑꯗꯨ ꯐꯥꯎꯕ ꯃꯩꯇꯩ꯫ ꯁꯣꯝꯗꯁꯨ ꯃꯩꯇꯩ ꯈꯨꯂꯛ ꯂꯩꯌꯦ꯫ ꯈꯪꯉꯤꯅꯦ, ꯑꯁꯤꯕꯨꯗꯤ ꯃꯪꯒꯣꯜꯄꯨꯔ ꯈꯪꯉꯦ꯫ ꯑꯗꯣ ꯉꯁꯤ ꯆꯠꯄ ꯅꯪꯒꯗꯧꯕ ꯃꯥꯟꯗ꯭ꯔꯦ꯫ ꯑꯣ, ꯑꯃꯨꯛꯇ ꯆꯠꯆꯔꯨꯒꯦ, ꯑꯣꯖꯥ꯫ ꯃꯩꯇꯩꯒꯤ ꯌꯨꯝꯅꯤ꯫ ꯁꯨꯃꯥꯏꯅ ꯑꯩꯈꯣꯏꯒꯤ, ꯃꯣꯏꯅꯗꯤ ꯊꯣꯡꯒꯥꯜ ꯍꯥꯏ, ꯂꯩꯔꯛ ꯇꯧꯅ ꯆꯪꯉ ꯆꯪꯉꯒ ꯀꯩꯅꯣ ꯂꯩꯔꯦ꯫ ꯁꯤꯗ ꯂꯝꯕꯤ ꯂꯝꯖꯥꯎ ꯂꯩꯔꯦ꯫ ꯂꯝꯖꯥꯎꯁꯤꯗꯤ ꯑꯩꯈꯣꯏ ꯉꯁꯥꯏ ꯂꯥꯛꯆꯕꯅꯤ꯫ ꯑꯥꯗ ꯃꯥꯡꯗ ꯎꯔꯤꯕ ꯃꯪꯒꯣꯜꯄꯨꯔꯁꯤꯗꯒꯤ ꯂꯥꯛꯆꯕꯅꯤ꯫ ꯁꯤꯒꯤ ꯂꯝꯕꯤꯁꯤ, ꯁꯤ ꯑꯋꯥꯡꯀꯣ, ꯑꯋꯥꯡ ꯄꯥꯡꯅ ꯆꯠꯈ꯭ꯔꯒ ꯑꯩꯈꯣꯏꯒꯤ ꯁꯣꯅꯥꯏ, ꯉꯔꯥꯡ ꯑꯩꯈꯣꯏꯅ ꯆꯠꯆꯔꯨꯔꯤꯕ ꯊꯦꯡꯅꯥꯒ ꯍꯥꯏꯕꯗꯨ ꯌꯧꯔꯒ ꯁꯣꯅꯥꯏ ꯌꯧꯈꯤꯕ꯫ ꯑꯗꯨꯒ ꯅꯣꯏ ꯃꯩꯇꯩꯔꯥ? ꯃꯩꯇꯩ ꯅꯠꯇꯦ, ꯃꯩꯇꯩ ꯃꯆꯥ ꯅꯠꯇꯦ꯫ ꯕꯁ ꯀꯩꯅꯣ ꯑꯃ ꯂꯩ꯫ ꯁꯤꯒꯤ ꯃꯅꯨꯡꯁꯤꯁꯨ, ꯁꯤꯒꯤ ꯁꯣꯔꯣꯛꯁꯤ ꯂꯥꯟꯊꯣꯛꯑꯒꯁꯨ ꯃꯩꯇꯩ ꯂꯩꯔꯤꯌꯦ, ꯈꯣꯔꯤ ꯐꯥꯕꯒꯤ ꯂꯥꯏꯀꯣꯟ ꯑꯃ ꯂꯩꯌꯦ, ꯑꯗꯨꯐꯥꯎ ꯆꯪꯖꯒꯦ꯫ ꯚꯤꯗꯤꯑꯣ꯫ ꯀꯩꯁꯨ ꯂꯩꯇꯦ꯫ ꯅꯣꯏ ꯂꯥꯏꯀꯣꯟ ꯀꯌꯥꯝ ꯋꯥꯠꯂꯤꯒꯦ? ꯂꯥꯏꯀꯣꯟ ꯍꯥꯏꯗꯤ? ꯈꯣꯔꯤ ꯐꯥꯕꯒꯤ ꯀꯩꯅꯣ ꯑꯃ ꯂꯩ ꯍꯥꯏꯅ꯫ ꯑꯗꯨ ꯋꯥꯠꯂꯤ, ꯑꯩꯈꯣꯏ ꯀꯩꯅꯣꯗ, ꯍꯔꯥꯎꯕ ꯅꯠꯇ꯭ꯔꯣ? ꯑꯗꯨꯗꯣ ꯍꯔꯥꯎꯕ ꯅꯠꯇꯦ, ꯂꯥꯏꯐꯝꯗꯨꯅꯤ꯫ ꯂꯥꯏꯐꯝ ꯆꯠꯂꯦ ꯑꯗꯨ꯫ ꯑꯣ, ꯁꯤꯒꯤ ꯃꯥꯡꯗ ꯎꯔꯤꯁꯦ? ꯁꯤ ꯃꯩꯇꯩꯒꯤ ꯌꯨꯝ ꯉꯥꯛꯇꯅꯤꯅ꯫ ꯅꯪꯗꯤ ꯃꯁꯛ ꯌꯥꯝ ꯐꯖꯩ꯫ ꯅꯪ ꯑꯃꯨꯛꯇ ꯐꯨꯔꯤꯠ ꯂꯤꯠꯇꯦꯅꯦ꯫ ꯐꯨꯔꯤꯠ ꯂꯤꯠꯇ꯭ꯔꯁꯨ ꯅꯠꯇꯦ, ꯅꯪ ꯉꯛ ꯈꯛꯇꯅꯤ ꯎꯔꯤꯕ꯫ ꯃꯤꯡꯗꯤ ꯑꯃꯨꯛꯇ ꯍꯥꯏꯌꯨꯅꯦ꯫ ꯑꯣ, ꯑꯃꯔꯦꯟꯗ꯭ꯔꯣ꯫ ꯑꯣ, ꯀꯩ ꯌꯨꯝꯅꯣ? ꯃꯩꯁꯅꯥꯝ꯫ ꯃꯩꯁꯅꯥꯝ, ꯀꯩ ꯇꯧꯔꯤꯒꯦ? ꯑꯩꯔꯣ? ꯀꯩꯁꯨ ꯇꯧꯗꯦ, ꯄꯨꯡ ꯌꯩꯔꯤ꯫ ꯑꯗꯨ ꯅꯪ ꯄꯨꯡ ꯌꯩꯕꯒꯤ ꯁꯛꯄꯨ ꯃꯥꯜꯂꯤ ꯍꯥꯏꯔꯦ, ꯁꯝꯀꯛ ꯂꯥꯛꯀꯛꯇꯣ꯫ ꯅꯣꯏ ꯀꯩꯒꯤꯅꯣ, ꯅꯣꯏ ꯍꯪꯆꯤꯠ ꯂꯥꯡꯉꯤꯔꯣ ꯀꯩꯅꯣ ꯅꯣꯏ ꯐꯝꯃꯤꯗꯨꯕꯣ? ꯌꯥꯎꯏꯅꯦ꯫ ꯅꯣꯏ ꯈꯨꯟꯒꯤ ꯅꯍꯥꯔꯣꯜꯁꯤꯡ ꯀꯔꯤꯝ ꯁꯥꯟꯅ ꯈꯣꯠꯅ ꯇꯧꯗ꯭ꯔꯣ? ꯇꯧꯏ, ꯁꯣꯝ ꯋꯥꯡꯗ꯫ ꯑꯁꯣꯝ ꯋꯥꯡꯃꯗ ꯍꯥꯏꯗꯤ ꯒꯣꯔꯒꯣꯔꯤ ꯋꯥꯡꯃꯗ? ꯇꯨꯔꯦꯟ ꯑꯃ ꯂꯩꯅ, ꯇꯨꯔꯦꯟꯒꯤ ꯋꯥꯡꯃꯗ꯫ ꯑꯗꯨꯗꯤ ꯇꯨꯔꯦꯟꯗꯤ ꯊꯣꯡ ꯂꯩꯔꯕꯣ? ꯊꯣꯡ ꯂꯩ, ꯇꯦꯟ ꯀꯥꯞꯍꯧꯔꯤꯗꯨꯗꯤ꯫ ꯑꯣ, ꯑꯥꯔꯆꯔꯤꯒ ꯇꯧꯕ꯭ꯔꯣ? ꯅꯨꯄꯤ ꯃꯆꯥ ꯑꯃ ꯇꯦꯟ ꯀꯥꯞꯍꯧꯔꯤ꯫ ꯃꯃꯤꯡ ꯂꯩꯕꯒ ꯂꯩꯔꯕ꯭ꯔꯣ? ꯅꯦꯁꯅꯦꯜꯒꯤ ꯀꯩꯅꯣꯒ ꯂꯧꯕ ꯄ꯭ꯔꯥꯏꯖ? ꯅꯦꯁꯅꯦꯜ ꯁꯥꯟꯅꯕꯅꯦ ꯑꯉꯥꯡꯗꯣ꯫ ꯀꯔꯤ ꯃꯃꯤꯡ ꯀꯧꯕ? ꯀꯌꯨꯝ, ꯀꯌꯨꯝ꯫ ꯃꯣꯏꯔꯥꯡꯊꯦꯝ꯫ ꯃꯌꯥꯡꯒ ꯃꯩꯇꯩꯒꯁꯨ ꯑꯗꯨꯝ ꯊꯣꯡꯃꯤꯟꯅꯔꯦ꯫ ꯁꯤꯗ, ꯑꯁ꯭ꯋꯥꯏꯗꯩꯗꯤ ꯃꯌꯥꯡ ꯍꯧꯔꯕꯣ? ꯂꯥꯏꯁꯪꯒꯤ ꯋꯥꯡꯃꯗꯗꯤ ꯃꯌꯥꯡ꯫ ꯃꯌꯥꯡ꯫ ꯑꯣ, ꯑꯣ, ꯑꯣ꯫ ꯑꯗ ꯂꯥꯏꯁꯪ ꯂꯩꯔꯤꯁꯤꯗ ꯌꯥꯝ ꯂꯥꯞꯅ ꯎꯈ꯭ꯔꯕꯩ ꯋꯥꯅꯤ꯫ ꯃꯩꯇꯩꯒꯤ ꯗꯨꯀꯥꯟ ꯑꯆꯧꯕ ꯑꯃ ꯂꯩꯅꯦ ꯁꯤꯗ, ꯒꯣꯔꯒꯣꯔꯤꯒꯤ꯫ ꯒꯣꯔꯒꯣꯔꯤꯗ ꯃꯩꯇꯩꯒꯤ ꯗꯨꯀꯥꯟꯁꯤ ꯁꯤꯝꯇꯔꯣ? ꯑꯁꯣꯝꯗ ꯂꯩ꯫ ꯍꯪꯆꯤꯠ ꯂꯥꯡꯕ ꯊꯣꯛꯄꯤꯔꯛꯏꯕ꯭ꯔꯣ, ꯑꯣꯖꯥ? ꯀꯩꯅꯣ, ꯌꯨꯝꯗꯒꯤ ꯆꯧꯀ꯭ꯔꯤꯒ ꯄꯨꯊꯣꯛꯄꯤꯔꯛꯏꯕ? ꯑꯁꯤꯅ ꯅꯨꯡꯉꯥꯏ, ꯃꯤꯠꯁꯤ ꯑꯣꯄꯔꯦꯁꯟ ꯇꯧꯔꯦ꯫ ꯑꯣ, ꯂꯅꯥꯏ ꯑꯣꯏꯅ ꯆꯧꯀ꯭ꯔꯤꯒ ꯄꯨꯔꯒ ꯍꯦꯛꯇ ꯂꯥꯛꯄꯤꯔꯕꯅꯤꯅ꯫ ꯍꯦꯛꯇ꯫ ꯆꯍꯤ ꯀꯌꯥ ꯁꯨꯕꯤꯔꯒꯦ? ꯆꯍꯤ 81 ꯇꯥꯕ꯫ ꯑꯣ, 79꯫ 79꯫ ꯊꯕꯛꯀ ꯇꯧꯕꯤꯔꯝꯕ꯭ꯔꯣ? ꯇꯧꯔꯝꯃꯦ꯫ ꯀꯔꯤ ꯊꯕꯛ ꯇꯧꯕꯤꯔꯝꯒꯦ? LP ꯁ꯭ꯀꯨꯜꯗ꯫ ꯑꯣ, ꯁ꯭ꯀꯨꯜ ꯑꯣꯖꯥ ꯑꯣꯏꯔꯝꯕ ꯌꯥꯝ ꯂꯩꯅꯦ, ꯔꯤꯇꯥꯌꯔ ꯇꯧꯕ꯫ ꯑꯁ, ꯃꯃꯥꯡꯗ ꯂꯩꯕ ꯁ꯭ꯀꯨꯜꯁꯦ꯫ ꯍꯣꯏ, ꯍꯣꯏ꯫ ꯁꯥꯇ꯭ꯔ ꯑꯩꯅ ꯑꯣꯅꯔꯥꯏꯗ ꯁꯨꯔ ꯄꯨꯊꯔꯝꯕꯅꯦ, ꯑꯗꯨꯒ ꯃꯩꯇꯩ, ꯑꯩꯗꯤ ꯏꯪꯂꯤꯁ ꯁ꯭ꯀꯨꯜ ꯂꯣꯏ ꯆꯠꯈ꯭ꯔꯦꯗꯣ꯫ ꯑꯣ꯫ ꯑꯩꯁꯨ 2012ꯇ ꯂꯣꯏꯔꯛꯄꯅꯦ꯫ ꯑꯗꯨ ꯀꯩꯅꯣ ꯇꯧꯗ꯭ꯔꯕꯣ? ꯍꯧꯖꯤꯛꯇꯤ ꯃꯅꯤꯄꯨꯔꯤ ꯃꯤꯗꯤꯌꯝ ꯑꯣꯏꯗ꯭ꯔꯕꯣ? ꯑꯣ, ꯁꯤ ꯇ꯭ꯔꯥꯟꯁꯐꯔ ꯇꯧꯗꯅ ꯑꯁꯣꯝꯗ LP ꯑꯃ ꯂꯩꯁꯦ꯫ ꯑꯣ, ꯃꯊꯛꯀꯤꯗꯣ꯫ ꯑꯗꯨꯒ ꯖꯣꯏꯟ ꯇꯧꯈ꯭ꯔꯦ꯫ ꯑꯌꯥꯝꯕꯅ ꯑꯗꯨꯃꯥꯏꯅ ꯇꯧꯔꯝꯕ ꯁ꯭ꯀꯨꯜꯁꯦ꯫ ꯑꯗꯨꯗꯤ ꯀꯝꯕꯥꯏꯟ ꯑꯣꯏꯔꯦ, ꯕꯪꯒꯥꯂꯤꯒ꯫ ꯑꯣ꯫ ꯑꯗꯨꯒꯨꯝꯕ ꯁ꯭ꯀꯨꯜ, ꯏꯪꯂꯤꯁ ꯁ꯭ꯀꯨꯜ ꯊꯣꯛꯂꯛꯄꯗꯒꯤ ꯃꯣꯡꯒꯣꯜꯄꯨꯔꯒꯤꯁꯨ ꯑꯅꯤꯈꯛ ꯑꯩꯈꯣꯏꯅ ꯑꯋꯥꯡꯁꯦ ꯄꯨꯟꯁꯤꯟꯈ꯭ꯔꯦ꯫ ꯑꯣ, ꯑꯣ, ꯑꯣ꯫ ꯃꯩꯇꯩꯒꯤ ꯁ꯭ꯀꯨꯜꯁꯦ ꯑꯅꯝꯕꯅꯁꯨ ꯑꯩꯈꯣꯏ ꯕꯦꯡꯒꯣꯂꯤꯒ ꯀꯝꯕꯥꯏꯟ ꯑꯣꯏꯔꯦ꯫ ꯑꯁꯤ ꯑꯩꯈꯣꯏꯒꯤꯗꯤ ꯃꯩꯇꯩ ꯁ꯭ꯀꯨꯜ ꯑꯃ ꯃꯥꯡꯕ ꯍꯥꯏꯁꯦ ꯑꯩꯈꯣꯏꯗꯤ ꯁꯦꯟꯊꯣꯛ ꯍꯟꯊꯔꯤꯃꯤꯅꯦ꯫ ꯌꯥꯝ ꯃꯥꯡꯈ꯭ꯔ ꯄꯣꯠ, ꯃꯥꯡꯕ ꯍꯥꯏꯕꯨ ꯑꯩꯈꯣꯏꯅ ꯂꯣꯏꯔꯛꯄꯗꯒꯤꯅꯦ ꯃꯥꯡꯊꯔꯛꯄꯁꯤꯅ ꯍꯧꯖꯤꯛ ꯒꯣꯕꯤꯟꯗꯅꯒꯔ ꯍꯥꯏ ꯁ꯭ꯀꯨꯜꯗ ꯂꯩꯔꯤꯁꯤꯇ ꯉꯥꯏꯔꯦ, NGꯒ꯫ ꯑꯣ꯫ NGꯗꯣ꯫ ꯑꯣ꯫ ꯅꯤꯇ꯭ꯌꯒꯣꯄꯥꯜ꯫ ꯅꯤꯇ꯭ꯌꯒꯣꯄꯥꯜꯗꯣ꯫ ꯅꯤꯇ꯭ꯌꯒꯣꯄꯥꯜꯗꯤ ꯍꯧꯖꯤꯛꯁꯨ ꯀꯩꯅꯣ ꯑꯣꯏꯔꯤꯕ꯭ꯔꯥ? ꯑꯣꯏꯔꯤ꯫ ꯃꯅꯤꯄꯨꯔꯤ ꯃꯤꯗꯤꯌꯝ꯫ ꯑꯣꯏꯔꯤ꯫ ꯃꯅꯤꯄꯨꯔꯤ, ꯑꯗꯒꯤ ꯕꯦꯡꯒꯣꯂꯤ꯫ ꯑꯣ꯫ ꯌꯨꯝꯁꯤ ꯂꯟꯅ ꯂꯩꯕꯅꯤꯅ ꯃꯔꯤꯐꯨ ꯈꯛꯇ ꯑꯣꯏꯔꯁꯨ ꯌꯥꯝ ꯁꯥꯡꯉꯦ꯫ ꯍꯣꯏ, ꯍꯣꯏ꯫ ꯑꯩꯈꯣꯏ ꯂꯥꯏꯀꯣꯟꯗ ꯑꯣꯖꯥ ꯏꯕꯣꯕꯤꯅ, ꯍꯣꯏꯅꯦ, ꯂꯥꯏꯁꯪ ꯂꯩꯔꯗꯤ ꯎꯃꯪ ꯂꯥꯏꯗꯤ ꯂꯥꯏꯀꯣꯟ ꯍꯥꯏꯇꯥꯕꯅꯤꯅꯦ꯫ ꯑꯩꯈꯣꯏ ꯗꯣꯅꯦꯁꯟ ꯇꯧꯕ꯫ ꯂꯥꯏꯅꯤꯡꯊꯧ ꯈꯣꯔꯤ ꯐꯥꯕꯒꯤ ꯀꯩꯅꯣꯅꯤ, ꯂꯥꯏꯀꯣꯟꯅꯤ꯫ ꯂꯥꯏꯁꯪ ꯁꯥꯕꯒꯤꯁꯤ ꯃꯌꯥꯝ ꯗꯣꯅꯦꯁꯟ ꯇꯧꯈꯤꯕ ꯈꯥꯡꯉꯦꯝꯕꯝ, ꯑꯗꯨ ꯂꯨꯄꯥ 11,000 ꯇꯧꯕ, ꯑꯃ ꯇꯧꯕ, ꯃꯉꯥ ꯇꯧꯕ, 20 ꯇꯧꯕ, ꯃꯌꯥꯝ, 10 ꯇꯧꯕ ꯃꯌꯥꯝ ꯌꯥꯎꯔꯤ꯫ ꯑꯄꯨꯟꯕ ꯁꯦꯟꯐꯝꯗꯤ ꯏꯕ꯭ꯔꯣ? ꯏꯗ ꯃꯥꯅꯦ꯫ ꯏꯗ꯭ꯔꯦ꯫ ꯑꯣ, ꯃꯟꯗꯤꯔ, ꯁꯤꯒꯤ ꯃꯟꯗꯤꯔꯁꯤ ꯁꯥꯕ, ꯂꯥꯏꯁꯪꯁꯤ ꯁꯥꯕ ꯀꯌꯥꯝ ꯀꯨꯏꯔꯒꯦ? ꯑꯁꯤ ꯀꯨꯏꯕꯗꯤ ꯀꯨꯏꯗ꯭ꯔꯤ, ꯆꯍꯤ 4-5꯫ 4-5꯫ ꯍꯥꯟꯅ ꯑꯗꯣ ꯍꯥꯟꯅ, ꯃꯇꯝ ꯁꯥꯡꯅ ꯂꯩꯔꯕ ꯑꯣ, ꯑꯔꯤꯕ ꯁꯪ ꯑꯣꯏꯅ꯫ ꯕꯦꯡꯒꯣꯂꯤꯁꯤꯗꯤ ꯑꯩꯁꯨ ꯀꯌꯥ ꯈꯪꯗ꯭ꯔꯦ꯫ ꯑꯣ, 1825꯫ 1825ꯅꯤ꯫ ꯑꯣ, 1825 ꯍꯥꯏꯇꯥꯔꯒꯗꯤ ꯀꯩꯅꯣ ꯇꯥꯔꯦꯅꯦ꯫ ꯂꯥꯏꯅꯤꯡꯊꯧ ꯈꯣꯏꯔꯤ ꯐꯥꯕ ꯂꯥꯏꯁꯪ, ꯒꯣꯔꯒꯣꯔꯤ ꯄꯥꯔ ꯍꯥꯏꯔꯦ ꯁꯤꯗꯅ, ꯒꯣꯔꯒꯣꯔꯤ ꯍꯥꯏꯁꯤꯗ꯫ ꯒꯣꯔꯒꯣꯔꯤ ꯄꯥꯔ꯫ ꯑꯗꯣ ꯃꯥꯅ ꯏꯁꯇꯥꯕ꯭ꯂꯤꯁꯃꯦꯟꯁꯦ 1825 ꯍꯥꯏꯕꯗꯤ ꯑꯩꯈꯣꯏꯒꯤ ꯑꯋꯥ ꯂꯪꯒꯥꯏ ꯃꯇꯝꯅꯤ꯫ ꯑꯣ, ꯑꯗꯨ ꯃꯃꯥꯡꯒꯤ ꯊꯥꯏꯅꯒꯤ꯫ ꯑꯩꯈꯣꯏ ꯑꯣꯖꯥ ꯏꯕꯣꯕꯤꯁꯤ ꯑꯩ ꯅꯤꯡꯁꯤꯡꯉꯦ꯫ ꯃꯥꯁꯤ ꯂꯥꯏꯁꯣꯝ ꯂꯩꯔꯛꯇ, ꯀꯩꯁꯥꯝꯄꯥꯠꯀꯤ ꯂꯥꯏꯁꯣꯝ ꯂꯩꯔꯛ, ꯑꯩꯅ ꯀꯩꯁꯥꯝꯄꯥꯠ ꯃꯆꯤꯟꯗ ꯑꯩꯒꯤ ꯁꯅꯥꯊꯣꯡ ꯑꯣꯐꯤꯁ ꯂꯩꯖꯔꯤꯉꯩꯗ, ꯇꯥꯃꯣ ꯑꯣꯖꯥ ꯂꯂꯤꯠꯀꯤ ꯌꯨꯝꯗ ꯂꯩꯕꯤꯔꯝꯃꯤ꯫ ꯑꯩ ꯑꯣꯐꯤꯁꯇ ꯊꯥ ꯈꯨꯗꯤꯡꯒꯤ ꯁꯅꯥꯊꯣꯡ ꯂꯧꯕꯁꯨ ꯂꯥꯛꯄꯤ, ꯂꯥꯛꯏ, ꯂꯥꯛꯏ꯫ ꯆꯍꯤꯒꯤ ꯄꯩꯁꯥ ꯊꯤꯟꯕꯁꯨ ꯂꯥꯛꯏ꯫ ꯄꯩꯁꯥ ꯊꯤꯟꯕꯁꯨ ꯂꯥꯛꯏ꯫ ꯑꯗ ꯅꯤꯡꯁꯤꯡꯖꯔꯛꯏꯅꯤ꯫ ꯌꯥꯝ ꯅꯨꯡꯁꯤꯔꯦꯗ꯫ ꯑꯣ, ꯁꯤꯗꯩꯁꯤꯗ ꯑꯩꯈꯣꯏꯒꯤ, ꯑꯩꯈꯣꯏ ꯁꯤꯅ ꯁꯤꯅꯥꯝ ꯂꯩꯔꯛꯅꯤ꯫ ꯑꯣ, ꯁꯤꯅꯥꯝ ꯂꯩꯔꯛ꯫ ꯁꯤꯅ ꯑꯩꯈꯣꯏ ꯍꯥꯟꯅꯒꯤ ꯕꯤꯖꯣꯏ ꯃꯤꯅꯤꯁꯇꯔ ꯑꯣꯏꯔꯝꯗꯣ꯫ ꯅꯠꯇꯦ, ꯑꯁꯤꯗꯤ ꯃꯩꯇꯩ ꯅꯨꯄꯤ ꯉꯥꯛꯇꯅꯤ꯫ ꯃꯩꯇꯩ ꯅꯨꯄꯤ ꯉꯥꯛꯇꯅꯤ꯫ ꯁꯤꯅ ꯂꯣꯏꯔꯕ꯭ꯔꯣ? ꯁꯤꯅ ꯑꯩꯈꯣꯏ ꯌꯨꯝꯅꯤꯁꯦ꯫ ꯅꯠꯇꯦ, ꯁꯤꯗꯒꯤ ꯂꯣꯏꯔꯕ꯭ꯔꯥꯕ? ꯁꯤ ꯂꯣꯏꯔꯦ꯫ ꯑꯇꯩꯁꯤꯅ ꯕꯦꯡꯒꯣꯂꯤꯅꯤ꯫ ꯀꯔꯤꯅ ꯈꯜꯂꯤ? ꯕꯪꯒꯥꯂꯤꯒ ꯇꯥꯏꯅꯕꯁꯤꯗꯤ ꯀꯔꯤꯅ ꯈꯜꯂꯤ? ꯑꯩꯈꯣꯏ ꯁꯤꯗꯤ ꯁꯤ ꯃꯍꯥꯗꯦꯕ ꯃꯟꯗꯤꯔ ꯃꯆꯥ ꯑꯃ ꯆꯨꯝꯅ ꯏꯆꯝ ꯆꯝꯕꯅꯤ꯫ ꯑꯁꯤꯐꯥꯎ, ꯁꯤꯒꯤꯁꯤ, ꯁꯤꯗ ꯂꯩꯔꯦ꯫ ꯁꯤꯅ ꯁꯤꯒꯤ ꯂꯥꯏꯀꯣꯟꯁꯦ, ꯍꯔꯥꯎꯐꯝꯁꯤ ꯁꯤꯗ ꯑꯣꯏꯔꯤꯕ꯫ ꯍꯔꯥꯎꯐꯝ ꯑꯅꯧꯕ ꯁꯪ, ꯍꯥꯏꯗꯤ ꯑꯩꯈꯣꯏ ꯑꯉꯥꯡ ꯑꯃꯅ ꯃꯥꯅ ꯀꯠꯆꯕꯅꯤ, ꯃꯥꯏ ꯂꯅꯥꯏ꯫ ꯑꯣ, ꯑꯣ꯫ ꯄꯨꯂꯤꯁꯅꯤ꯫ ꯑꯣ, ꯄꯨꯂꯤꯁꯅ ꯀꯠꯆꯕ꯫ ꯀꯠꯆꯕꯅꯤ, ꯃꯥꯏ ꯌꯨꯝꯁꯤꯒꯤ ꯍꯦꯛ꯫ ꯑꯗꯨ ꯑꯣ, ꯂꯥꯏ ꯍꯔꯥꯎꯕ ꯌꯥꯏꯗ, ꯑꯗꯨꯕꯨ ꯈꯤꯇꯪꯗꯤ ꯄꯤꯛꯄ ꯃꯥꯜꯂꯤ꯫ ꯑꯣꯖꯥꯒꯤ ꯃꯤꯡ ꯑꯃꯨꯛꯇ ꯍꯥꯏꯕꯤꯌꯨ, ꯑꯣꯖꯥ꯫ ꯑꯩ ꯐꯨꯜꯕꯥꯕꯨ ꯀꯧꯏ꯫ ꯑꯣ, ꯀꯩ ꯌꯨꯝꯅꯣ? ꯁꯤꯅꯥꯝ꯫ ꯁꯤꯅꯥꯝ, ꯀꯔꯤ ꯊꯕꯛ ꯏꯪꯈꯥꯡꯗꯤ ꯀꯔꯤ? ꯊꯕꯛꯇꯤ ꯇꯧꯗꯦ, ꯑꯩ ꯑꯗꯨꯝ ꯂꯧꯁꯤꯡ? ꯂꯧꯁꯤꯡ ꯁꯨꯕ꯫ ꯑꯣ, ꯑꯣ꯫ ꯐꯩꯌꯦ, ꯂꯧꯁꯤꯡꯗꯨꯅꯤ ꯀꯩꯅꯣ, ꯂꯧꯁꯤꯡ꯫ ꯏꯔꯣꯏꯒ ꯌꯥꯝ ꯂꯣꯏꯅꯔꯤꯅꯦ ꯁ꯭ꯋꯥꯏꯁꯤꯗ꯫ ꯂꯩ, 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 ꯏꯔꯣꯏꯒ꯫ ꯑꯁꯤꯅ ꯑꯣ꯫ ꯁꯤꯒꯤ ꯄꯥꯠꯁꯤꯅ ꯑꯩꯈꯣꯏꯒꯤ ꯅꯤꯡꯊꯦꯝ ꯄꯥꯠ ꯍꯥꯏꯅ, ꯏꯕꯦꯝꯃꯆꯥꯒꯤ ꯅꯤꯡꯊꯦꯝ ꯄꯥꯠ ꯍꯥꯏꯅ꯫ ꯑꯣ, ꯉꯁꯥꯏ ꯋꯥꯔꯤ ꯂꯤꯕꯤꯒꯦ ꯍꯥꯏꯗꯣ, ꯀꯅꯥꯅ ꯄꯣꯔꯛꯄꯅꯦꯕ ꯁꯤꯒꯤꯁꯦ? ꯆꯍꯤ ꯈꯨꯟꯇꯥꯛꯉꯩꯗ ꯀꯅꯥꯅ ꯄꯣꯔꯛꯄ ꯂꯥꯏꯅꯦꯕ? ꯑꯁꯤꯅ ꯃꯃꯥꯡꯉꯩꯗ ꯑꯁꯤꯃꯨꯛ ꯑꯩꯈꯣꯏꯅ ꯁꯨꯝ ꯑꯍꯜ ꯂꯃꯟꯒꯤ ꯋꯥꯔꯤ ꯍꯣꯏ, ꯍꯣꯏ, ꯍꯣꯏ꯫ ꯆꯍꯤ 7 ꯈꯨꯟꯇꯥꯛꯄꯗ ꯆꯦꯜꯂꯛꯄꯗ, ꯑꯗꯩꯗꯤ ꯑꯩꯈꯣꯏꯒꯤ ꯒ꯭ꯋꯥꯏ ꯏꯔꯪꯗ ꯂꯪꯊꯣꯛꯑꯝꯕꯅꯦ ꯍꯥꯏ꯫ ꯂꯪꯊꯣꯛꯑꯝꯕꯗ ꯑꯩꯈꯣꯏꯒꯤ ꯁꯤꯅꯥꯝꯒꯤ ꯏꯄꯟ ꯑꯃꯒꯤ ꯅꯨꯄꯤ ꯃꯃꯥꯡꯉꯩꯒꯤ ꯋꯥꯅꯤ, ꯊꯥꯏꯅꯒꯤ꯫ ꯑꯗꯨꯅ ꯍꯥꯏꯗꯤ ꯁꯨꯝ ꯊꯝꯕꯁꯤꯒ ꯉꯁꯥꯏꯒꯤ ꯂꯥꯏꯅꯤꯡꯊꯧ ꯀꯧꯅꯨꯄꯥꯁꯦ ꯃꯒꯨꯟꯗꯤ ꯀꯟꯕꯅꯤꯅ, ꯃꯥꯁꯦ ꯑꯩꯈꯣꯏꯒꯤ ꯆꯥꯛꯇ ꯃꯥꯒꯤ ꯁꯦꯝꯕꯨꯁꯦ ꯆꯥꯛꯇ ꯌꯥꯎꯔꯛꯄꯗꯒꯤ ꯄꯨꯊꯣꯛꯇꯨꯅ ꯑꯩꯈꯣꯏ ꯈꯨꯟꯁꯦ ꯆꯍꯤ 7 ꯈꯨꯟꯇꯥꯛꯄꯒꯤ ꯃꯤꯁꯦ ꯑꯃꯒ ꯑꯃꯒ ꯍꯥꯏꯗꯤ ꯈꯨꯟꯁꯦ ꯂꯟ ꯂꯟꯅ ꯇꯥꯟꯅꯕ, ꯊꯥꯡꯖꯥ ꯂꯩꯀꯥꯏ, ꯃꯪꯒꯣꯜꯄꯨꯔ, ꯕꯣꯔꯒꯣꯔꯤ, ꯁꯤ ꯄꯨꯜꯂꯒ ꯃꯣꯏ ꯑꯍꯜ ꯂꯃꯟ, ꯏꯝꯐꯥꯜꯗꯒꯤ ꯆꯦꯜꯂꯛꯄ ꯀꯥꯡꯕꯨꯁꯤꯡꯗꯣ, ꯃꯗꯨꯅ ꯄꯨꯜꯂꯒ ꯇꯧꯔꯛꯄ ꯃꯇꯝꯁꯤꯗ ꯑꯗꯩ ꯀꯣꯔꯤꯐꯥꯁꯦ ꯁꯪ ꯃꯆꯥ ꯑꯃ ꯁꯥꯖꯔꯦꯒ, ꯑꯗꯨꯒ ꯂꯤꯡꯈꯠꯆꯗꯅ ꯑꯗꯒꯤ ꯍꯧꯔꯛꯄꯅꯤ꯫ ꯑꯣ, ꯑꯗꯨꯅꯤ ꯑꯁꯤꯁꯤꯗ ꯊꯥꯔꯤꯁꯦ꯫ ꯁ꯭ꯊꯥꯄꯤꯠ ꯍꯧꯔꯛꯄꯅꯤ꯫ 1825 ꯃꯇꯝꯗꯨꯒꯗꯤ ꯀꯣꯔꯤꯐꯥꯒꯤ ꯃꯒꯨꯟꯁꯦ ꯌꯥꯝ ꯀꯟꯕꯅꯤꯅ, ꯍꯥꯏꯗꯤ ꯃꯥꯅ ꯀꯥꯡꯖꯩ ꯀꯥꯡꯕꯨ ꯊꯣꯝꯕꯒꯤ ꯃꯈꯣꯟ ꯇꯥꯗꯅ ꯑꯍꯜ ꯂꯃꯟꯁꯤꯡꯁꯤꯅ ꯍꯥꯟꯅꯗꯤ ꯃꯣꯏ ꯂꯣꯏꯅꯔꯛꯄꯅꯤꯅ, ꯃꯣꯏꯅ ꯇꯥꯅ, "ꯑꯦ, ꯏꯄꯨꯗꯧꯁꯤꯗꯤ ꯀꯩꯅꯣ ꯇꯧꯗ ꯌꯥꯗꯦ, ꯑꯩꯈꯣꯏ ꯍꯔꯥꯎ ꯁꯛꯁꯦꯟ ꯇꯝꯗ ꯌꯥꯗꯦ" ꯍꯥꯏꯅ ꯑꯗꯨꯃꯥꯏꯅ ꯇꯧꯗꯅ ꯑꯗꯩꯗ ꯑꯗꯨꯝ ꯍꯔꯥꯎꯔꯒꯁꯨ ꯂꯥꯛꯄ꯫ ꯍꯔꯥꯎꯕ ꯁꯨꯝ ꯍꯧꯈꯤꯕ꯫ ꯑꯣ, ꯑꯣ, ꯑꯣ꯫ ꯈꯨꯟꯅ ꯁꯦꯟꯖꯥ, ꯍꯥꯏꯗꯤ ꯃꯇꯝꯗꯨꯗꯗꯤ ꯍꯥꯏꯗꯤ ꯂꯥꯟꯖꯦꯜꯂꯛꯄ ꯉꯥꯛꯇꯅꯤꯅ꯫ ꯑꯣ, ꯑꯣ꯫ ꯃꯤꯁꯤꯡꯗꯣ, ꯑꯗꯣ ꯑꯍꯜ ꯂꯃꯟꯁꯤꯡꯗꯣ ꯑꯗꯨꯅꯤ꯫ ꯑꯣ꯫ ꯑꯣꯖꯥ ꯏꯕꯣꯕꯤ, ꯁꯤꯒꯤ ꯀꯣꯂꯨꯞꯁꯤꯅ ꯀꯅꯥꯒꯤ? ꯑꯗꯨꯒ ꯃꯅꯨꯡꯗ ꯍꯧꯖꯤꯛ ꯒꯣꯔꯒꯣꯔꯤꯗ ꯂꯥꯛꯄꯒꯤꯅꯦ, ꯃꯧ ꯅꯍꯥ ꯑꯃꯐꯥꯎ ꯋꯥꯔꯤ ꯁꯥꯕ ꯐꯪꯉꯛꯇꯦ꯫ ꯅꯠꯇꯦ, ꯈꯪꯗꯗꯅ, ꯅꯠꯇꯦ, ꯈꯪꯗꯗꯅꯅꯦ꯫ ꯃꯣꯏꯅꯅꯦ, "ꯑꯁ, ꯐꯣꯇꯣ ꯅꯝꯕ ꯌꯥꯗꯦ, ꯃꯔꯝ ꯆꯥꯗꯅ" ꯀꯥꯏ꯫ ꯏꯕꯦꯝꯃꯅ ꯑꯣꯏꯅ ꯅꯝꯒꯦ꯫ ꯑꯣꯖꯥ ꯏꯕꯣꯕꯤꯗꯤ ꯀꯨꯏꯅ ꯈꯪꯅꯕꯅꯦ꯫ ꯑꯩꯗꯤ ꯀꯨꯏꯔꯕ, ꯈꯪꯅꯕ ꯀꯨꯏꯔꯕ ꯃꯤꯅꯦꯕ꯫ ꯂꯩꯁꯤꯜꯂꯧꯅꯦ, ꯃꯤꯡ ꯍꯥꯏꯌꯣ ꯑꯝꯇ꯫ ꯀꯩꯅꯣꯅꯦ, ꯀꯩꯅꯣ? ꯑꯣꯃꯤꯂꯥ ꯀꯧꯏ꯫ ꯍꯥ? ꯑꯣꯃꯤꯂꯥ ꯀꯧꯏ ꯍꯥꯏꯕ꯫ ꯑꯣꯃꯤꯂꯥ, ꯅꯠꯇꯦ, ꯀꯩ ꯌꯨꯝ ꯅꯤꯉꯣꯜꯅꯣ? ꯑꯩꯈꯣꯏ ꯂꯩꯐ꯭ꯔꯥꯛꯐꯝ ꯅꯤꯉꯣꯜꯅꯤ꯫ ꯀꯥꯏꯗꯒꯤ? ꯑꯩꯈꯣꯏ ꯈꯨꯟꯁꯤꯒꯤ꯫ ꯈꯨꯟꯁꯤꯒꯤ ꯑꯗꯨꯝ? ꯏꯕꯦꯝꯃꯗꯤ? ꯑꯩ ꯊꯪꯅꯔꯤꯕ ꯃꯪꯒꯣꯜꯄꯨꯔꯒꯤ꯫ ꯃꯪꯒꯣꯜꯄꯨꯔꯒꯤꯔꯥ? ꯀꯩꯌꯨꯝ ꯅꯤꯉꯣꯜ? ꯃꯣꯏꯔꯥꯡꯊꯦꯝ꯫ ꯀꯩꯌꯨꯝꯗ ꯑꯣꯡꯉꯤꯕ? ꯁꯤꯅꯥꯝꯗꯅꯤ, ꯑꯩꯈꯣꯏ ꯁꯤꯅꯥꯝꯗ ꯂꯣꯏꯅ꯫ ꯅꯨꯄꯥꯁꯤꯡ ꯀꯩ ꯊꯕꯛ ꯇꯧꯔꯤꯅꯣ? ꯑꯩꯈꯣꯏ ꯀꯜꯇꯤꯚꯦꯇꯔꯔꯥ? ꯑꯦ, ꯐꯩꯌꯦ꯫ ꯁꯤ ꯁꯤꯅꯥꯝ ꯉꯥꯛꯇꯔ ꯁꯦ? ꯃꯥꯅꯤ, ꯂꯣꯏꯅꯅꯤ꯫ ꯑꯣ, ꯁꯤꯅꯥꯝ꯫ ꯂꯥꯏꯅꯤꯡꯊꯧꯁꯦ ꯑꯩꯈꯣꯏ ꯂꯥꯏꯅꯤꯗꯅ꯫ ꯍꯣꯏ, ꯅꯣꯏ, ꯑꯣ, ꯅꯣꯏ ꯁꯤꯅꯥꯝ ꯀꯥꯡꯕꯨꯒꯤꯅꯦꯕ꯫ ꯑꯣ, ꯍꯣꯏꯅꯦ, ꯍꯣꯏꯅꯦ꯫ ꯁꯤꯗ ꯂꯣꯏꯁꯤꯟꯖꯔꯒꯦ ꯑꯩꯒꯤ ꯀꯩꯅꯣꯗ ꯂꯥꯛꯄꯁꯦ꯫ ꯑꯩ ꯃꯪꯒꯣꯜꯄꯨꯔꯒ ꯒꯣꯔꯒꯣꯔꯤꯒ ꯄꯥꯖꯒꯦꯅ ꯇꯧꯅꯤ, ꯑꯗꯨ ꯒꯣꯔꯒꯣꯔꯤꯁꯤ ꯈꯔ ꯁꯥꯡꯈ꯭ꯔꯦ꯫ ꯁꯤꯗꯩꯗꯤ, ꯑꯣ, ꯃꯌꯥꯡꯒꯤ ꯌꯨꯝꯁꯤ ꯀꯗꯥꯏꯅꯣ? ꯃꯊꯪ ꯊꯣꯡꯒꯥꯟꯁꯤ, ꯍꯥꯏꯗꯤ ꯁꯤꯅ ꯂꯣꯏꯔꯦ, ꯁꯤ ꯊꯣꯡꯒꯥꯟꯁꯤꯅ ꯂꯣꯏꯔꯦ꯫ ꯁꯤ ꯊꯣꯡꯒꯥꯟꯁꯤꯅ ꯂꯣꯏꯔꯦ꯫ ꯁꯤꯒꯤ ꯊꯪꯅꯔꯤꯕ ꯍꯤꯡꯒꯣꯜꯁꯤ ꯕꯪꯒꯥꯂꯤ ꯑꯣꯏꯈ꯭ꯔꯦ꯫ ꯅꯠꯇꯦ꯫ ꯑꯥꯗ ꯊꯣꯡꯒꯥꯟ ꯂꯩ꯫ ꯁꯤꯒꯤ ꯁꯝꯕꯜ ꯈꯥꯔꯤꯁꯤꯗꯤ ꯅꯣꯏꯒꯤ ꯍꯤꯡꯒꯣꯜꯂꯣ? ꯃꯥꯅꯤ, ꯃꯥꯅꯤ꯫ ꯑꯣ, ꯑꯁ, ꯑꯗꯨꯗꯤ ꯁꯤꯅꯥꯝꯒꯤꯗꯤ ꯍꯤꯡꯒꯣꯜ ꯌꯥꯝ ꯆꯥꯎꯔꯤꯅꯦ ꯑꯗꯨꯗꯤ꯫ ꯆꯥꯎꯏ, ꯆꯥꯎꯏ꯫ ꯑꯗꯩꯗꯤ ꯁꯤꯅ ꯑꯩꯈꯣꯏꯒꯤ ꯕꯦꯡꯒꯣꯂꯤꯒꯤ ꯇꯥꯈ꯭ꯔꯦ꯫ ꯑꯣ, ꯁꯤꯒꯤ ꯀꯩꯅꯣꯁꯤ ꯐꯨꯠ 300ꯒꯨꯝꯕ ꯑꯣꯏꯇꯥꯏꯌꯦ ꯃꯁꯦ꯫ 200ꯒꯨꯝꯕ꯫ ꯍꯥ? ꯁꯨꯝ꯫ ꯁꯤꯁꯨ ꯃꯩꯇꯩꯒꯤ ꯌꯨꯝꯂꯣ? ꯃꯩꯇꯩ ꯌꯨꯝ ꯅꯠꯇꯦ, ꯁꯤꯅ ꯕꯦꯡꯒꯣꯂꯤ꯫ ꯑꯣ, ꯑꯁꯤꯁꯨ ꯕꯪꯒꯥꯂꯤ ꯂꯩꯔꯦ꯫ ꯕꯪꯒꯥꯂꯤ ꯍꯤꯟꯗꯨꯅꯤ꯫ ꯑꯣ, ꯑꯁꯤꯗ ꯂꯥꯏꯀꯣꯟ ꯂꯩꯔꯦ꯫ ꯂꯥꯏꯀꯣꯟ ꯏꯕꯨꯙꯧ ꯈꯣꯔꯤ ꯕꯥꯕꯨꯒꯤ ꯂꯥꯏꯀꯣꯟ ꯂꯩꯔꯦ꯫ ꯂꯥꯏꯀꯣꯟ ꯂꯩꯔꯒ ꯁꯤ ꯍꯨꯠ ꯂꯩꯊꯣꯔꯛꯄꯁꯤꯗ ꯕꯪꯒꯥꯂꯤ ꯂꯩꯔꯦ, ꯕꯪꯒꯥꯂꯤ ꯍꯤꯟꯗꯨꯁꯤꯡꯒꯤ ꯃꯣꯏꯒꯤ ꯂꯩꯔꯛ ꯆꯪꯈ꯭ꯔꯦ꯫ ꯑꯗꯒꯤ ꯁꯤ ꯑꯣꯖꯥ ꯏꯕꯣꯕꯤ ꯍꯣꯏꯒꯤ ꯁꯤꯅꯥꯝ ꯀꯥꯡꯕꯨꯒꯤ ꯏꯪꯈꯣꯜ ꯂꯩꯔꯦ꯫ ꯏꯪꯈꯣꯜꯁꯤꯒꯤ ꯍꯦꯛ ꯋꯥꯡꯃꯗ ꯂꯧꯕꯨꯛ ꯐꯩꯗꯣꯝ ꯑꯆꯧꯕ ꯑꯃ ꯑꯗꯨ ꯈꯜꯂꯒ, ꯑꯗ ꯉꯁꯥꯏ ꯑꯣꯖꯥꯅ ꯇꯥꯛꯄ ꯁ꯭ꯀꯨꯜꯗꯨꯅ ꯑꯗꯨꯏꯁꯤꯅꯤ꯫ ꯑꯣ, ꯁ꯭ꯀꯨꯜ ꯑꯃ ꯂꯩꯔꯕ꯭ꯔꯥ? ꯁ꯭ꯀꯨꯜ ꯑꯃ ꯂꯩ, ꯍꯧꯖꯤꯛ ꯂꯣꯏꯈ꯭ꯔꯦ꯫ ꯑꯣ꯫ ꯁ꯭ꯀꯨꯜꯗꯣ, ꯁ꯭ꯀꯨꯜ ꯃꯨꯠꯈ꯭ꯔꯦꯕ, ꯁꯥꯇ꯭ꯔ ꯂꯩꯇꯗꯅ꯫ ꯑꯁꯣꯝꯗ ꯄꯨꯟꯈ꯭ꯔꯦꯕ꯫ ꯑꯗꯩꯗꯤ ꯕꯪꯒꯥꯂꯤ ꯂꯩꯈ꯭ꯔꯦ꯫ ꯕꯪꯒꯥꯂꯤ꯫ ꯃꯣꯏꯁꯤꯁꯨ ꯒꯣꯔꯒꯣꯔꯤ ꯍꯥꯏꯔ ꯑꯗꯨꯝ ꯈꯪꯅꯕ꯭ꯔꯥ? ꯒꯣꯔꯒꯣꯔꯤꯅꯤ ꯁꯤꯁꯨ꯫ ꯑꯗꯩ ꯑꯁꯤꯒꯤ ꯋꯥꯡꯃꯗ ꯗꯃꯥꯏ ꯍꯥꯏꯅ ꯑꯩꯈꯣꯏ ꯃꯩꯇꯩ ꯉꯥꯛꯇ꯫ ꯑꯣ, ꯗꯃꯥꯏ ꯑꯩ ꯆꯠꯆꯔꯨꯔꯦ, ꯉꯔꯥꯡ ꯆꯠꯆꯔꯨꯔꯦ꯫ ꯅꯣꯏ ꯒꯣꯔꯒꯣꯔꯤꯒꯤ ꯂꯩꯁꯥꯕꯤꯁꯤꯡ ꯌꯥꯝ ꯁꯥꯊꯤ꯫ ꯑꯩꯉꯣꯟꯗ ꯆꯩꯔꯛꯄꯒ ꯌꯥꯎꯋꯦ꯫ ꯅꯪ ꯍꯥꯏꯌꯨ, ꯅꯃꯤꯡ ꯍꯥꯏꯌꯨ꯫ ꯑꯩ ꯃꯤꯡ ꯕꯤꯖꯦꯇꯥ ꯀꯧꯏ꯫ ꯁꯤꯅꯥꯝ꯫ ꯌꯨꯝꯅꯥꯛ ꯍꯥꯏꯒꯗꯕꯅꯤ, ꯌꯨꯝꯅꯥꯛ ꯕꯤꯖꯦꯇꯥ꯫ ꯅꯪ ꯀ꯭ꯂꯥꯁ ꯀꯌꯥ ꯇꯝꯃꯤ? ꯑꯩ ꯀ꯭ꯂꯥꯁ 6ꯇ ꯇꯝꯃꯤ꯫ ꯁꯤ ꯀꯗꯥꯏꯗ? ꯒꯣꯕꯤꯟꯗꯅꯒꯔꯗ꯫ ꯒꯣꯕꯤꯟꯗꯅꯒꯔꯗꯤ ꯀꯃꯥꯏꯅ ꯆꯠꯂꯤ? ꯁꯥꯏꯀꯜꯗ꯫ ꯅꯪꯅ ꯊꯧꯖꯔꯒ? ꯐꯩ꯫ ꯅꯣꯏ ꯃꯤ ꯀꯌꯥꯝ ꯆꯠꯃꯤꯟꯅꯔꯤꯕ? ꯍꯥꯏꯗꯤ ꯁ꯭ꯋꯥꯏꯗꯒꯤ ꯌꯥꯝ ꯅꯠꯇꯦ, ꯃꯤ ꯑꯍꯨꯝ ꯃꯔꯤ ꯑꯗꯥꯏꯗ꯫ ꯀ꯭ꯂꯥꯁ ꯀꯌꯥꯗꯒꯤ ꯇꯝꯃꯛꯏꯅꯣ ꯒꯣꯕꯤꯟꯗꯅꯒꯔꯗ? 6ꯇꯒꯤ꯫ 6ꯇꯒꯤ? ꯑꯣ, ꯑꯗꯨ 5 ꯐꯥꯎꯗꯤ ꯁꯤꯗ ꯇꯝꯕ? ꯑꯣ, ꯅꯣꯏ ꯅꯃꯥꯟꯅꯕ ꯅꯃꯥꯟꯅꯕꯤꯁꯤꯡ ꯁꯥꯏꯀꯜꯗ ꯆꯠꯂꯤꯔꯥ? ꯅꯨꯡꯁꯤꯔꯦꯗ꯫ ꯐꯔꯦ, ꯉꯁꯤꯒꯤ ꯀꯩꯅꯣꯁꯤ, ꯑꯩꯅ ꯒꯣꯔꯒꯣꯔꯤꯗ ꯂꯥꯛꯆꯕꯁꯦ, ꯃꯤꯗꯤ ꯃꯩꯇꯩ, ꯃꯌꯥꯡ ꯑꯣꯏꯔ ꯃꯥꯜꯂꯦ꯫ ꯀꯩꯅꯣ, ꯑꯩꯈꯣꯏꯒꯤ ꯏꯕꯨꯙꯧ ꯈꯣꯔꯤ ꯐꯥꯕꯒꯤ ꯂꯥꯏꯀꯣꯟ ꯃꯅꯥꯛꯁꯤꯗ ꯑꯩ ꯒꯣꯔꯒꯣꯔꯤꯗ ꯂꯥꯛꯆꯕꯁꯦ ꯂꯣꯏꯁꯤꯟꯖꯔꯒꯦ꯫ ꯑꯁꯦꯡꯕꯗꯤ ꯒꯣꯔꯒꯣꯔꯤꯗꯒꯤ ꯈꯤꯖꯤꯛꯇꯪ ꯉꯟꯅ ꯆꯠꯂꯒ ꯃꯥꯡꯗ ꯎꯔꯤꯕ ꯈꯨꯟꯁꯤ ꯃꯣꯡꯒꯣꯜꯄꯨꯔꯅꯤ꯫ ꯃꯣꯡꯒꯣꯜꯄꯨꯔꯁꯤ ꯐꯥꯎꯔꯒ ꯂꯥꯛꯆꯕꯅꯤ ꯑꯩꯈꯣꯏ ꯕꯣꯟ ꯇꯔꯥꯄꯨꯔꯗꯒꯤ꯫ ꯑꯗꯣ ꯑꯩꯈꯣꯏꯒꯤ ꯃꯣꯡꯒꯣꯜꯄꯨꯔꯁꯨ ꯑꯩ ꯉꯁꯤ ꯀꯣꯚꯔ ꯇꯧꯖꯒꯦꯅ ꯇꯧꯖꯕꯅꯤ꯫ ꯑꯗꯣ ꯃꯣꯡꯒꯣꯜꯄꯨꯔꯁꯤ ꯍꯌꯦꯡ ꯑꯣꯏꯅ ꯂꯥꯛꯆꯕ ꯇꯥꯔꯦ꯫ ꯑꯗꯣ ꯑꯗꯨꯅ ꯁꯤꯅꯥꯝꯒꯤ ꯀꯩꯅꯣꯁꯤꯗ ꯃꯩꯇꯩꯒꯤꯔꯣ ꯏꯔꯣꯏꯁꯦ? ꯏꯔꯣꯏ ꯌꯥꯝ ꯂꯩꯅꯔꯤ ꯃꯥꯅꯦ꯫ ꯃꯩꯇꯩꯒꯤ꯫ ꯕꯣꯖꯦꯟꯗ꯭ꯔꯣ ꯍꯥꯏꯗꯨꯒꯤ ꯏꯔꯣꯏ꯫ ꯑꯣ꯫ ꯍꯤꯟꯖꯥꯡ ꯍꯦꯛ꯫ ꯑꯣ, ꯑꯣ꯫ ꯍꯤꯟꯖꯥꯡ ꯅꯥꯄꯤ꯫ ꯑꯣꯖꯥꯁꯨ, ꯑꯣꯖꯥꯒꯤ ꯃꯤꯡꯗ ꯑꯃꯨꯛꯇ ꯈꯪꯖꯈꯤꯒꯦ꯫ ꯑꯣꯖꯥꯒꯤ ꯃꯤꯡ ꯀꯔꯤ ꯀꯧꯕꯤꯕ? ꯑꯩ ꯄ꯭ꯔꯗꯤꯞ ꯕꯥꯕꯨ ꯀꯧꯏ꯫ ꯀꯩꯁꯥꯝ ꯄ꯭ꯔꯗꯤꯞ ꯕꯥꯕꯨ꯫ ꯁꯤꯅ ꯊꯕꯛ ꯏꯪꯈꯥꯡ ꯀꯔꯤ ꯇꯧꯕꯤꯔꯤꯒꯦ? ꯁꯤꯅ ꯍꯥꯟꯅ ꯗꯣꯖꯤ ꯁꯨꯔꯝꯃꯤ, ꯍꯧꯖꯤꯛ ꯇꯣꯛꯊꯣꯛꯑꯦ꯫ ꯌꯨꯝꯗ ꯃꯦꯆꯤꯟ ꯊꯝꯗ꯭ꯔꯣ? ꯊꯝꯗ꯭ꯔꯦ ꯍꯧꯖꯤꯛ꯫ ꯌꯨꯝꯗꯁꯨ ꯊꯝꯕꯤꯌꯨꯅ ꯂꯩꯀꯥꯏꯒꯤ ꯑꯉꯥꯡꯁꯤꯡ꯫ ꯍꯧꯖꯤꯛ ꯀꯌꯥ ꯉꯝꯗ꯭ꯔꯦꯗ, ꯐꯝꯕꯁꯦ ꯀꯌꯥ ꯋꯥꯁꯜꯂꯦ꯫ ꯑꯗꯨꯗꯤ ꯀꯔꯤ ꯇꯧꯔꯒ ꯀꯔꯤ? ꯍꯧꯖꯤꯛ ꯌꯨꯝꯒꯤ ꯂꯝ ꯂꯩꯔꯤ, ꯑꯗꯨꯝ ꯂꯧ ꯁꯨꯅ ꯈꯣꯠꯅ꯫ ꯑꯣ, ꯂꯧ ꯁꯨꯗꯅ꯫ ꯂꯧ ꯅꯦꯛꯏꯕ? ꯑꯣ, ꯃꯤꯉꯣꯟꯗ ꯅꯦꯛꯊꯣꯛꯄ? ꯃꯤꯉꯣꯟꯗ ꯅꯦꯛꯊꯣꯛꯏ꯫ ꯑꯣ, ꯑꯣ꯫ ꯅꯨꯡꯉꯥꯏꯖꯩ ꯃꯌꯥꯝ꯫ ꯁꯤ ꯈꯪꯕꯤꯔꯣ, ꯑꯩꯈꯣꯏꯒꯤ ꯁꯤꯅꯥꯝꯒꯤ ꯀꯣꯂꯨꯞꯅ ꯂꯣꯏꯔꯦ, ꯒꯣꯔꯒꯣꯔꯤꯒꯤ ꯅꯣꯡꯄꯣꯛ ꯊꯪꯕ ꯈꯨꯟꯖꯤꯟꯁꯦ꯫ ꯅꯣꯡꯄꯣꯛꯅꯦꯕ꯫ ꯅꯣꯡꯄꯣꯛꯅꯦ꯫ ꯑꯗꯒꯤ ꯑꯁꯣꯝꯒꯤ ꯈꯨꯟꯖꯤꯟꯗꯅ ꯉꯁꯥꯏꯒꯤ ꯏꯕꯨꯙꯧ ꯄꯥꯈꯪꯕꯒꯤ ꯇꯧꯋꯤꯗꯣ ꯔꯥꯖꯦꯟ꯫ ꯔꯥꯖꯦꯟ꯫ ꯔꯥꯖꯦꯟ ꯍꯣꯏꯒꯤ ꯌꯨꯝꯅ ꯑꯩꯈꯣꯏꯅ ꯑꯍꯥꯟꯕ ꯆꯪꯖꯕ ꯌꯨꯝ, ꯔꯥꯖꯦꯟ ꯍꯣꯏꯅ ꯂꯣꯏꯔꯦ꯫ ꯑꯗꯨꯒ ꯌꯨꯝꯁꯤ ꯄꯨꯟꯅ 70, 80꯫ ꯆꯞ ꯆꯥꯕꯗꯤ ꯀꯅꯥꯝ ꯍꯥꯏꯕ ꯉꯝꯗ꯭ꯔꯦ꯫ ꯑꯗꯨꯋꯥꯏꯅꯤ꯫ ꯑꯗꯨꯃꯥꯏꯅ ꯂꯩꯔꯦ꯫ ꯄꯔꯦꯡ ꯑꯣꯏꯅ ꯌꯨꯝꯂꯣꯟꯁꯤ ꯑꯅꯤ, ꯑꯍꯨꯝ, ꯃꯔꯤ, ꯃꯉꯥ ꯇꯧꯗꯅ ꯑꯃꯇꯪ ꯂꯩꯕꯒꯁꯨ ꯌꯥꯎꯏ꯫ ꯌꯥꯎꯏ, ꯌꯥꯎꯏ꯫ ꯑꯗꯨꯃꯥꯏꯅ ꯇꯧꯗꯅ ꯂꯩꯔꯛꯑꯒ ꯑꯩꯈꯣꯏꯒꯤ ꯒꯣꯔꯒꯣꯔꯤ ꯇꯨꯔꯦꯟꯅ ꯀꯣꯏꯁꯤꯟꯕ ꯈꯣꯡꯕꯥꯟꯗ ꯇꯥꯔꯦ꯫ ꯑꯗꯨꯃꯥꯏꯅ ꯇꯧꯗꯅ ꯇꯥꯔꯦ꯫ ꯑꯗꯨꯅ ꯉꯁꯤ ꯒꯣꯔꯒꯣꯔꯤ ꯍꯥꯏꯔꯤꯕ ꯈꯨꯟꯁꯤ ꯂꯥꯛꯆꯔꯒ ꯈ꯭ꯋꯥꯏ ꯃꯌꯥꯝꯒꯤ ꯃꯐꯝꯗ ꯆꯥꯎꯔꯥꯛꯄ ꯃꯁꯛ ꯑꯃ ꯁꯛꯇꯥꯛꯆꯅꯕ ꯍꯣꯠꯅꯖꯕꯁꯤ ꯃꯇꯥꯡ ꯑꯁꯤꯗ ꯂꯣꯏꯁꯤꯟꯖꯒꯦ꯫ ꯃꯍꯧꯁꯥꯒꯨꯝ ꯇꯥꯕꯤꯔꯤꯕ, ꯌꯦꯡꯕꯤꯔꯤꯕ ꯈ꯭ꯋꯥꯏꯒꯤ ꯃꯐꯝꯗ ꯁꯅꯥꯊꯣꯡꯒꯤ ꯃꯅꯤꯟꯗ꯭ꯔ ꯀꯣꯟꯁꯝ ꯑꯩꯍꯥꯛꯅ ꯅꯣꯜꯂꯨꯛꯆꯔꯤ꯫